ꯀꯩ ꯂꯨꯍꯣꯡꯗꯅ ꯈꯣꯠꯇꯅ ꯋꯥꯗꯩ ꯁꯔꯨꯛ ꯇꯦꯠ-ꯇꯥ ꯇꯦꯠ-ꯇꯥ ꯀꯩꯗꯧꯗꯣꯏꯅꯣꯅ ꯔꯣꯕꯣꯠ ꯌꯣꯟꯐꯝꯗ ꯂꯥꯛꯑ ꯂꯣꯏꯔꯦ꯫ ꯑꯩ ꯔꯣꯕꯣꯠ ꯑꯝꯇ ꯑꯣꯔꯗꯔ ꯇꯧꯖꯒꯦ ꯀꯥꯏꯅ꯫ ꯑꯗ ꯀꯔꯤ ꯃꯃꯤꯡ ꯀꯧꯖꯧꯒꯦ ꯀꯥꯏꯅ꯫ ꯃꯃꯤꯡ ꯀꯧꯗ꯭ꯔꯗꯤ ꯌꯥꯗꯦ, ꯃꯃꯤꯡꯗꯨꯗ ꯀꯃꯥꯟ ꯇꯧꯗꯣꯏꯅꯤ꯫ ꯅꯪꯅ ꯔꯣꯃꯤꯌꯣ ꯀꯧꯕꯤꯌꯨ ꯀꯥꯏꯅ꯫ ꯑꯣꯀꯦ, ꯔꯣꯃꯤꯌꯣ꯫ ꯑꯗꯒꯤ ꯁꯣꯝꯗꯅ ꯑꯃꯨꯛ ꯔꯣꯃꯥ ꯀꯧꯕꯤꯌꯨ ꯀꯥꯏꯅ, ꯔꯣꯃꯥ꯫ ꯑꯗꯩꯗꯤ ꯀꯔꯤ ꯀꯔꯤ ꯍꯥꯞꯄ ꯌꯥꯏ? ꯂꯤꯁ ꯑꯃ ꯄꯨꯊꯣꯔꯅꯤ꯫ ꯑꯌꯨꯛ ꯆꯥ ꯂꯣꯟꯕ, ꯃꯤ ꯂꯥꯛꯄꯗ welcome ꯇꯧꯕ, ꯑꯗꯒꯤꯗꯤ ꯏꯁꯤꯡ ꯑꯗꯨ ꯇꯧꯕ, ꯑꯗꯥ ꯇꯧꯕ, ꯅꯪ ꯐꯤꯔꯣꯟ ꯁꯦꯡꯗꯣꯛꯄ, ꯐꯤ ꯁꯨꯕ, ꯇꯦꯕꯜ ꯑꯗꯨ ꯇꯧꯕ, ꯀꯥꯔ ꯁꯦꯡꯗꯣꯛꯄ ꯀꯥꯏ ꯂꯣꯏ ꯍꯥꯏꯔꯅꯤ꯫ ꯑꯗꯨꯒꯤꯗꯣ ꯅꯪ ꯇꯤꯛ ꯂꯣꯏ ꯇꯧꯗꯣꯏꯅꯤ, ꯅꯪ ꯇꯧꯍꯟꯅꯤꯡꯕ ꯃꯌꯥꯝꯗꯣꯀꯣ꯫ ꯑꯗꯨꯗ ꯅꯪꯅ ꯌꯥꯝꯅ ꯍꯦꯛ ꯇꯧꯔꯤꯉꯩ ꯔꯣꯕꯣꯠꯇꯣ ꯄꯩꯁꯥ ꯌꯥꯝ ꯄꯤꯗꯣꯏꯅꯤꯀꯣ꯫ ꯈꯤꯇꯪ ꯇꯧꯔꯒꯅ ꯌꯥꯝ ꯄꯤꯔꯣꯏꯗꯣꯏꯅꯤ꯫ ꯂꯣꯏꯔꯀꯥꯟꯗꯨꯗ ꯑꯩ ꯁꯤꯉꯩ ꯇꯧꯕꯤꯌꯨ ꯍꯥꯏꯔꯒ ꯁꯣꯏ ꯇꯧꯁꯜꯂꯝꯃꯅꯤ꯫ ꯑꯗꯩ ꯃꯣꯏ ꯄ꯭ꯔꯣꯒ꯭ꯔꯥꯃꯤꯡ ꯍꯥꯞꯄꯝꯃꯅꯤꯀꯣ꯫ ꯁꯤꯟꯊꯦꯇꯤꯛꯅꯤ, ꯏꯁꯥꯗꯧ ꯍꯛꯆꯥꯡꯗꯧ ꯂꯣꯏ ꯃꯥꯟꯗꯣꯏꯅꯤꯀꯣ꯫ ꯁꯝꯒ ꯅꯨꯄꯤ ꯍꯧꯗꯅ ꯆꯤꯝꯕꯥꯟ ꯉꯥꯡꯁꯪ ꯉꯥꯡꯗꯅ, ꯁꯤ ꯑꯥꯏꯕ꯭ꯔꯣꯒ ꯌꯥꯎꯗꯅꯀꯣ꯫ ꯅꯨꯄꯥꯁꯨ ꯑꯗꯨꯝ ꯐꯖꯗꯣꯏꯅꯤ, ꯐꯤꯔꯣꯟꯒ ꯅꯥꯟꯅ ꯑꯗꯨꯝ ꯁꯦꯠꯇꯣꯏꯅꯤ꯫ ꯑꯗꯨꯒ ꯃꯃꯤꯡꯗꯨꯗꯤ ꯅꯪ ꯅꯪ ꯄꯥꯝꯕ ꯃꯤꯡꯗꯨ ꯊꯣꯜꯂꯅꯤꯅ꯫ ꯅꯣꯡꯉꯥꯜꯂꯅꯤ, ꯆꯠꯂꯅꯤ, ꯑꯩ ꯔꯣꯕꯣꯠꯇꯨ ꯂꯧꯖꯔꯒꯦ꯫ ꯑꯗꯩꯗꯤ ꯅꯪꯅ ꯂꯣꯏꯔꯦ, ꯁꯤꯗ ꯂꯦꯡꯖꯟꯕꯤꯔꯣꯅ ꯍꯥꯏꯔꯅꯤ꯫ ꯑꯗꯨ ꯅꯪꯒꯤ ꯔꯣꯃꯥꯁꯤ ꯄꯨꯕꯤꯈ꯭ꯔꯣ, ꯄꯩꯁꯥ ꯊꯤ ꯂꯣꯏꯔꯦ꯫ ꯔꯣꯃꯥ ꯂꯥꯛꯑꯣ, ꯆꯠꯁꯤ ꯂꯥꯛꯑꯣ ꯍꯥꯏ꯫ ꯌꯦꯁ ꯁꯔ, ꯑꯗꯨꯝ ꯊꯣꯛꯂꯛꯑꯅꯤ꯫ ꯑꯗꯩ ꯀꯥꯔ ꯃꯅꯤꯡꯗꯒ ꯊꯣꯡꯒ ꯊꯛ ꯍꯥꯡꯇꯣꯛꯑ ꯑꯗꯨꯝ ꯐꯝꯈꯤꯅꯤ꯫ ꯃꯦꯟ ꯇꯥꯈ꯭ꯔꯖꯥꯠꯅꯤ꯫ ꯑꯩ ꯌꯨꯝ ꯄꯨꯔꯅꯤ, ꯆꯥ ꯒꯤꯂꯥꯁ ꯑꯃ ꯊꯛꯀꯦ ꯀꯥꯏꯅ ꯃꯥ ꯆꯥ ꯂꯣꯜꯂ ꯑꯗꯨꯝ ꯄꯤꯊꯛꯂꯛꯀꯅꯤ ꯀꯣ꯫ ꯑꯗꯩ ꯃꯤ ꯂꯥꯛꯏꯁꯦ ꯌꯦꯡꯉꯨ ꯀꯥꯏꯅ ꯊꯣꯛꯑꯒ, "ꯑꯗꯨ ꯀꯧꯕ ꯑꯃ ꯂꯥꯛꯍꯧꯋꯦ" ꯍꯥꯏ ꯀꯥꯏꯅ꯫ ꯑꯗꯣ ꯆꯪꯍꯜꯂꯧꯔꯥ ꯆꯪꯍꯜꯂꯛꯇ꯭ꯔꯣꯔꯥ? "ꯆꯪꯍꯜꯂꯣ, ꯆꯪꯍꯜꯂꯣ", ꯃꯥ ꯂꯥꯛꯑꯒ ꯆꯪꯉꯛꯑꯣ ꯀꯥꯏꯅ ꯆꯪꯗꯣꯏꯅꯦꯕ꯫ ꯍꯩꯇꯗꯅ ꯁꯣꯏꯗꯅꯕ ꯔꯣꯕꯣꯠꯇꯨꯒꯤ ꯃꯅꯥꯛꯇꯨꯗ ꯅꯪꯅ ꯃꯤ ꯂꯥꯛꯄꯗ ꯀꯩꯗꯧꯕꯩ ꯂꯥꯛꯏꯅꯣ ꯈꯪꯗꯦ, ꯃꯤ ꯊꯕꯛ ꯂꯩꯀꯥꯟꯁꯤꯗ ꯅꯪ ꯑꯝꯇ ꯐꯖꯅ ꯍꯪꯉꯨꯆꯣ, ꯀꯅꯥꯅꯣ ꯂꯥꯛꯏꯗꯣ ꯌꯦꯡꯉꯨꯆꯣ ꯍꯥꯏꯔ ꯐꯠ ꯊꯣꯛꯂꯒ, "ꯀꯩꯗꯧꯕꯩ ꯂꯥꯛꯏꯅꯣ ꯍꯥꯏꯔꯛꯏ ꯅꯣꯏ? ꯑꯗꯨꯗ ꯃꯤ ꯊꯕꯛ ꯆꯤꯟꯈ꯭ꯔꯀꯥꯟꯁꯤꯗ ꯅꯣꯏ ꯂꯥꯛꯏꯁꯤ ꯀꯩꯒꯤꯅꯣꯅ ꯍꯥꯏꯍꯧꯋꯤ, ꯀꯩꯒꯤ ꯂꯥꯛꯏꯅꯣꯅ" ꯍꯪꯉꯛꯑꯅꯦꯕ꯫ ꯔꯣꯕꯣꯠꯇ ꯆꯤꯟꯒ ꯊꯤ ꯌꯥꯕꯖꯥꯠ ꯅꯠꯇꯦ꯫ ꯑꯇꯧ ꯑꯇꯧꯕꯗ, "ꯑꯩ ꯆꯥ ꯊꯛꯀꯦꯗꯣ, ꯑꯩ ꯆꯥ ꯒ꯭ꯂꯥꯁ ꯑꯃ ꯁꯦꯝꯃꯨ, ꯇꯦꯕꯜꯁꯦ ꯊꯝꯃꯨ, ꯑꯩ ꯊꯛꯆꯒꯦ" ꯍꯥꯏꯒꯗꯕ꯫ "ꯑꯩ ꯆꯥ ꯑꯁꯥꯕ ꯑꯃ ꯊꯛꯀꯦ" ꯀꯥꯏ ꯑꯐꯥꯎ ꯁꯥꯕꯗꯨꯗꯤ ꯆꯥ ꯑꯁꯥꯕꯗꯨ ꯅꯉꯣꯟꯗ ꯀꯣꯏꯇꯥꯟ ꯇꯥꯟꯅꯔ ꯏꯟꯕꯗꯣ ꯄꯣꯛ ꯄꯣꯛ ꯄꯣꯛꯀꯗꯕꯅꯤ꯫ ꯃꯥꯏ ꯀꯃꯥꯟ ꯂꯩꯔꯤꯕ, ꯃꯣꯏ ꯁꯣꯝꯗ ꯆꯠꯅꯔꯤꯁꯦ, ꯇꯧꯒꯗꯕ ꯀꯃꯥꯟ ꯃꯌꯥꯝ ꯂꯩꯔꯤꯕꯀꯣ꯫ ꯍꯦꯛ ꯌꯥꯍꯧꯔꯛꯄꯗꯣ ꯃꯥꯅ "ꯒꯨꯗ ꯃꯣꯔꯅꯤꯡ" ꯍꯥꯏꯅꯤ, ꯅꯪ "ꯒꯨꯗ ꯃꯣꯔꯅꯤꯡ", ꯑꯗꯩꯗꯤ "ꯍꯥꯎ ꯑꯥꯔ ꯌꯨ" ꯀꯥꯏꯅ ꯅꯪ ꯍꯪꯉꯤꯅ, ꯃꯥ ꯂꯣꯏ ꯍꯥꯏꯔꯛꯀꯅꯤ꯫ "ꯑꯩ ꯕꯦꯇ꯭ꯔꯤ ꯆꯥꯔꯖ ꯑꯗꯨ ꯇꯧꯗꯕ ꯌꯥꯔꯔꯣꯏ, ꯑꯩꯒꯤ ꯄ꯭ꯔꯣꯒ꯭ꯔꯥꯃꯤꯡ ꯑꯗꯨ ꯑꯣꯏꯈ꯭ꯔꯦ, ꯑꯗꯨꯅ ꯈꯔ ꯗꯤꯂꯤꯠ ꯇꯧ, ꯄ꯭ꯔꯣꯒ꯭ꯔꯥꯝ ꯑꯗꯨ ꯗꯤꯂꯤꯠ ꯇꯧ, ꯑꯗꯨ ꯇꯧ, ꯑꯗꯨ ꯇꯧ", ꯃꯥ ꯏꯟꯁꯇ꯭ꯔꯛꯁꯟ ꯂꯣꯏ ꯄꯤꯔꯛꯀꯅꯤ ꯑꯌꯨꯛꯁꯦ꯫ ꯅꯪꯅ ꯂꯣꯏ ꯇꯧꯗꯣꯏꯅꯦ, ꯆꯥꯔꯖꯀ ꯇꯧꯗꯣꯏꯅꯦ꯫ ꯑꯩꯈꯣꯏ ꯃꯣꯕꯥꯏꯜꯒꯨꯝꯕꯅꯤꯗꯅ꯫ ꯑꯗꯣ ꯁꯤ ꯀꯔꯤ ꯀꯧꯒꯦꯗ, ꯑꯩꯈꯣꯏꯅ ꯉꯁꯥꯏꯒꯤ ꯗꯣꯃꯦꯁꯇꯤꯛ ꯔꯣꯕꯣꯠ ꯍꯥꯏꯁꯦ꯫ ꯁꯦ ꯍꯧꯖꯤꯛ ꯆꯥꯏꯅꯥꯗ ꯀꯣꯚꯤꯗꯀꯤ ꯅꯥꯈꯤ ꯃꯇꯝꯁꯤꯗ, AI doctor, ꯅꯣꯏ ꯇꯥꯔꯝꯒꯅꯤ, AI doctor ꯇꯥꯗ꯭ꯔꯥ? AI doctor ꯍꯥꯏꯁꯦ ꯔꯣꯕꯣꯠꯀꯤ ꯗꯥꯛꯇꯔꯅꯦꯕ꯫ ꯔꯣꯕꯣꯠꯀꯤ ꯗꯥꯛꯇꯔꯗꯤ ꯅꯨꯡꯉꯥꯏꯖꯅꯤ꯫ ꯃꯥꯗꯤ ꯁꯨꯃꯥꯏꯅ ꯐꯝꯃꯒ ꯌꯦꯡꯕꯗ ꯅꯪꯁꯨ ꯂꯣꯏ ꯎꯗꯣꯏꯅꯤ꯫ ꯑꯦꯛꯁꯔꯦꯒ ꯂꯧꯗ ꯂꯣꯏ ꯌꯥꯅꯤ꯫ ꯇꯦꯁꯀ ꯂꯣꯏ ꯇꯧꯗ ꯌꯥꯅꯤ ꯃꯥꯗꯤꯀꯣ꯫ ꯑꯉꯥꯡ ꯄꯣꯛꯄꯒꯁꯦ ꯃꯣꯏꯅ ꯄꯣꯛꯄꯗꯤ ꯅꯨꯡꯉꯥꯏꯈ꯭ꯔꯖꯥꯠꯅꯤ, ꯑꯣꯄꯔꯦꯁꯟ ꯑꯝꯇ ꯇꯧꯔꯣꯏ꯫ ꯃꯕꯨꯛꯇ ꯂꯩꯕ ꯑꯉꯥꯡꯁꯦ ꯎꯗꯣꯏꯅꯤ꯫ ꯐꯤꯕꯝ ꯆꯥꯗꯕꯒꯁꯦ ꯃꯈꯨꯠꯅ ꯑꯗꯨꯝ ꯁꯦꯝꯃ ꯄꯣꯛꯇꯣꯏꯅꯦꯕ꯫ ꯍꯥꯏꯗꯤ ꯑꯗꯨꯒꯤ ꯃꯇꯝꯅꯦꯕ ꯅꯣꯏ ꯃꯇꯝꯁꯦ ꯍꯧꯖꯤꯛ꯫ ꯈꯪꯕ꯭ꯔꯥ ꯍꯥꯏꯁꯦ? AIRꯒꯤ ꯃꯇꯝꯅꯦꯕ꯫ ꯃꯅꯤꯄꯨꯔꯗꯁꯨ ꯑꯉꯥꯡ ꯏꯟꯖꯤꯅꯤꯌꯥꯔ ꯇꯝꯃꯨꯔꯒ, ꯀꯝꯄ꯭ꯌꯨꯇꯔ ꯏꯟꯖꯤꯅꯤꯌꯥꯔꯒ ꯇꯧꯔꯨꯔꯒ ꯃꯣꯏ ꯃꯉꯥ, ꯅꯍꯥ ꯉꯥꯛꯇꯅꯦ, ꯃꯣꯏ ꯃꯥꯟꯅꯔꯒꯅꯦ, AI institution ꯑꯃ ꯂꯤꯡꯈꯠꯂꯕꯅꯦ꯫ AIR institution ꯍꯥꯏꯅ, ꯑꯥꯔꯇꯤꯐꯤꯁꯤꯌꯦꯜ ꯏꯟꯇꯦꯂꯤꯖꯦꯟꯁ ꯔꯤꯚꯣꯂꯨꯁꯟ ꯏꯟꯁꯇꯤꯇ꯭ꯌꯨꯁꯟ ꯑꯃ ꯂꯩꯔꯕꯅꯦ꯫ ꯃꯣꯏ ꯈꯨꯠꯀ ꯈꯣꯡꯒ ꯁꯥꯕ ꯍꯧꯔꯦꯀꯣ ꯍꯧꯖꯤꯛ꯫ ꯈꯨꯠꯁꯦ, ꯀꯅꯥꯒꯨꯝꯕ ꯈꯨꯠ ꯌꯥꯎꯗꯕ ꯃꯤꯁꯦ, ꯃꯣꯏꯅ ꯁꯥꯔꯤꯕ ꯃꯈꯨꯠꯁꯦ ꯍꯥꯞꯆꯤꯜꯂꯗꯤꯅꯦ, ꯈꯨꯠꯁꯤꯒ ꯆꯞ ꯃꯥꯟꯅꯩ꯫ ꯕ꯭ꯔꯦꯟꯅ ꯀꯃꯥꯟ ꯇꯧꯔꯛꯄꯁꯦ ꯃꯥ ꯑꯗꯨꯝ ꯄꯥꯏꯅꯤ, ꯂꯣꯏꯅꯃꯛ ꯆꯞ ꯃꯥꯟꯅꯅ꯫ ꯃꯁꯤꯡꯒ ꯂꯣꯏ ꯊꯤꯅꯤ, 12, 13, 14, 15, 16꯫ ꯑꯇꯩ ꯑꯥꯔꯇꯤꯐꯤꯁꯤꯌꯦꯜꯗꯤ ꯈꯨꯠ ꯊꯤꯕ ꯌꯥꯗꯦꯗꯅꯀꯣ, ꯂꯣꯏ ꯊꯤꯕ ꯌꯥꯅꯤ, ꯄꯥꯏꯕ ꯈꯣꯠꯄ ꯂꯣꯏ ꯌꯥꯅꯤ, ꯈꯨꯠꯀ ꯆꯞ ꯃꯥꯟꯅꯅꯤ ꯃꯥꯁꯨ ꯈꯣꯡꯁꯨ꯫ ꯑꯗꯣ ꯄ꯭ꯔꯤꯊꯤꯕꯤꯒꯤ ꯀꯩꯊꯦꯜꯗ ꯂꯥꯈ 7ꯀ ꯄꯤꯌꯦꯕ꯫ ꯁꯤꯗ ꯃꯣꯏ ꯂꯥꯈ 2.5, 1.5 ꯑꯗꯨꯋꯥꯏꯗ ꯌꯣꯟꯗꯣꯔꯤꯕ꯫ ꯍꯥꯏꯗꯤ ꯑꯗꯨꯒꯤ ꯃꯇꯝꯅꯤ ꯍꯥꯏꯕꯅꯤꯗ꯫ ꯅꯣꯏꯁꯨ ꯁꯤꯒꯤ ꯃꯇꯝꯁꯤꯗ ꯀꯃꯥꯏ ꯀꯃꯥꯏꯅ ꯇꯧꯔꯒ ꯀꯩꯗꯧꯔꯒ ꯏꯟꯁꯤꯜꯂꯛꯀꯗꯒꯦ ꯁꯤꯅꯦꯕ ꯍꯧꯖꯤꯛ ꯈꯟꯗꯣꯏꯁꯦ꯫ ꯄꯨꯂꯤꯁꯀ ꯈꯟꯕ, ꯁꯤꯕꯥꯏꯒ ꯈꯟꯕꯗ ꯑꯝꯇ ꯐꯪꯉꯔꯣꯏꯀꯣ꯫ ꯔꯣꯕꯣꯠꯅ ꯂꯣꯏ ꯑꯣꯏꯈ꯭ꯔꯅꯤ ꯁꯤꯕꯥꯏ꯫ ꯅꯣꯏ ꯁꯤꯅꯦꯃꯥꯗ ꯔꯣꯕꯣꯠ ꯌꯥꯝ ꯂꯥꯟ ꯇꯧꯅꯗ꯭ꯔꯥ? ꯍꯥꯟꯅ ꯇꯧꯊꯣꯛꯑꯕꯅꯤ, ꯎꯠꯂꯤꯅꯤ ꯅꯣꯏꯗ꯫ ꯂꯥꯟ ꯅꯨꯡ ꯇꯧꯅꯕ ꯈꯣꯠꯅꯕ ꯔꯣꯕꯣꯠ ꯉꯥꯛ ꯇꯧꯅꯩꯗꯣ, ꯁꯤꯕꯥꯏꯒ ꯈꯟ ꯐꯪꯉꯔꯣꯏ, ꯔꯣꯕꯣꯠ ꯉꯥꯛꯇꯅꯤ꯫ ꯑꯁ, ꯍꯧꯖꯤꯛ ꯔꯣꯕꯣꯠꯀꯤ ꯁꯤꯕꯥꯏ, ꯔꯣꯕꯣꯠꯀꯤ ꯑꯥꯔꯃꯤꯗꯤ ꯅꯨꯡꯉꯥꯏꯈ꯭ꯔ ꯀꯩꯅꯣ꯫ ꯒꯥꯔꯤ ꯃꯆꯥ ꯖꯤꯞ ꯑꯃꯗ ꯇꯧꯔꯒ ꯊꯨꯠ ꯂꯥꯎ ꯀꯥꯈ꯭ꯔꯅꯤ, ꯃꯊꯛꯇ ꯄꯔꯦꯡ ꯁꯥꯅ ꯂꯩꯈ꯭ꯔꯅꯤ꯫ ꯃꯤ ꯁꯤꯕꯥꯏ ꯂꯥꯛꯄ ꯉꯥꯏ ꯂꯩꯗꯣꯏꯅꯤ ꯁꯨꯃꯥꯏꯅ꯫ ꯑꯔꯥꯞ ꯑꯔꯥꯞꯄ ꯁꯨꯝ ꯇꯥꯔ ꯇꯥꯔꯒ ꯁꯤ ꯍꯥꯠꯇꯣꯛꯄ, ꯄꯣꯈꯥꯏ ꯄꯣꯈꯥꯏꯗꯅ ꯇꯦꯡꯀꯁꯦ꯫ ꯑꯗꯨꯒꯤ ꯊꯥꯛꯇꯨꯅꯦꯕ ꯂꯥꯛꯏꯁꯦ AIRꯒꯤꯀꯣ꯫ ꯑꯗꯒꯤ IoT ꯍꯥꯏꯁꯤꯅ ꯏꯟꯇꯔꯅꯦꯠ ꯑꯣꯐ ꯊꯤꯡꯁ ꯍꯥꯏꯁꯦ, ꯁꯤꯅ ꯑꯃꯨꯛ ꯀꯩꯗꯧꯔꯦ? ꯑꯩꯈꯣꯏ ꯅꯣꯏ ꯁ꯭ꯃꯥꯔꯠ ꯍꯣꯇꯦꯜ ꯀꯥꯏ ꯇꯥꯔꯝꯃꯅꯤꯅꯦ꯫ ꯁ꯭ꯃꯥꯔꯠ ꯍꯥꯎꯁ ꯀꯥꯏꯅ꯫ ꯖꯄꯥꯟꯗ ꯆꯠꯂꯨꯕ ꯁ꯭ꯃꯥꯔꯠ ꯍꯣꯇꯦꯜ ꯑꯃꯗ ꯆꯪꯉꯦꯅ, ꯃꯤ ꯑꯃꯨꯛ ꯂꯩꯔꯝꯃꯣꯏ꯫ ꯃꯣꯕꯥꯏꯜꯁꯤꯗ ꯑꯩ ꯔꯨꯝ ꯅꯝꯕꯔ, ꯑꯩ ꯇꯦꯕꯜ ꯅꯝꯕꯔ 7ꯗ ꯐꯝꯃꯦ, ꯑꯗꯨꯗꯨ ꯊꯛꯀꯦ, ꯑꯗꯨꯗꯨ ꯆꯥꯒꯦ, ꯇꯣꯛ ꯇꯥꯛ ꯇꯣꯛ ꯇꯥꯛ ꯅꯝꯃꯅꯤꯅ, ꯔꯣꯕꯣꯠ ꯑꯃꯅ ꯑꯗꯨꯝ ꯄꯨꯊꯣꯔꯛꯑꯅꯤ꯫ ꯅꯪ ꯆꯥꯅꯕꯗꯨ ꯆꯥꯔꯦꯅ, ꯀꯌꯥ ꯇꯥꯔꯒꯦꯗꯣ ꯍꯪꯉꯅꯤ, ꯑꯗꯨꯝ ꯁꯤꯗ ꯍꯥꯏꯔꯛꯑꯅꯤ꯫ ꯑꯗꯩꯗꯤ ꯑꯦꯅꯤ ꯑꯦꯞ ꯑꯃꯗ ꯅꯪꯅ ꯍꯧꯖꯤꯛ ꯑꯩꯈꯣꯏ ꯄꯩꯁꯥ ꯊꯥꯅꯔꯤꯁꯦ ꯒꯨꯒꯜꯁꯇꯒ, ꯁꯨꯃꯥꯏꯅ ꯄꯩꯁꯥꯗꯣ ꯇ꯭ꯔꯦꯡ ꯊꯥꯔꯝꯃ ꯂꯣꯏꯔꯦ꯫ ꯑꯗꯒꯤ ꯁ꯭ꯃꯥꯔꯠ ꯍꯥꯎꯁ ꯍꯥꯏꯁꯦ, ꯑꯩ ꯂꯥꯛꯄꯗ ꯊꯣꯡ ꯂꯣꯏ ꯍꯥꯡꯗꯣꯔꯛꯀꯅꯤ, ꯃꯩꯒ ꯂꯣꯏ ꯉꯥꯜꯂꯛꯀꯅꯤ, ꯃꯤ ꯑꯇꯣꯞꯄ ꯑꯃ ꯆꯪꯕꯗ ꯑꯝꯇ ꯍꯥꯡꯗꯣꯛꯑꯣꯏ꯫ ꯁ꯭ꯃꯥꯔꯠ ꯍꯥꯎꯁ ꯍꯥꯏꯁꯦ ꯄꯨꯔꯥ ꯏꯟꯇꯔꯅꯦꯠ, IoT ꯉꯥꯛꯇꯅꯤ, ꯏꯟꯇꯔꯅꯦꯠ ꯑꯣꯐ ꯊꯤꯡꯁ, ꯏꯟꯇꯔꯅꯦꯠꯅ ꯂꯣꯏ ꯁꯦꯝꯃꯛꯏꯅꯦꯕꯀꯣ꯫ ꯑꯗꯨꯒꯤ ꯃꯇꯝꯅꯦꯕ smart city, smart hotel, smart house ꯀꯥꯏꯅ ꯁꯨꯝ ꯇꯥꯗ꯭ꯔꯅꯦ? IoT, ꯏꯁꯤꯡ ꯆꯥꯏꯕꯒꯁꯦ ꯂꯣꯏ ꯏꯟꯇꯔꯅꯦꯠ ꯉꯥꯛꯇꯅꯤ, IoT ꯉꯥꯛꯇꯅꯤ꯫ ꯏꯁꯤꯡꯁꯤ, ꯃꯥꯒꯤ ꯏꯁꯤꯡꯁꯤ ꯊꯝꯃꯅꯤꯅ ꯄꯣꯠ ꯊꯥꯔꯤꯁꯤꯡꯁꯦ, ꯃꯈꯥꯗ ꯃꯣꯏꯒꯤ ꯇꯦꯝꯄꯔꯦꯆꯔꯁꯦ ꯁꯤ ꯌꯥꯝ ꯋꯥꯡꯈꯠꯂꯛꯄꯒꯤ ꯙꯨꯏ ꯌꯧꯔꯀꯥꯟꯗ ꯃꯇꯣꯝꯗ ꯏꯁꯤꯡ ꯑꯗꯨꯝ ꯆꯥꯏꯔꯛꯀꯅꯦꯕ꯫ ꯑꯗꯩ ꯇꯦꯝꯄꯔꯦꯆꯔ ꯗꯥꯎꯟ ꯇꯧꯔꯦꯅ ꯏꯁꯤꯡꯗꯣ ꯑꯗꯨꯝ ꯂꯦꯞꯈꯤꯅꯦꯕ꯫ ꯑꯗꯩ ꯅꯪꯁꯦ ꯃꯨꯝꯕꯥꯏ ꯂꯩꯔꯦꯅꯦ, ꯏꯁꯤꯡꯁꯦ ꯆꯥꯏꯅꯤꯡꯗ꯭ꯔꯦꯅꯦ, ꯅꯪꯅ ꯁꯤꯗꯒꯤ ꯏꯁꯤꯡ ꯆꯥꯏꯒꯅꯣꯅ ꯑꯗꯨꯝ ꯍꯥꯏ ꯌꯥꯏ꯫ ꯑꯩ ꯆꯥꯏꯒꯦꯁꯨ ꯅꯪ ꯑꯗꯨꯝ ꯀꯃꯥꯟ ꯄꯤꯔꯁꯨ ꯑꯗꯨꯝ ꯆꯥꯏꯒꯅꯤ, ꯆꯥꯏꯒꯅꯣꯁꯨ ꯑꯗꯨꯝ ꯆꯥꯏꯔꯣꯏ꯫ ꯑꯩꯈꯣꯏ ꯏꯟꯇꯔꯅꯦꯠꯇ ꯇꯧꯅꯔꯤ ꯃꯌꯥꯝꯁꯤꯗꯤ ꯃꯣꯕꯥꯏꯜꯗ, ꯁꯤ IoTꯅꯤ, ꯏꯟꯇꯔꯅꯦꯠ ꯑꯣꯐ ꯊꯤꯡꯁ꯫ ꯁꯤꯒꯤ ꯖꯨꯒꯅꯦ ꯍꯥꯏꯕ꯫ ꯁꯤꯒꯤ ꯃꯇꯝꯁꯤꯗ ꯂꯥꯏꯔꯤꯛꯇꯨ ꯀꯃꯥꯏꯅ ꯇꯝꯗꯣꯏꯅꯣꯕ? ꯍꯥ? ꯃꯤꯔꯛꯅ ꯀꯤꯔꯨ ꯀꯤꯔꯨ ꯌꯦꯡꯉ ꯉꯥꯏꯍꯥꯛ ꯉꯥꯏꯍꯥꯛ ꯄꯥꯕꯗꯨꯅꯒꯗꯨ ꯑꯣꯏꯔꯔꯣꯏꯕ꯫ ꯒ꯭ꯌꯥꯟ ꯇꯥꯕ꯭ꯔꯥ? ꯂꯥꯏꯔꯤꯛ ꯌꯥꯝ ꯍꯩꯔꯒ ꯁꯥꯏꯟꯇꯤꯁ ꯑꯣꯏꯗꯅ, ꯗꯥꯛꯇꯔ ꯑꯣꯏꯗꯅ, ꯏꯟꯖꯤꯅꯤꯌꯥꯔ ꯑꯣꯏꯗꯅ, ꯑꯗꯨꯃꯥꯏꯅ ꯇꯧꯗꯅ, ꯑꯗꯨꯗꯨ ꯇꯧꯗꯅ, IAS officer ꯑꯣꯏꯗꯅ ꯐꯥꯎꯅꯤ ꯀꯥꯏꯅ ꯈꯟꯕꯗꯣ, ꯑꯗꯨꯁꯨ ꯈꯜꯂꯨ, ꯀꯩꯁꯨ ꯀꯥꯏꯗꯦ ꯀꯣ꯫ ꯑꯗꯨꯗ ꯑꯩ ꯏꯁꯥꯅ ꯈꯪꯖꯗ꯭ꯔꯅꯦ? ꯑꯩꯗꯤ ꯑꯗꯨꯒꯨꯝꯕꯗꯨ ꯑꯣꯏꯕꯗꯨ ꯑꯣꯏꯗꯧ ꯃꯥꯟꯗꯦꯁꯦ ꯈꯪꯗ꯭ꯔꯣ? ꯈꯪꯗ꯭ꯔꯣ? ꯑꯗꯨ ꯑꯣꯏꯔꯗꯤ ꯑꯩꯒꯤ ꯍꯩꯅꯕꯤ ꯑꯃꯗꯤ ꯂꯩꯇ꯭ꯔꯣ? ꯑꯩꯒꯤ ꯍꯩꯅꯖꯕ ꯑꯃꯗꯤ ꯂꯩꯇ꯭ꯔꯥ? ꯄ꯭ꯔꯤꯊꯤꯕꯤꯒꯤ ꯑꯣꯏꯅ ꯆꯠꯅꯔꯤꯁꯦ, ꯅꯣꯏꯒꯤꯅꯦ, ꯏꯟꯇꯦꯂꯤꯖꯦꯟꯁ ꯀꯣꯁꯦꯟ ꯍꯥꯏꯅ ꯍꯥꯏꯔꯤꯁꯦ, IQ ꯍꯥꯏꯔꯤꯁꯦ, ꯃꯈꯜ ꯅꯤꯄꯥꯟ ꯂꯩꯌꯦꯕ꯫ ꯒ꯭ꯌꯥꯟ ꯇꯥꯕ꯭ꯔꯥ? ꯃꯈꯜ ꯅꯤꯄꯥꯟ ꯂꯩ꯫ ꯋꯥ ꯉꯥꯡ ꯁꯉꯥꯡ ꯌꯥꯝ ꯐꯖ ꯐꯖꯅ ꯉꯥꯡꯕ ꯍꯩꯕ ꯑꯉꯥꯡ ꯂꯩꯕꯅꯦ꯫ ꯅꯣꯏ ꯃꯔꯛꯇꯁꯨ ꯑꯗꯨꯝ ꯌꯥꯎꯔꯝꯒꯅꯤ꯫ ꯃꯣꯏꯁꯦ ꯔꯥꯏꯇꯔꯒꯨꯝꯕ, ꯑꯥꯊꯔꯒꯨꯝꯕ ꯑꯣꯏꯒꯜꯂꯤ, ꯐꯥꯎꯒꯜꯂꯦ ꯑꯗꯨꯃꯥꯏꯅꯀꯣ꯫ ꯁ꯭ꯄꯣꯔꯠꯁ ꯇꯧꯔꯗꯤ ꯀꯥꯟꯅꯔꯣꯏ꯫ ꯑꯗꯒꯤꯗꯤ ꯂꯣꯖꯤꯛ ꯌꯥꯝ ꯂꯩꯕ, ꯋꯥꯈꯜ ꯌꯥꯝ ꯂꯩꯕ, ꯀꯩꯅꯣꯝ ꯇꯧꯕꯗ ꯌꯥꯝ ꯗꯤꯞ ꯑꯣꯏꯅ ꯈꯟꯕ ꯑꯉꯥꯡꯁꯦ, ꯃꯦꯠꯁꯀ ꯌꯥꯝ ꯍꯩꯕ ꯑꯉꯥꯡꯁꯦ, ꯃꯣꯏ ꯁꯥꯏꯟꯇꯤꯁꯀ ꯑꯣꯏꯒꯜꯂꯤꯀꯣ꯫ ꯃꯣꯏ ꯁꯥꯏꯟꯁꯀꯤ ꯀꯔꯤ ꯀꯔꯤ ꯑꯃ ꯑꯃ ꯂꯣꯏ ꯇꯧꯕ ꯌꯥꯅꯤ꯫ ꯍꯥ? ꯑꯗꯒꯤꯗꯤ ꯏꯁꯥꯁꯦ ꯌꯥꯝ ꯈꯤꯡꯕ, ꯀꯩꯅꯣꯝ ꯇꯧꯔꯁꯨ ꯆꯣꯡꯉꯦ ꯆꯠꯄꯒꯨꯝꯕ, ꯃꯤ ꯑꯃꯠꯇ ꯀꯩꯅꯣꯁꯨ ꯀꯥꯒꯦ ꯇꯧꯔꯝꯕ ꯑꯉꯥꯡꯁꯨ ꯌꯥꯎꯗ꯭ꯔꯥ? ꯁꯣꯐꯥ ꯃꯊꯛꯇ ꯀꯥꯈꯠꯂꯁꯨ ꯆꯨꯝꯅ ꯐꯝꯗ ꯕꯥ ꯀꯥꯈꯠꯂ ꯕꯥ ꯕꯥ ꯆꯣꯡꯕꯤ ꯌꯨꯡꯒ ꯇꯥꯔꯛꯄꯤ, ꯍꯥ? ꯃꯥꯒꯤ ꯌꯥꯝꯅ ꯁ꯭ꯄꯣꯔꯇꯤꯞ ꯑꯣꯏꯕ, ꯁꯥꯟꯅ ꯈꯣꯠꯅꯕꯒꯤ ꯄꯣꯠ ꯌꯥꯎꯕ, ꯁꯥꯟꯅ ꯈꯣꯠꯅꯕ ꯄꯥꯝꯕ ꯑꯉꯥꯡ ꯑꯗꯨꯝ ꯌꯥꯎꯕꯅꯦ꯫ ꯂꯥꯏꯔꯤꯛ ꯄꯥ ꯄꯥꯅ ꯃꯈꯣꯡꯒꯁꯦ ꯕꯣꯟ ꯈꯠꯄꯩ ꯃꯑꯣꯡꯗ ꯁꯨꯝ ꯇꯧ ꯂꯩꯕꯒ ꯌꯥꯎꯕꯅꯦ ꯑꯗꯨꯝ꯫ ꯌꯥꯎꯗ꯭ꯔꯥ? ꯑꯗꯣ ꯃꯥꯒꯤ ꯁ꯭ꯄꯣꯔꯇꯤꯞ IQꯗꯨ ꯌꯥꯎꯗꯣꯏꯅꯦꯕ꯫ ꯑꯗꯒꯤꯗꯤ ꯂꯥꯏ ꯌꯥꯝ ꯌꯦꯛꯀꯟꯕ, ꯂꯥꯏ ꯌꯦꯛꯄ ꯌꯥꯝ ꯄꯥꯝꯕꯗꯒꯤ ꯅꯣꯏ ꯃꯔꯛꯇꯒꯤ ꯅꯃꯥ ꯅꯄꯥꯅ ꯐꯨꯕꯤꯗꯅ ꯇꯣꯛꯈꯤꯕꯁꯨ ꯌꯥꯎꯔꯝꯒꯅꯤ꯫ ꯑꯉꯥꯡ ꯑꯣꯏꯔꯤꯉꯩꯗ ꯌꯥꯝ ꯌꯦꯛꯆꯕꯀꯣ, ꯂꯥꯏ ꯑꯌꯦꯛ ꯈꯨꯗꯤꯡ ꯀꯤꯟꯅ ꯍꯦꯛ ꯊꯤꯜꯂꯝꯗꯅꯀꯣ, ꯍꯥ, ꯑꯗꯨꯝ ꯇꯣꯛꯈꯤꯕꯁꯨ ꯌꯥꯎꯔꯝꯒꯅꯦꯕ꯫ ꯑꯗꯣ ꯂꯥꯏ ꯌꯦꯛꯄ ꯗꯣꯛꯇꯔꯒ ꯌꯥꯝ ꯂꯩꯌꯦ ꯍꯧꯖꯤꯛ꯫ ꯃꯤ ꯂꯥꯌꯦꯡꯕ ꯂꯥꯛꯑꯒꯅꯦ, ꯄꯩ ꯂꯩꯔꯕꯗꯣ, ꯃꯥꯏ ꯂꯥꯏ ꯌꯦꯛꯄꯗꯣ ꯇꯧꯔꯒ ꯁꯨꯝ ꯌꯦꯛ ꯂꯩꯕꯀꯣ꯫ ꯑꯗ ꯃꯥꯏ ꯅꯨꯄꯤꯗꯨꯅ, "ꯃꯤꯅ ꯄꯩ ꯂꯩꯔꯦ ꯅꯪꯕꯨ, ꯑꯁ, ꯂꯩ ꯂꯩꯁꯅꯨ" ꯑꯗꯨꯝ ꯌꯦꯛ ꯂꯩꯕ꯫ ꯑꯗꯨ ꯃꯁꯥꯗꯣ ꯑꯁꯦꯡꯕꯗꯤ ꯗꯥꯛꯇꯔ ꯑꯣꯏꯖꯔꯣꯏꯗꯕꯅꯦꯕ, ꯂꯥꯏ ꯌꯦꯛꯆꯒꯗꯧꯕꯅꯦꯕ꯫ ꯑꯗꯨꯗ ꯅꯝꯗꯅ ꯗꯥꯛꯇꯔ ꯑꯣꯏꯍꯜꯂꯤꯅꯦꯕ꯫ ꯑꯗꯨꯅ ꯑꯩꯅ ꯍꯩꯅꯖꯕꯗꯣ ꯊꯕꯛ ꯑꯣꯏꯅ ꯇꯧꯔꯒꯗꯤ, ꯅꯨꯡꯁꯤꯈ꯭ꯔꯕ ꯑꯩꯒꯤ ꯈꯪꯅꯖꯕ ꯅꯨꯄꯤꯗꯨꯒ ꯂꯨꯍꯣꯡꯉꯒ ꯌꯨꯝꯗ ꯅꯨꯡꯉꯥꯏ ꯂꯩꯕ ꯑꯗꯨꯃꯥꯏꯅ ꯌꯥꯝ ꯅꯨꯡꯉꯥꯏꯌꯦꯕ꯫ ꯑꯗꯨꯒ ꯑꯩꯅ ꯍꯩꯅꯕ ꯊꯕꯛꯇꯨ ꯅꯠꯇꯕ, ꯏꯄꯥ ꯏꯃꯥꯅ ꯅꯝꯁꯤꯟꯗꯅ ꯑꯇꯣꯞꯄ ꯑꯃ ꯇꯧꯍꯜꯂꯒ ꯇꯧꯔꯒꯗꯤꯅꯦ, ꯍꯥꯏꯅ ꯁꯤꯡꯅꯔꯒ ꯌꯥꯅꯤꯡꯗ ꯌꯥꯅꯤꯡꯗ ꯁꯨꯒꯠ ꯁꯨꯒꯠꯇꯅ ꯌꯨꯝ ꯄꯥꯟꯕ ꯑꯗꯨꯃꯥꯏꯅ ꯇꯧꯋꯦꯕ꯫ ꯗꯥꯛꯇꯔ ꯇꯝꯅꯤꯡꯗꯕ ꯑꯉꯥꯡꯗꯨ ꯗꯥꯛꯇꯔ ꯑꯣꯏꯍꯜꯂꯦ, ꯑꯉꯥꯡ ꯂꯥꯌꯦꯡꯅꯤ, ꯁꯨꯐꯥꯎ ꯐꯥꯎꯔꯣꯏ ꯃꯥ ꯀꯣ꯫ ꯑꯗꯩ ꯂꯥꯏ ꯐꯖꯅ ꯌꯦꯛꯄ ꯄꯥꯝꯖꯕ ꯑꯉꯥꯡꯗꯨ ꯌꯦꯛꯆꯒꯗꯕꯗꯨ ꯌꯦꯛꯍꯟꯗ꯭ꯔꯦ, ꯏꯁꯩ ꯇꯧꯖꯒꯗꯕ ꯑꯉꯥꯡꯗꯨ ꯏꯁꯩ ꯇꯧꯍꯟꯗ꯭ꯔꯦ꯫ ꯑꯩꯈꯣꯏꯅꯒꯗꯤ ꯂꯥꯏ ꯌꯦꯛꯄꯒꯁꯦ, ꯁꯥꯟꯅꯕꯒꯁꯦ ꯄ꯭ꯔꯣꯐꯦꯁꯟ ꯅꯠꯇꯦꯅ ꯈꯜꯂꯤꯅ꯫ ꯅꯪꯒꯤ ꯍꯟꯗꯛ ꯑꯣꯂꯦꯝꯄꯤꯛꯇ ꯅꯨꯄꯤ ꯋꯦꯠ ꯂꯤꯐꯇꯔꯗꯣ ꯀꯩ ꯃꯃꯤꯡ ꯀꯧꯏ? ꯃꯤꯔꯥꯕꯥꯏꯅ ꯐꯪꯉꯤꯕ ꯄꯩꯁꯥ ꯃꯌꯥꯝꯗꯣ IAS officer ꯑꯃꯒꯤ ꯃꯄꯨꯟꯁꯤꯗ ꯄꯦꯟꯁꯤꯟ ꯆꯠꯄꯗ ꯑꯗꯨꯃꯥꯏꯅ ꯐꯪꯒꯗ꯭ꯔꯣ? ꯑꯗꯨꯅꯤ꯫ ꯑꯗꯨ ꯃꯤꯔꯥꯕꯥꯏꯒꯨꯝꯕ 100ꯃꯨꯛꯇꯪ ꯊꯣꯛꯂꯛꯑꯗꯤ ꯐꯔꯛ ꯇꯥꯔꯣꯏꯗ꯭ꯔꯣ? ꯊꯣꯛꯂꯛꯑꯣꯏ ꯍꯥꯏꯅꯤꯡꯉꯥꯏ ꯂꯩꯇꯦ, ꯅꯠꯇ꯭ꯔꯥ? ꯍꯥ? ꯂꯥꯏ ꯌꯦꯛꯄꯁꯨ ꯃꯃꯥꯡ ꯆꯍꯤꯗ ꯀꯨꯏꯗ꯭ꯔꯤ, ꯕ꯭ꯔꯤꯇꯟꯒꯤ ꯑꯉꯥꯡ ꯑꯃ, ꯃꯥꯁꯦ, ꯃꯥꯅ ꯐꯪꯕ ꯄꯩꯁꯥꯁꯤ ꯌꯥꯝ ꯌꯥꯝꯃꯦꯀꯣ꯫ ꯑꯩꯅ ꯈꯟꯕꯗ $50 ꯃꯤꯂꯤꯌꯟ ꯃꯊꯛꯅꯦ꯫ ꯃꯤꯂꯤꯌꯟ ꯗꯣꯂꯔꯅꯦ ꯑꯗꯨꯁꯨ꯫ ꯏꯟꯗꯤꯌꯥ ꯄꯩꯁꯥꯗꯒ ꯁꯥꯗꯣꯛꯑꯗꯤ ꯀ꯭ꯔꯣꯔ ꯌꯥꯝꯅꯦ꯫ ꯀꯩꯅꯣ ꯈꯪꯕ꯭ꯔꯥ? ꯔꯤꯆꯥꯔꯗ 5 ꯍꯥꯏꯅ ꯅꯤꯡꯊꯧ ꯑꯃ ꯂꯩꯀꯣ꯫ ꯑꯗꯨꯒꯤ ꯃꯇꯝꯗ ꯅꯤꯡꯊꯧꯁꯤꯒꯤ ꯃꯥꯒꯤ ꯂꯥꯏ ꯌꯦꯛꯄ ꯑꯣꯏꯔꯁꯨ, ꯏꯁꯩ ꯇꯧꯕ ꯑꯣꯏꯔꯁꯨ, ꯃꯌꯥꯝ ꯇꯧꯅꯔꯤ ꯁꯨꯃꯥꯏꯅ ꯄꯪꯇꯧ ꯇꯧꯕꯗꯤ ꯌꯥꯔꯣꯏ꯫ ꯅꯣꯏꯅ ꯂꯥꯏ ꯌꯦꯛꯂꯛꯄ, ꯅꯣꯏꯅ ꯏꯁꯩ ꯇꯧꯔꯛꯄ, ꯅꯣꯏꯅ ꯂꯧ ꯎꯔꯛꯄ, ꯅꯣꯏꯅ ꯑꯦꯅꯤ ꯊꯕꯛ ꯑꯃ ꯇꯧꯔꯛꯄꯗ ꯍꯧꯖꯤꯛꯀꯥꯟꯗꯤ ꯑꯇꯩꯒ ꯃꯥꯟꯅꯔꯔꯣꯏꯕ ꯅꯣꯏꯒ꯫ ꯃꯔꯝꯗꯤ ꯅꯣꯏ ꯂꯥꯏꯔꯤꯛ ꯐꯖꯅ ꯍꯩꯔꯒ ꯂꯥꯏꯔꯤꯛ ꯂꯧ ꯎꯔꯛꯀꯗꯣꯏꯅꯦꯕ꯫ ꯂꯥꯏꯔꯤꯛ ꯃꯦꯟ ꯇꯥꯅ ꯇꯝꯃꯛꯑꯒ ꯂꯥꯏ ꯌꯦꯛꯇꯣꯏꯅꯤ, ꯂꯥꯏꯔꯤꯛ ꯐꯖꯅ ꯇꯝꯃꯒ ꯏꯁꯩ ꯁꯛꯇꯣꯏꯅꯤ, ꯂꯥꯏꯔꯤꯛ ꯐꯖꯅ ꯇꯝꯃꯒ ꯖꯒꯣꯏ ꯁꯥꯔꯛꯇꯣꯏꯅꯦꯕ꯫ ꯌꯥꯝ ꯈꯦꯠꯅꯅꯦꯕ ꯀꯣ꯫ ꯑꯗꯣ ꯍꯧꯖꯤꯛ ꯑꯉꯥꯡꯁꯤꯅ ꯃꯥꯅ ꯉꯁꯥꯏꯒꯤ ꯅꯤꯡꯊꯧꯁꯤꯒꯤ ꯃꯥꯌꯣꯛꯇ ꯑꯍꯟꯁꯤꯅ ꯋꯥ ꯌꯥꯝ ꯉꯥꯡꯕ, ꯑꯍꯟꯁꯤꯅ ꯃꯥꯁꯦ ꯐꯥꯖꯤꯜꯂꯤꯅꯦ꯫ ꯃꯥꯁꯦ ꯐꯥꯔ ꯖꯦꯜ ꯊꯝꯕꯅꯦꯕ꯫ ꯖꯦꯜ ꯊꯝꯃꯤꯁꯤ ꯀꯔꯤꯒꯤꯅꯣ? ꯊꯥ ꯑꯃ ꯀꯔꯤꯝ ꯄꯤꯖꯗꯅ ꯊꯝꯃꯗꯤ ꯃꯥ ꯁꯤꯔꯅꯤ, ꯍꯥꯠꯀꯦꯅ ꯖꯦꯜꯗ ꯊꯝꯕꯅꯦꯕ꯫ ꯑꯗ ꯃꯆꯥꯅꯨꯄꯤ ꯑꯃꯈꯛꯇꯪ ꯂꯩꯖꯕ꯫ ꯃꯆꯥꯅꯨꯄꯤꯁꯦ ꯑꯉꯥꯡ ꯄꯣꯛꯄꯗ ꯀꯨꯏꯗ꯭ꯔꯤ, ꯈꯣꯝꯅꯧꯕꯤꯅꯤꯀꯣ꯫ ꯑꯗ ꯃꯆꯥꯅꯨꯄꯤꯁꯦ ꯅꯤꯡꯊꯧꯗ ꯍꯥꯏꯅꯔꯦꯕ, "ꯏꯁ, ꯑꯩ ꯏꯄꯥꯁꯦ ꯁꯣꯏꯗꯅ ꯁꯤꯔꯅꯤ, ꯅꯪꯅ ꯊꯥ ꯑꯃ ꯀꯔꯤꯝ ꯄꯤꯖꯗꯅ ꯊꯝꯗꯣꯏꯅꯤꯅ ꯅꯨꯃꯤꯠ ꯈꯨꯗꯤꯡꯒꯤ ꯑꯩꯕꯨ ꯎꯅꯕ ꯌꯥꯍꯟꯕꯤꯌꯨ" ꯍꯥꯏꯅ꯫ ꯀꯔꯤꯝ ꯄꯨꯁꯟꯕ ꯌꯥꯄꯣꯟꯇꯦ, ꯄꯤꯖ ꯄꯤꯊꯛ ꯇꯧꯅꯕ ꯃꯁꯥ ꯉꯥꯛꯇ ꯆꯪꯗꯣꯏꯅꯤꯀꯣ꯫ ꯎꯅꯔꯦ꯫ ꯑꯗꯨꯗ ꯃꯆꯥꯅꯨꯄꯤꯁꯤꯅꯅꯦ, ꯅꯨꯡꯁꯤꯗ꯭ꯔꯦ ꯌꯦꯡꯉꯣ, ꯃꯄꯥꯁꯤꯗꯅꯦ ꯈꯣꯝ ꯏꯜꯂꯦꯕ ꯅꯨꯡꯇꯤꯒꯤ꯫ ꯃꯄꯥꯁꯦ ꯊꯥ ꯍꯦꯜꯂꯐꯥꯎ ꯁꯤꯗ꯭ꯔꯦꯕ꯫ ꯀꯩꯗꯧꯕꯗꯒꯤ ꯁꯤꯗ꯭ꯔꯤꯅꯣꯅ ꯌꯦꯡꯀꯥꯟꯗ ꯋꯥꯔꯤꯗꯣ ꯈꯪꯅꯔꯛꯑꯦꯕꯀꯣ꯫ ꯃꯥꯒꯤ ꯃꯆꯥꯅꯨꯄꯤ ꯈꯣꯝꯅꯧꯕꯤꯁꯤꯅ ꯅꯨꯡꯇꯤꯒꯤ ꯈꯣꯝ ꯏꯟꯕꯗꯒꯤ ꯁꯤꯗꯕꯅꯤ ꯁꯦ꯫ ꯑꯗꯩꯗꯤ ꯖꯖꯅ ꯊꯥꯗꯣꯛꯈꯤꯌꯦ꯫ ꯁꯤꯒꯤꯁꯦ ꯍꯅꯨꯕ ꯃꯄꯥ ꯃꯀꯣꯏ ꯆꯣꯝꯕ, ꯃꯃꯥꯏꯒ ꯂꯣꯏ ꯈꯨꯏꯔꯕꯗꯨꯅ ꯖꯦꯜꯒꯤ ꯌꯣꯠꯂꯤ ꯑꯆꯧ ꯑꯆꯧꯕ ꯑꯩꯈꯣꯏꯒꯤ ꯕꯥꯔꯗꯣ, ꯑꯗꯨꯗ ꯃꯉꯛꯁꯤ ꯊꯤꯟꯗꯣꯔꯒꯅꯦ, ꯃꯆꯥꯅꯨꯄꯤ ꯃꯧ ꯅꯍꯥꯗꯨꯒꯤ ꯈꯣꯝꯗꯣ ꯊꯛꯄꯗꯣ, ꯑꯗꯨ ꯌꯦꯛꯄꯅꯦꯕ ꯃꯥꯏ ꯂꯥꯏꯁꯦ꯫ ꯑꯗꯨꯗꯅꯦꯕ ꯃꯤꯂꯤꯌꯟ 50 ꯑꯕꯞꯇ ꯂꯥꯏꯁꯦ ꯄ꯭ꯔꯤꯊꯤꯕꯤꯒꯤ ꯇꯥꯅ ꯇꯥꯅ ꯃꯨꯟꯅꯗꯅ ꯂꯩꯅꯔꯤꯁꯦ꯫ ꯇꯣ ꯃꯀꯣꯛꯇꯣ ꯂꯥꯏ ꯌꯦꯛꯄ ꯑꯣꯏꯔꯁꯨ ꯁꯝꯊꯤꯡ ꯗꯤꯐ꯭ꯔꯦꯟ꯫ ꯏꯁꯩꯁꯨ ꯉꯥꯏꯅꯦ, ꯁꯤꯗ ꯏꯁꯩ ꯁꯛꯅꯔꯤ ꯃꯌꯥꯝꯁꯤꯡꯁꯦ ꯁꯨꯃꯥꯡꯗ ꯀꯩꯗ ꯂꯥꯛꯑꯒ ꯁꯛꯑꯒ ꯃꯌꯥꯝ ꯂꯨꯄꯥ 10 ꯆꯠꯄꯤ ꯈꯔ ꯆꯥꯏꯔꯒ ꯁꯨꯝ ꯅꯨꯡꯇꯤꯒꯤ ꯆꯠꯅꯕꯩ ꯋꯥꯅꯤ꯫ ꯀꯅꯥꯒꯨꯝꯕ ꯑꯃꯅ ꯄꯩꯁꯥ ꯌꯥꯝ ꯇꯥꯟꯒꯦꯗꯤ ꯌꯥꯝ ꯇꯥꯟ ꯌꯥꯈ꯭ꯔꯦꯕ꯫ ꯃꯪꯀꯥꯅꯒ ꯇꯧꯔꯛꯏꯁꯦ꯫ ꯆꯥꯏꯅꯥꯒꯤ ꯑꯐꯥꯎ ꯑꯐꯥꯎꯕ ꯈꯨꯂꯪ ꯏꯁꯩ ꯁꯛꯄ, ꯃꯣꯏꯒꯤ ꯌꯨꯝꯗ ꯐꯣꯇꯣ ꯊꯦꯠꯄ ꯅꯨꯄꯤ ꯍꯅꯨꯕꯤ ꯌꯥꯝ ꯂꯩꯌꯦꯕ, ꯁꯤꯈ꯭ꯔꯕ꯫ ꯃꯣꯏꯅ ꯁꯛꯑꯝꯕ ꯏꯁꯩ 10ꯃꯨꯛꯇꯪ ꯅꯪꯅ ꯆꯍꯤ 2ꯃꯨꯛꯇꯪ ꯃꯌꯦꯛꯇꯒꯤ ꯀꯩꯗꯒꯤ ꯁꯨꯔꯗꯒꯤ ꯂꯥꯟꯗꯒꯤ ꯑꯧꯔꯥꯏꯔꯒ, ꯏꯁꯩ ꯃꯉꯥ ꯇꯔꯨꯛ ꯑꯧꯔꯥꯏꯔꯒ ꯆꯥꯏꯅꯥꯒꯤ ꯈ꯭ꯋꯥꯏꯗꯒꯤ ꯆꯥꯎꯕ ꯃ꯭ꯌꯨꯖꯤꯛ ꯀꯟꯁꯔꯠ ꯑꯃꯗ ꯕꯥꯇꯣꯟ ꯇꯧꯕꯤꯔꯛꯑꯣ, ꯑꯩ ꯅꯣꯏꯒꯤ ꯑꯐꯥꯎꯕ ꯂꯤꯖꯦꯟ ꯀꯩꯅꯣ ꯃꯌꯥꯝꯁꯤꯡꯗꯨꯒꯤ ꯏꯁꯩ ꯁꯛꯀꯦꯅ ꯍꯥꯏ ꯀꯥꯟꯗ ꯆꯠꯂꯅꯤꯅ꯫ ꯁꯛꯑꯅꯤꯅ꯫ ꯑꯗꯩꯗꯤ ꯅꯪ ꯑꯗꯨꯝ ꯂꯣꯏꯔꯦ, ꯑꯗꯨꯝ ꯀꯥꯝꯕꯅꯤ ꯄꯩꯁꯥꯅꯀꯣ꯫ ꯃꯣꯏ ꯃꯌꯥꯝ ꯂꯣꯏ ꯉꯥꯎꯗꯅ ꯅꯪ ꯁꯤꯒꯤ ꯔꯦꯀꯣꯔꯠꯁꯤꯗ ꯌꯦꯡꯕꯗ ꯆꯥꯏꯅꯥꯒꯤ ꯃꯤ 1.6 ꯕꯤꯂꯤꯌꯟꯁꯦ, ꯑꯩꯈꯣꯏ ꯏꯟꯗꯤꯌꯥꯒꯤ 1.3 ꯕꯤꯂꯤꯌꯟꯅꯤꯗꯅ, ꯃꯣꯏ 1.12 ꯕꯤꯂꯤꯌꯟꯒꯨꯝꯕꯅꯦ꯫ ꯑꯗꯣ ꯕꯤꯂꯤꯌꯟ ꯇꯪꯈꯥꯏ ꯑꯃꯅ ꯂꯨꯄꯥ 10 10ꯗ ꯂꯩꯔꯗꯤ ꯅꯪ ꯂꯨꯄꯥ ꯀꯌꯥꯝ ꯄꯥꯏꯈ꯭ꯔꯒꯦ ꯌꯦꯡꯉꯣꯕ꯫ ꯀꯩꯁꯨ ꯅꯠꯇꯕ, ꯂꯩꯁꯨ ꯂꯩꯇꯕ ꯁꯣꯇꯥ ꯚꯤꯝꯗꯨ ꯌꯦꯛꯁꯜꯂꯒ ꯅꯣꯏ ꯃꯌꯥꯝ ꯂꯩꯔꯤꯗꯨꯗꯤ, ꯑꯉꯥꯡ ꯃꯌꯥꯝꯅ꯫ ꯀꯩꯁꯨ ꯂꯩꯇꯕ ꯗꯣꯅꯥꯜꯗ ꯗꯛꯇꯨ ꯌꯦꯛꯁꯜꯂꯒ ꯅꯣꯏ ꯃꯌꯥꯝ ꯄꯩꯁꯥ ꯚꯥꯔꯤꯗ ꯇꯤꯡꯉꯤꯁꯤꯗꯤ꯫ ꯀꯩꯁꯨ ꯂꯩꯇꯕ ꯁ꯭ꯄꯥꯏꯗꯔꯃꯦꯟꯗꯨ ꯌꯦꯛꯁꯜꯂꯒ, ꯂꯩꯁꯨ ꯂꯩꯇꯕꯗꯣ, ꯑꯗꯨ ꯆꯦꯈꯨꯝꯗ ꯈꯔ ꯌꯦꯛꯁꯜꯂꯒ, ꯂꯥꯏꯔꯤꯛꯇ, ꯕꯣꯏꯗ ꯌꯦꯛꯁꯜꯂꯒ ꯅꯣꯏ ꯃꯌꯥꯝ ꯇꯥꯞ ꯇꯥꯏꯅ ꯂꯩꯔꯤꯁꯤꯗꯤ꯫ ꯅꯣꯏꯁꯨ ꯂꯣꯏ ꯐꯥꯎꯕ ꯌꯥꯏꯅ꯫ ꯑꯗꯣ ꯀꯣꯛ ꯁꯥꯟꯅꯔꯒ ꯈꯜꯂꯛꯏꯅꯤ꯫ ꯆꯨꯝꯗ꯭ꯔꯥ? ꯆꯨꯝꯗ꯭ꯔꯕ? ꯆꯨꯝꯗ꯭ꯔꯣꯕ? ꯆꯨꯝꯃꯤ ꯆꯨꯝꯗꯦ ꯀꯝ ꯍꯥꯏꯗꯦ, ꯇꯨꯃꯤꯟ ꯇꯨꯃꯤꯟ ꯄꯪꯂꯩ ꯂꯩ꯫ ꯆꯨꯝꯃꯦꯕꯀꯣ꯫ ꯑꯗꯨꯅ ꯑꯩꯅ ꯍꯥꯏꯅꯤꯡꯉꯤꯗꯤ, ꯂꯥꯏ ꯌꯦꯛꯄ ꯍꯥꯏꯕ ꯂꯩꯇꯦ꯫ ꯃꯃꯥ ꯃꯄꯥꯁꯤꯡꯁꯨ ꯁꯤ ꯈꯪꯖꯤꯟꯕꯤꯌꯨ꯫ ꯈ꯭ꯋꯥꯏꯗꯒꯤ ꯐꯠꯇ꯭ꯔꯤꯁꯦ ꯃꯃꯥ ꯃꯄꯥꯁꯤꯡ꯫ ꯃꯃꯥ ꯃꯄꯥꯁꯤꯡꯁꯤ ꯀꯩꯗꯧꯒꯦꯗ, ꯃꯣꯏꯅ ꯄꯥꯝꯕꯗꯨ ꯈꯛꯇꯅꯤ ꯑꯉꯥꯡꯗ ꯇꯧ ꯍꯥꯏꯁꯦ꯫ ꯑꯗ ꯑꯉꯥꯡꯁꯦ ꯀ꯭ꯂꯥꯁ 5 ꯌꯧꯔꯛꯄ ꯑꯗꯨꯋꯥꯏꯗꯩ ꯈꯪꯒꯗꯧꯕꯅꯦꯕ, ꯏꯆꯥꯁꯦ ꯂꯥꯏ ꯌꯦꯛꯅꯤꯡꯉꯤ, ꯏꯆꯥꯁꯦ ꯏꯁꯩ ꯇꯧꯅꯤꯡꯉꯤ, ꯏꯆꯥꯁꯦ ꯖꯒꯣꯏ ꯁꯥꯅꯤꯡꯉꯤ꯫ ꯃꯌꯥꯝꯅ ꯁꯤꯗ ꯖꯒꯣꯏ ꯁꯥꯕ ꯍꯥꯏꯅ ꯁ꯭ꯋꯥꯏꯗ ꯖꯒꯣꯏ ꯈꯔ ꯁꯥꯔꯒ ꯁꯨꯝ ꯇꯧꯕꯁꯨ ꯎ ꯂꯩꯔꯦꯕ꯫ ꯏꯟꯇꯔꯅꯦꯁꯅꯦꯜ ꯂꯦꯚꯦꯜꯗ ꯑꯗꯨꯒꯤ ꯊꯥꯛ ꯌꯧꯔꯒ ꯁꯥꯕ ꯖꯒꯣꯏꯗ ꯃꯐꯝ ꯑꯃ ꯁꯥꯕꯗ ꯂꯨꯄꯥ ꯀꯌꯥꯅꯣ ꯀꯥꯏꯁꯦ ꯈꯪꯗꯗꯣꯏꯅꯦꯕ꯫ ꯄ꯭ꯔꯤꯊꯤꯕꯤꯒꯤ ꯇꯧꯔꯤꯁꯦ, ꯄ꯭ꯔꯤꯊꯤꯕꯤꯒꯤ ꯆꯥꯎꯈꯠ ꯆꯥꯎꯈꯠꯄ ꯂꯝ ꯑꯉꯥꯡꯁꯤꯡꯅ ꯑꯩꯈꯣꯏ ꯉꯁꯤ ꯂꯥꯏꯔꯤꯛ ꯇꯝꯃꯤ ꯃꯇꯝ ꯁꯨꯃꯥꯏꯅ ꯑꯃ ꯇꯝꯄꯣꯟꯇꯦ꯫ ꯃꯣꯏꯗꯤ ꯆꯍꯤ, ꯖꯄꯥꯟꯗꯒꯗꯤ ꯆꯍꯤ 10ꯒꯤ ꯃꯇꯨꯡꯗꯒꯤ ꯂꯥꯏꯔꯤꯛ ꯈꯔ ꯇꯝꯕ ꯍꯧꯔꯦꯀꯣ꯫ ꯂꯥꯏꯔꯤꯛꯁꯤꯒ ꯂꯣꯏꯅꯅ ꯃꯥ ꯃꯥ ꯍꯩꯕꯗꯨꯅꯦꯕ ꯇꯧꯍꯟꯗꯣꯏꯁꯦ꯫ ꯖꯒꯣꯏ ꯁꯥꯕꯅ ꯖꯒꯣꯏ, ꯏꯁꯩ ꯍꯩꯕꯅ ꯏꯁꯩ, ꯄꯥꯝꯕꯅ, ꯑꯗꯩ ꯂꯥꯏ ꯌꯦꯛꯅꯤꯡꯕꯅ ꯌꯦꯛꯅꯤꯡꯕ, ꯁꯥꯟꯅꯅꯤꯡꯕꯅ ꯁꯥꯟꯅꯅꯤꯡꯕ, ꯑꯗꯩ ꯏꯂꯦꯛꯇ꯭ꯔꯣꯅꯤꯛꯁꯀꯤ ꯄꯣꯠ ꯆꯩ ꯇꯧꯅꯤꯡꯕꯅ ꯇꯧꯍꯟꯕ, ꯑꯗꯨꯃꯥꯏꯅ ꯕꯤꯖꯤꯅꯦꯁ ꯇꯧꯅꯤꯡꯉꯦꯗꯅ ꯑꯉꯥꯡꯁꯦ ꯀ꯭ꯂꯥꯁ 10ꯒ ꯌꯧꯔꯨꯕꯁꯦ ꯂꯥꯏꯈ꯭ꯔ ꯄꯣꯠꯅꯤ꯫ ꯀꯣꯝꯄꯦꯅꯤ ꯑꯆꯧꯕ ꯑꯃꯗꯅꯦ, ꯀꯔꯤꯝ ꯍꯩꯇ꯭ꯔꯁꯨ ꯃꯥꯁꯦ ꯄꯣꯠꯊꯣꯛ ꯃꯌꯥꯝꯗꯣ ꯄꯦꯛ ꯇꯧꯕꯒꯤꯗꯃꯛ ꯌꯥꯎꯍꯟꯕ꯫ ꯄꯩꯁꯥꯁꯨ ꯈꯔ ꯐꯪꯉꯦ, ꯑꯗꯩ ꯁꯨꯝ ꯀꯨꯏꯔꯒ ꯃꯥ ꯄꯣꯠ ꯂꯣꯏ ꯍꯩꯔꯦ, ꯃꯁꯥꯅ ꯕꯤꯖꯤꯅꯦꯁ ꯇꯧꯔꯛꯀꯅꯤ꯫ ꯑꯗꯨꯃꯥꯏꯅ ꯑꯉꯥꯡꯁꯦ ꯌꯥꯝ ꯁꯦꯝꯃꯦꯕ꯫ ꯀꯔꯤꯒꯤꯅꯣ ꯍꯥꯏꯗ, ꯂꯥꯏꯔꯤꯛ ꯇꯝꯃꯤꯁꯦ ꯀꯔꯤꯝꯐꯥꯎꯀꯤ ꯅꯠꯇꯦꯕ꯫ ꯉꯁꯤꯒꯤ ꯑꯅꯧꯕ ꯂꯥꯏꯔꯤꯛ ꯃꯇꯝꯗ ꯍꯥꯏꯔꯤꯁꯦ, ꯄꯩꯁꯥ ꯇꯥꯟꯕ ꯍꯩꯕꯗꯣ ꯂꯥꯏꯔꯤꯛ ꯍꯩꯕ ꯀꯧꯋꯦꯕ꯫ MA ꯂꯣꯏꯔꯦ, ꯃꯥꯔꯛ ꯀꯌꯥꯝ ꯐꯪꯈ꯭ꯔꯖꯥꯠꯅꯤ, ꯊꯕꯛ ꯐꯪꯗ꯭ꯔꯦ, ꯌꯨ ꯋꯥꯎꯔꯤ ꯋꯥꯎꯔꯤ ꯊꯛꯑꯒ ꯂꯩꯔꯤ, ꯂꯧ ꯎꯕꯁꯨ ꯍꯩꯇꯦ, ꯋꯥꯏ ꯁꯤꯠꯄ ꯍꯩꯇꯦ, MAꯗꯤ ꯂꯣꯏꯔꯦ, ꯃꯥꯔꯛ ꯌꯥꯝ ꯐꯪꯉꯤ, ꯊꯕꯛ ꯐꯪꯗ꯭ꯔꯦ, ꯌꯨ ꯋꯥꯎꯔꯤ ꯋꯥꯎꯔꯤ ꯊꯛꯏꯁꯦ ꯀꯩꯝ ꯀꯥꯟꯗꯦ꯫ ꯀ꯭ꯂꯥꯁ 8ꯇ ꯐꯦꯜ ꯑꯣꯏꯕꯅꯦ ꯁꯤ ꯅꯨꯄꯥꯁꯦ ꯁꯅꯥ ꯁꯨꯝ ꯇꯦꯛ ꯇꯦꯛ ꯁꯥꯈꯤꯕꯗꯒꯤ ꯉꯁꯤꯗꯤ ꯀꯣꯝꯄꯦꯅꯤ ꯑꯅꯤ ꯁꯨꯔꯦ ꯃꯥ ꯄꯥꯏꯔꯤꯕ, ꯑꯗꯨꯅ ꯍꯦꯟꯅ ꯐꯩꯌꯦꯕ꯫ ꯂꯥꯏꯔꯤꯛ ꯍꯩꯕꯁꯦ ꯑꯗꯨꯕꯨ ꯂꯥꯏꯔꯤꯛ ꯍꯩꯕ ꯀꯧꯋꯦꯕ꯫ ꯃꯔꯝꯗꯤ ꯃꯥꯏ ꯃꯌꯨꯝꯗꯨ ꯋꯥꯡꯉꯦꯕ, ꯀꯥꯔꯒꯁꯨ ꯑꯣꯟ ꯑꯣꯟ ꯇꯣꯡꯉꯦꯕꯀꯣ꯫ ꯃꯤꯅ ꯀꯧꯕꯗ ꯀꯌꯥ ꯈꯨꯝꯗ꯭ꯔꯦꯕ, ꯑꯩꯗꯤ ꯄꯣꯠꯇꯨ ꯄꯥꯏꯔꯦꯕ꯫ ꯀ꯭ꯂꯥꯁ 5ꯇ, ꯀ꯭ꯂꯥꯁ 8ꯇ ꯐꯦꯜ ꯑꯣꯏꯍꯧꯕꯗꯣ꯫ ꯑꯗꯨꯗꯨ ꯂꯥꯏꯔꯤꯛ ꯍꯩꯕ ꯀꯧꯔꯤꯅꯦ ꯍꯧꯖꯤꯛ ꯑꯅꯧꯕ ꯂꯥꯛꯏꯕ ꯇ꯭ꯔꯦꯟꯁꯦ꯫ ꯑꯗꯨꯅ ꯍꯥꯏꯖꯅꯤꯡꯉꯤꯗꯤ, ꯑꯉꯥꯡꯁꯤꯡꯗ BA ꯌꯧꯕ ꯇꯝꯒꯦꯔꯥ, 12 ꯌꯧꯕ ꯇꯝꯒꯦꯔꯥ, ꯂꯥꯏꯔꯤꯛꯇꯤ ꯐꯖꯅ ꯇꯝ ꯇꯥꯔꯦ, ꯇꯧꯁꯤꯟꯅꯕ ꯌꯥꯄꯣꯟꯇꯦ꯫ ꯂꯥꯏꯔꯤꯛ ꯍꯩꯇ꯭ꯔꯕ ꯍꯌꯦꯡ ꯀꯔꯕꯥꯔ ꯇꯧꯔꯁꯨ ꯀꯥꯟꯅꯔꯣꯏ, ꯂꯥꯏ ꯌꯦꯛꯑꯁꯨ ꯀꯩꯝ ꯀꯥꯟꯅꯔꯣꯏ, ꯁꯥꯟꯅꯔꯁꯨ ꯀꯩꯝ ꯀꯥꯟꯅꯔꯣꯏ꯫ ꯍꯧꯖꯤꯛ ꯁꯥꯟꯅꯕꯗ ꯐꯤꯖꯤꯛꯁ, ꯅꯣꯏ ꯐꯨꯠꯕꯣꯜꯒ ꯁꯥꯟꯅꯩꯁꯦ, ꯇꯥꯛꯂꯛꯄꯗ ꯐꯤꯖꯤꯛꯁ ꯉꯥꯛ ꯇꯥꯛꯏꯅꯤ꯫ ꯕꯣꯜ ꯑꯦꯡꯒꯜ ꯁꯨꯃꯥꯏꯅ ꯇꯧꯔꯗꯤ ꯁꯨꯃꯥꯏꯅ ꯇꯧꯔ, ꯂꯥꯏꯔꯤꯛ ꯇꯥꯛꯄꯗ ꯕ꯭ꯂꯦꯛ ꯕꯣꯔꯗꯇꯒ ꯃꯃꯥꯡꯗꯒ ꯐꯝꯃꯒ ꯀ꯭ꯂꯥꯁꯀ ꯇꯧꯊꯔꯤꯅꯤ, ꯖꯣꯃꯦꯇ꯭ꯔꯤꯒ ꯇꯥꯛꯏꯅꯤ ꯀꯩꯅꯣ꯫ ꯅꯨꯄꯥ ꯄꯪꯇꯧ ꯇꯧꯕꯩ ꯅꯤꯡꯉꯨꯅꯨ ꯍꯧꯖꯤꯛꯀꯥꯟꯗꯗꯤ, ꯄ꯭ꯔꯣꯐꯦꯁꯅꯦꯜ ꯑꯣꯏꯔꯗꯤꯀꯣ꯫ ꯊꯝꯅꯤꯡꯉꯤꯗꯤ, ꯂꯥꯏꯔꯤꯛꯇꯤ ꯐꯖꯅ ꯇꯝꯃꯣ, ꯑꯗꯨꯒ ꯅꯣꯏꯗ ꯌꯥꯎꯔꯤꯕ, ꯅꯁꯥꯗ ꯌꯥꯎꯔꯤꯕꯗꯣ ꯕꯕꯥ ꯃꯃꯥꯒ ꯇꯥꯟꯅꯔꯒ ꯂꯥꯏꯔꯤꯛ ꯁ꯭ꯀꯨꯜꯗ ꯐꯖꯅ ꯆꯠꯂꯣ꯫ ꯑꯗꯨ ꯑꯇꯩ ꯃꯇꯝꯗꯅꯦ ꯍꯧꯖꯤꯛꯀꯤꯗꯣ ꯇ꯭ꯔꯦꯅꯤꯡ ꯇꯧꯕ ꯌꯥꯏꯑꯕ꯫ ꯐꯨꯠꯕꯣꯜ ꯁꯥꯟꯅꯅꯤꯡꯕ ꯑꯉꯥꯡꯅ ꯁꯥꯟꯅꯖꯕ, ꯂꯥꯏ ꯌꯦꯛꯄꯅ ꯂꯥꯏ ꯌꯦꯛꯆꯕ, ꯁꯤꯒꯤ ꯅꯣꯏ ꯂꯣꯏꯕ ꯃꯇꯨꯡꯁꯤꯅꯤꯀꯣ, ꯄꯔꯤꯈꯥ ꯂꯣꯏꯕ ꯃꯇꯨꯡꯁꯦ꯫ ꯑꯗꯨꯅ ꯑꯩꯅ ꯈꯟꯖꯕꯗ, ꯑꯗꯨꯃꯥꯏꯅ ꯇꯧꯕ ꯑꯃ ꯌꯥꯝ ꯐꯩꯀꯣ꯫ ꯑꯅꯤꯁꯨꯕꯗꯅꯦ, ꯏꯃꯨꯡꯗ ꯅꯣꯏ ꯅꯍꯥꯟꯈꯩ ꯊꯕꯛ ꯏꯪꯈꯥꯡ ꯃꯇꯦꯡ ꯐꯖꯅ ꯄꯥꯡꯗꯕꯗꯣ ꯐꯖꯅ ꯄꯥꯡꯉꯣ ꯍꯧꯖꯤꯛꯇꯤ꯫ ꯀꯩꯅꯣꯗ, ꯏꯃꯨꯡꯗ ꯕꯣꯕꯣꯛꯀꯤ ꯃꯇꯦꯡ ꯄꯥꯡꯕ, ꯄꯨꯄꯨꯒꯤ ꯁꯦꯕꯥ ꯇꯧꯕ, ꯕꯣꯕꯣꯛꯀꯤ ꯃꯇꯦꯡ ꯄꯥꯡꯕ, ꯅꯣꯏ ꯅꯨꯄꯥ ꯃꯆꯥꯁꯨꯅꯦ ꯍꯥꯏꯁꯦ꯫ ꯏꯔꯨ ꯃꯥꯏꯊꯅꯕ ꯏꯁꯤꯡ ꯍꯦꯛ ꯍꯣꯟꯕꯤꯕ, ꯐꯤꯔꯣꯟ ꯍꯦꯛ ꯐꯧꯗꯣꯛꯄꯤꯕꯀꯣ, ꯑꯗꯒꯤ ꯃꯃꯥꯅ ꯕꯕꯥꯅ ꯆꯥꯛ ꯏꯁꯤꯡ ꯊꯣꯡꯕꯗ ꯃꯇꯦꯡ ꯑꯗꯨꯝ ꯄꯥꯡꯕꯤꯕ, ꯑꯗꯩꯗꯤ ꯍꯤꯡꯒꯣꯜ ꯁꯨꯔꯁꯨ ꯑꯗꯨꯝ ꯌꯥꯎꯕꯤꯕꯀꯣ꯫ ꯑꯗꯣ ꯕꯕꯥ ꯃꯃꯥꯒ ꯂꯣꯏꯅꯅ ꯊꯕꯛ ꯁꯨꯕ, ꯕꯕꯥ ꯃꯃꯥꯒ ꯂꯣꯏꯅꯅ ꯆꯥꯛ ꯆꯥꯕꯁꯦ ꯁꯨꯀꯥꯎ ꯀꯥꯎꯒꯅꯣꯕ ꯄꯨꯟꯁꯤꯗ꯫ ꯃꯃꯥ ꯃꯄꯥꯁꯤꯡꯅꯁꯨ ꯁꯣꯏꯗꯅ ꯇꯧꯅꯕ ꯍꯣꯠꯅꯕꯤꯌꯣꯕ꯫ ꯃꯁꯤ ꯈꯛꯇꯅ ꯏꯃꯣꯁꯅꯦꯜ ꯀꯣꯁꯦꯟ ꯍꯥꯏꯕꯁꯤ ꯄꯨꯔꯛꯄ ꯉꯝꯃꯦꯕ꯫ ꯂꯥꯏꯔꯤꯛ ꯇꯝꯕꯒꯤ IQꯁꯤꯗꯤ ꯀꯔꯤꯝ ꯅꯠꯇꯦ, ꯂꯥꯏꯔꯤꯛꯇꯤ ꯀꯔꯤꯝ ꯅꯠꯇꯦ꯫ ꯂꯥꯏꯔꯤꯛꯇꯤ ꯅꯪ ꯅꯁꯥꯒꯤ, ꯅꯁꯥ ꯑꯃ ꯃꯤ ꯑꯣꯏꯅꯕ ꯍꯣꯠꯅꯕꯗ ꯁꯨꯞꯅꯇꯒꯤ ꯆꯥꯗ 10 ꯈꯛꯇꯅꯤ ꯂꯥꯏꯔꯤꯛꯀꯤ ꯃꯇꯦꯡꯅ꯫ 90ꯗꯤ ꯍꯧꯖꯤꯛꯀꯤꯗꯨꯗꯩ ꯂꯥꯛꯇꯣꯏꯅꯦꯕ, ꯂꯥꯏꯐ ꯁ꯭ꯀꯤꯜ ꯍꯥꯏꯁꯦ꯫ ꯂꯥꯏꯁꯨ, ꯂꯥꯏꯁꯨ ꯍꯥꯏꯔꯛꯏꯁꯦꯀꯣ꯫ ꯆꯨꯝꯗ꯭ꯔꯥ ꯍꯥꯏꯁꯦ? ꯑꯗꯨꯅ ꯑꯩꯅ ꯈꯟꯕꯗ ꯄꯔꯤꯈꯥ ꯂꯣꯏꯔꯛꯄꯁꯤꯗꯅꯦ, ꯕꯕꯥ ꯃꯃꯥꯒꯤ ꯃꯇꯦꯡ ꯌꯥꯝ ꯄꯥꯡꯉꯣ ꯀꯣ꯫ ꯑꯗꯨꯒ ꯉꯝꯖꯔꯗꯤ, ꯑꯩꯅ ꯈꯟꯖꯕꯗ ꯅꯣꯏ ꯃꯇꯨꯡꯗ 11, 12 ꯇꯝꯗꯣꯏꯅꯤ꯫ ꯅꯣꯏ ꯃꯌꯥꯝꯁꯤꯡꯁꯤꯗꯒꯤ ꯑꯁꯥ ꯈꯔ ꯆꯥꯎꯅ ꯐꯒꯦꯅ ꯈꯟꯕ ꯑꯉꯥꯡꯗꯤ ꯑꯗꯨꯝ ꯋꯥꯈꯟꯗꯨ ꯑꯗꯨꯝ ꯈꯜꯂ ꯈꯜꯂꯒ ꯑꯗꯨꯝ ꯍꯣꯠꯅꯈꯤꯕ ꯌꯥꯏꯀꯣ꯫ ꯑꯗꯨꯒꯤꯗꯃꯛꯇ ꯅꯪꯒꯤ ꯅꯁꯥꯗ ꯀꯔꯤ ꯀꯔꯤ ꯐꯠꯇꯕ ꯂꯩꯌꯦꯁꯦ ꯍꯟꯗꯛꯀꯤ ꯊꯥꯃꯨꯛꯁꯤꯗ ꯆꯨꯝꯊꯣꯛꯅꯕ ꯍꯣꯠꯅꯍꯧꯔꯣꯕ꯫ ꯀꯩꯒꯤꯅꯣꯗ ꯃꯤ ꯑꯃꯒꯤ ꯍꯦꯕꯤꯠꯁꯦ ꯃꯁꯤ ꯁꯦꯝꯕꯗꯅꯦ ꯅꯨꯃꯤꯠ 21ꯅꯤ ꯈꯛꯇꯪ ꯆꯪꯉꯦꯕ꯫ Only 21 days. 21 days can give a new habit to you ꯀꯣ꯫ ꯁꯦ, ꯑꯩꯁꯦ ꯌꯥꯍꯧ ꯊꯦꯡꯉꯦꯅꯦ, ꯄꯨꯡ 7ꯇ ꯍꯧꯒꯠꯂꯦꯅ, ꯑꯩ 5ꯗ ꯍꯧꯒꯠꯀꯅꯤ ꯍꯥꯏꯅ ꯈꯜꯂꯕ꯫ ꯑꯩ ꯆꯥꯛ ꯆꯥꯕꯁꯦ ꯌꯥꯝ ꯐꯖꯅ ꯆꯥꯗꯦ, ꯃꯆꯤꯠ ꯃꯆꯤꯠ ꯆꯥꯕ, ꯑꯆꯥꯄꯣꯠ ꯌꯥꯝ ꯆꯥꯏ, ꯑꯩ ꯑꯆꯥꯄꯣꯠ ꯆꯥꯔꯣꯏ, ꯆꯥꯛ ꯐꯖꯅ ꯆꯥꯒꯦ꯫ ꯑꯗꯒꯤꯗꯤ ꯑꯩ ꯑꯗꯨꯗꯨ ꯊꯛꯏ, ꯑꯗꯨꯗꯨ ꯇꯧꯏ, ꯑꯩ ꯆꯥꯔꯣꯏ ꯅ ꯁꯨꯃꯥꯏꯅ ꯑꯩꯅ ꯑꯩꯒꯤ ꯑꯐꯕ ꯉꯥꯛꯇꯒꯤ ꯆꯦꯟꯖ ꯑꯃ ꯂꯥꯛꯀꯦꯅ ꯈꯜꯂꯗꯤꯅꯦ, ꯅꯨꯃꯤꯠ 21ꯅꯤ ꯈꯛꯇ ꯋꯥꯔꯁꯨ ꯋꯥꯅ ꯅꯨꯡꯇꯤꯒꯤ ꯀꯟꯇꯤꯅ꯭ꯌꯨꯇꯤ ꯂꯩꯅ ꯇꯧꯕ꯫ 21 ꯗꯦꯖ ꯍꯦꯛ ꯌꯧꯕꯗ ꯍꯦꯕꯤꯠ ꯑꯣꯏꯔꯛꯑꯅꯦꯕ꯫ ꯅꯪꯒꯤ ꯄꯨꯡ 5ꯗ ꯍꯧꯒꯠꯄꯗꯣ, ꯃꯇꯣꯝꯇ ꯍꯧꯒꯠꯂꯛꯀꯅꯦꯕ ꯑꯗꯨꯝ꯫ ꯑꯗ ꯑꯆꯥꯄꯣꯠ ꯎꯔꯒ ꯅꯪ ꯆꯥꯅꯤꯡꯉꯣꯏꯕ, ꯅꯪ ꯆꯥꯔꯣꯏꯅ ꯍꯦꯕꯤꯠ ꯑꯃ ꯐꯣꯝ ꯇꯧꯕ ꯍꯧꯈꯤꯕꯗꯣ꯫ ꯑꯗꯩ ꯑꯩ ꯋꯥ ꯇꯞꯅ ꯉꯥꯡꯒꯦ ꯀꯥꯏꯁꯦ ꯇꯞꯅ ꯑꯗꯨꯝ ꯉꯥꯡꯈꯤꯅꯦꯕ꯫ ꯑꯗꯨꯅ ꯃꯤ ꯑꯃ ꯐꯕꯁꯦ ꯂꯥꯏꯈ꯭ꯔꯖꯥꯠꯅꯤ, ꯈꯨꯠꯂꯥꯏ ꯑꯃꯅꯤ꯫ ꯑꯣꯡꯂꯤ ꯅꯨꯃꯤꯠ 21ꯅꯤ ꯈꯛꯇꯅꯤ ꯆꯪꯉꯤꯁꯦ꯫ ꯐꯕꯗ ꯅꯨꯃꯤꯠ 21ꯅꯤ ꯈꯛꯇꯅꯦꯕ ꯆꯪꯉꯤꯁꯦ꯫ 21 ꯗꯦꯖ ꯈꯛꯇꯪ ꯋꯥꯔꯁꯨ ꯋꯥꯅ ꯍꯟꯗꯛꯀꯤ ꯄꯔꯤꯈꯥ ꯂꯣꯏꯔꯛꯄꯁꯤꯗ ꯅꯪꯅ ꯈꯟꯖꯕ ꯈ꯭ꯋꯥꯏꯗꯒꯤ ꯐꯕ ꯃꯤ, ꯑꯩꯅ ꯄꯥꯝꯕ ꯃꯤꯗꯣ ꯁꯤ ꯑꯣꯏꯒꯗꯕꯅꯤ ꯍꯥꯏꯁꯦ ꯅꯪ ꯑꯣꯏꯅꯅꯕ ꯍꯣꯠꯅꯔꯣꯕ꯫ ꯄꯨꯡ ꯑꯗ ꯍꯧꯒꯠꯄ, ꯏꯃꯥ ꯏꯄꯥꯒꯤ ꯁꯤ ꯇꯧꯕ ꯑꯗꯥ ꯇꯧꯕ, ꯔꯨꯇꯤꯟ ꯑꯃ ꯁꯦꯝꯇꯣꯛꯑꯣ ꯀꯣ, ꯔꯣꯗ ꯃꯦꯞ ꯑꯃ ꯌꯦꯛꯑꯣ, ꯉꯟꯅ ꯇꯨꯝꯃꯨ꯫ ꯑꯗꯨ ꯀꯩꯗꯧꯉꯩꯗꯁꯨ ꯃꯣꯕꯥꯏꯜ ꯄꯨꯁꯜꯂꯒ ꯀꯥꯗ ꯆꯪꯒꯅꯨꯀꯣ꯫ ꯄꯨꯡ 8ꯒ ꯇꯥꯔꯗꯤ ꯌꯨꯝꯗ ꯏꯃꯥ ꯕꯕꯥꯗ ꯃꯣꯕꯥꯏꯜ ꯑꯗꯨꯝ ꯁꯤꯟꯅꯔꯝꯃꯣꯀꯣ꯫ ꯃꯣꯕꯥꯏꯜ ꯁꯤꯟꯅꯧꯀꯣ꯫ ꯑꯗꯨꯒ ꯃꯣꯕꯥꯏꯜꯁꯨ ꯀꯥꯟꯅꯕ ꯃꯌꯥꯝ ꯌꯦꯡꯒꯦꯗꯤ ꯑꯗꯨꯝ ꯌꯦꯡꯉꯨ, ꯀꯩꯁꯨ ꯀꯥꯏꯗꯦ꯫ ꯑꯗꯨꯒ ꯇꯨꯝꯒꯗꯧꯕ ꯄꯨꯡ 1 ꯋꯥꯠꯂꯤꯉꯩꯗ ꯃꯣꯕꯥꯏꯜ ꯌꯦꯡꯕ ꯌꯥꯗꯦ꯫ ꯑꯦꯅꯤ ꯃꯣꯕꯥꯏꯜ ꯌꯦꯡꯕꯁꯨ ꯌꯥꯗꯦ꯫ ꯑꯗꯒꯤ ꯇꯨꯝꯕ ꯍꯧꯒꯠꯂꯒ ꯄꯨꯡ 1 ꯐꯥꯗ꯭ꯔꯤꯉꯩ ꯌꯦꯡꯕ ꯌꯥꯗꯦꯀꯣ꯫ ꯑꯗꯩ ꯆꯥꯛ ꯆꯥꯅ ꯆꯥꯅ ꯃꯣꯕꯥꯏꯜ ꯌꯦꯡꯕ, ꯇꯤꯚꯤ ꯌꯦꯡꯕ ꯌꯥꯗꯦ꯫ ꯕ꯭ꯔꯦꯟ ꯌꯥꯝ ꯊꯤ ꯁꯣꯛꯈ꯭ꯔꯖꯥꯠꯅꯤ꯫ ꯄ꯭ꯔꯤꯊꯤꯕꯤꯒꯤ ꯑꯐꯥꯎ ꯑꯐꯥꯎꯕ ꯗꯣꯛꯇꯔꯅ ꯄꯤꯕ ꯑꯦꯗꯚꯥꯏꯁꯅꯤ ꯍꯥꯏꯁꯦ ꯅꯣꯏꯗꯀꯣ꯫ ꯑꯗꯨꯅ ꯑꯗꯨꯃꯥꯏꯅ ꯇꯧꯗ꯭ꯔꯗꯤ ꯅꯨꯡꯗꯥꯡ ꯃꯣꯕꯥꯏꯜ ꯄꯨꯁꯟꯕꯒꯤ ꯌꯥꯝ ꯐꯠꯇꯕ ꯂꯩꯀꯣ꯫ ꯅꯣꯏ ꯀꯥꯗ ꯆꯪꯒꯅꯤ, ꯀꯥꯡꯈꯟ ꯃꯅꯨꯡꯗ ꯒꯦꯝ ꯁꯥꯟꯅꯔꯒꯁꯨ ꯇꯨꯝꯅ ꯊꯦꯡꯅ ꯇꯨꯝꯃꯅꯤ ꯅꯠꯇ꯭ꯔꯥ? ꯑꯗꯨꯒ ꯇꯨꯝꯃꯝꯗꯥꯏꯗ ꯃꯣꯕꯥꯏꯜ ꯄꯥꯏꯕꯁꯦ ꯌꯥꯝ ꯐꯠꯇꯦꯕ, ꯃꯤꯠꯁꯨ ꯐꯠꯇꯦ, ꯕ꯭ꯔꯦꯟꯁꯨ ꯐꯠꯇꯦꯕ꯫ ꯑꯗꯨꯅ ꯑꯩꯁꯨ ꯁꯨꯝ ꯁꯥꯟꯅꯔꯝꯕꯗꯩ ꯇꯨꯝꯈꯤꯗꯣꯏꯅꯤ, ꯑꯉꯥꯡ ꯂꯣꯏꯅꯃꯛ ꯑꯗꯨ ꯇꯧꯗꯕꯀꯣ꯫ ꯑꯗꯒꯤꯗꯤ ꯁꯨꯝ ꯁꯥꯟꯅꯕꯗꯤ ꯈꯔ ꯐꯩ, ꯚꯤꯗꯤꯑꯣ ꯀꯣꯂꯤꯡ ꯇꯧꯅꯔꯗꯤ ꯐꯔꯛ ꯇꯥꯏ꯫ ꯍꯥ? ꯃꯃꯥ ꯃꯄꯥꯁꯤꯡꯁꯤꯅ ꯏꯆꯥꯁꯤ ꯅꯨꯡꯁꯤꯔꯤꯕꯅꯦꯅ ꯀꯥ ꯑꯃꯃꯝ ꯅꯥꯟ ꯅꯥꯟ ꯊꯝꯃꯦ, ꯀꯥꯡꯈꯟꯒꯁꯤ ꯂꯨꯍꯣꯡꯕꯒꯤ ꯑꯍꯤꯡꯗꯧ ꯈꯜꯂꯗꯅ, ꯍꯥ? ꯃꯩꯒꯁꯤ ꯐꯖꯅ ꯇꯧꯔꯒ, ꯍꯥ? ꯁꯨꯅꯨꯒꯁꯤ ꯃꯦꯟ ꯇꯥꯔ ꯔꯪꯒ ꯇꯩꯔꯅ, ꯍꯥ? ꯑꯗꯩ ꯏꯆꯥꯅꯨꯄꯤꯁꯤꯅ ꯆꯥꯛ ꯐꯖꯅ ꯆꯥꯊꯣꯛꯑꯒ ꯀꯥꯡꯈꯟ ꯃꯅꯨꯡꯗ ꯁꯠ ꯆꯪꯉꯒ ꯃꯣꯕꯥꯏꯜꯁꯤꯗ ꯃꯥꯒꯤ ꯚꯤꯗꯤꯑꯣ ꯀꯣꯂꯤꯡ ꯇꯧꯕꯁꯤꯗꯤ ꯂꯣꯏꯔꯦ, ꯂꯨꯍꯣꯡꯕꯒꯤ ꯑꯍꯤꯡꯒ ꯆꯞ ꯃꯥꯟꯅꯩ꯫ ꯑꯗꯒꯤ ꯅꯀꯣꯛꯇꯣ ꯈꯔꯒ ꯍꯦꯟꯅ ꯀꯨꯞꯄꯨꯅꯦ ꯀꯥꯏꯅ, ꯀꯨꯞꯀꯦꯕ ꯅꯪꯁꯤꯕ ꯀꯥꯏꯅ꯫ ꯑꯗꯩ ꯂꯥꯝꯃꯜꯂꯦ, ꯈꯔ ꯆꯪꯁꯤꯜꯂꯎꯅꯦ, ꯆꯪꯁꯤꯜꯂꯦꯅꯦ ꯀꯥꯏꯅ꯫ ꯀꯌꯥꯝ ꯐꯗꯣꯔꯤꯗꯣ? ꯆꯨꯝꯗ꯭ꯔꯥ? ꯑꯗ ꯁꯥꯕ ꯋꯥꯔꯤꯗꯣ ꯀꯔꯤ ꯑꯣꯏꯔꯝꯅꯤ? ꯁꯤ ꯅꯣꯏ ꯂꯣꯏ ꯇꯧꯔꯤꯕꯅꯤ ꯍꯧꯖꯤꯛ꯫ ꯃꯃꯥ ꯃꯄꯥꯁꯤꯡꯁꯤꯅ ꯃꯣꯕꯥꯏꯜꯁꯦ ꯂꯧꯍꯧꯗꯕ꯫ ꯄꯨꯡ 8 ꯍꯦꯛ ꯇꯥꯕꯗ ꯂꯣꯏ ꯃꯨꯟꯕꯤꯌꯣ ꯑꯗꯨꯝ꯫ ꯑꯩ ꯂꯣꯏ ꯂꯧꯁꯜꯂꯦ, ꯂꯣꯏ ꯂꯧꯁꯜꯂꯦ꯫ ꯑꯩ ꯏꯆꯥꯅꯨꯄꯤ 16ꯅꯤ ꯂꯩꯔꯤꯁꯦ꯫ ꯑꯩꯒꯤꯕꯨꯗꯤ ꯑꯃꯈꯛꯇꯅꯤ꯫ ꯏꯅꯥꯎꯄꯥ ꯃꯔꯤ ꯂꯩꯈꯤꯗꯕ ꯌꯥꯝ ꯌꯥꯝꯃꯦꯕ ꯑꯩꯅ ꯌꯣꯛꯏꯁꯦ꯫ ꯂꯣꯏ ꯃꯤ ꯑꯣꯏꯈ꯭ꯔꯦ ꯍꯧꯖꯤꯛꯀꯣ꯫ ꯆꯍꯤ ꯑꯃꯗ ꯑꯍꯨꯝꯂꯛꯀ ꯂꯨꯍꯣꯡꯕ ꯌꯥꯎꯖꯥꯠꯅꯤ꯫ ꯑꯩꯗꯤ ꯆꯦꯜꯂꯣꯗꯅꯤ꯫ ꯍꯥꯏꯅꯕ ꯑꯃ ꯑꯝꯇ ꯌꯥꯗꯦ꯫ ꯅꯨꯡꯁꯤꯅꯗ꯭ꯔꯕ ꯑꯩ ꯂꯨꯍꯣꯡꯉꯣꯏ ꯁꯤꯅꯤ꯫ ꯂꯣꯏ ꯆꯦꯜꯍꯟꯕꯅꯤ꯫ ꯑꯗ ꯑꯆꯦꯟ ꯈꯨꯗꯤꯡ ꯑꯩ ꯑꯌꯥꯝꯕ ꯃꯇꯝꯗ ꯌꯥꯎꯏ, ꯌꯥꯎꯍꯧꯗꯕ ꯑꯍꯨꯝ ꯃꯔꯤꯗꯅꯤ꯫ ꯃꯄꯥ ꯌꯥꯎꯒꯗꯕ꯫ ꯃꯄꯥꯅꯕꯨ ꯆꯦꯟꯕ ꯌꯥꯎꯔꯕ ꯃꯄꯥ ꯃꯌꯥꯝ ꯇꯥꯕꯤꯌꯨꯀꯣ꯫ ꯃꯃꯥꯗꯤ ꯐꯔꯛ ꯇꯥꯅꯤ, ꯃꯄꯥ ꯌꯥꯎ ꯐꯅꯤ꯫ ꯀꯥꯔ ꯃꯅꯤꯡꯗ ꯇꯨꯃꯤꯟꯅ ꯐꯝꯃꯒ ꯆꯠꯈ꯭ꯔ ꯂꯣꯏꯔꯦ꯫ ꯑꯗꯨ ꯃꯐꯝꯗꯨ ꯌꯧꯔꯀꯥꯟꯗꯅꯦ, ꯃꯦꯟ ꯇꯥꯅ ꯆꯥ ꯒ꯭ꯂꯥꯁ ꯑꯃ ꯊꯛꯑꯒ ꯂꯩꯍꯧꯔꯣꯀꯣ ꯏꯕꯨꯡꯉꯣ, ꯏꯕꯦꯝꯃ ꯅꯨꯡꯉꯥꯏꯅꯕ ꯑꯗꯨ ꯆꯥ ꯊꯛꯑꯦꯀꯣ ꯍꯥꯏꯔꯒ ꯑꯩ ꯑꯗꯨꯝ ꯒꯥꯔꯤ ꯑꯃꯗ ꯂꯥꯛꯄꯀꯣ, ꯇꯨꯝꯕ ꯌꯥꯝ ꯅꯨꯡꯉꯥꯏ, ꯏꯆꯥꯗꯣ ꯁꯤꯔꯝꯃꯔꯣꯏꯀꯣꯅ꯫ ꯅꯠꯇ꯭ꯔꯗꯤ ꯆꯦꯟꯈ꯭ꯔꯦ, ꯆꯦꯟꯈ꯭ꯔꯦꯅ ꯇꯧꯔꯒ ꯑꯌꯨꯛ ꯉꯟꯇꯥ ꯋꯥꯏꯔꯝ ꯇꯩꯊꯣꯛ ꯐꯛ ꯊꯥꯔꯒ ꯆꯥꯒ ꯂꯣꯟꯗꯅ, ꯑꯗꯒꯤꯗꯤ ꯑꯆꯥꯄꯣꯠꯀ ꯂꯩꯔꯨꯔꯒ ꯃꯌꯥꯝ ꯒ꯭ꯔꯨꯝ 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 ꯆꯦꯜꯂꯒ, "ꯅꯣꯏ ꯏꯕꯦꯝꯃꯗꯣ ꯆꯤꯡꯌꯥꯗ ꯇꯥ ꯂꯩꯔꯦ, ꯁꯤ ꯁꯤꯗꯅ" ꯌꯥꯝ ꯇꯧꯈ꯭ꯔꯦꯅ꯫ ꯑꯗꯨꯗꯩꯅꯦ ꯑꯩꯅ ꯆꯦꯟꯕꯗ ꯌꯥꯎꯁꯜꯂꯛꯏꯁꯦ꯫ ꯌꯥꯎꯒꯗꯕꯅꯤ ꯀꯣ꯫ ꯑꯩꯅ ꯅꯣꯏꯗ ꯍꯥꯏꯅꯤꯡꯉꯤꯗꯤ ꯑꯗꯨꯃꯥꯏꯅ ꯄꯤꯁꯜꯂꯝꯃꯣꯕ ꯃꯣꯕꯥꯏꯜꯗꯣ꯫ ꯀꯩ ꯀꯥꯏꯒꯦ? ꯑꯗꯨ ꯄꯤꯁꯟꯕ ꯉꯝꯃꯤꯕ ꯅꯪꯁꯦ ꯐꯔꯤꯅꯦ꯫ ꯄꯤꯁꯜꯂꯣꯏ ꯍꯥꯏꯔꯤꯕ ꯅꯪꯁꯦ ꯕꯗꯃꯥꯁꯅꯦꯕ꯫ ꯅꯪ ꯐꯠꯇꯕ ꯊꯕꯛ ꯈꯔ ꯇꯧꯔꯦꯕ꯫ ꯇꯧꯗ꯭ꯔꯥ? ꯅꯪ ꯄꯤꯒꯗꯕꯅꯤ꯫ ꯏꯃꯥꯁꯤꯡꯅꯁꯨ ꯂꯧꯁꯤꯟꯒꯗꯕꯅꯤ꯫ ꯑꯗꯨꯅ ꯍꯧꯖꯤꯛꯀꯤ ꯑꯗꯨꯃꯥꯏꯅꯅꯦ ꯑꯩꯅ ꯍꯥꯏꯅꯤꯡꯉꯤꯁꯦ, ꯍꯦꯕꯤꯠꯁꯤꯃ, ꯑꯅꯧꯕ ꯍꯦꯕꯤꯠ ꯑꯃ ꯐꯣꯝ ꯇꯧꯕ ꯇꯝꯃꯣꯕ꯫ ꯌꯥꯝ ꯅꯨꯡꯉꯥꯏꯕꯅꯦ꯫ ꯑꯩꯁꯦ ꯂꯥꯏꯔꯤꯛꯁꯦ ꯈ꯭ꯋꯥꯏꯗꯒꯤ ꯄꯥꯒꯗꯕ ꯃꯇꯝꯁꯦ ꯄꯨꯡ 4ꯗꯒꯤ 6 ꯐꯥꯎꯅꯤꯀꯣ꯫ ꯄ꯭ꯔꯤꯊꯤꯕꯤꯒꯤ ꯑꯐꯥꯎꯕ ꯃꯤ ꯃꯌꯥꯝꯁꯦ 4ꯗꯒꯤ 6 ꯐꯥꯎ ꯂꯥꯏꯔꯤꯛ ꯂꯣꯏ ꯄꯥ ꯂꯩꯔꯝꯃꯦꯕ꯫ ꯂꯥꯏꯔꯤꯛ ꯄꯥꯕ ꯊꯕꯛ ꯇꯧꯕꯁꯦ꯫ ꯑꯗ ꯑꯃꯦꯔꯤꯀꯥꯒꯤ ꯁꯥꯏꯟꯇꯤꯁ ꯇꯤꯝ ꯑꯃꯅ ꯀꯔꯤꯒꯤꯅꯣ ꯃꯣꯏꯅ ꯁꯤ ꯃꯇꯝꯁꯦ ꯊꯕꯛ ꯂꯣꯏ ꯇꯧꯔꯤꯁꯦꯅ ꯔꯤꯁꯔꯆ ꯇꯧꯕ ꯀꯥꯟꯗꯅꯦ, ꯕ꯭ꯔꯦꯟꯅ ꯈ꯭ꯋꯥꯏꯗꯒꯤ ꯀꯥꯎꯗꯅ ꯀꯥꯟꯅꯕ ꯂꯧꯕ ꯉꯝꯕ ꯃꯇꯝꯁꯦ ꯄꯨꯡ 4ꯗꯒꯤ 6 ꯐꯥꯎꯁꯤꯅꯦꯕ꯫ 100ꯗ 100, 100%꯫ ꯑꯗꯨꯒ ꯄꯨꯡꯅꯦ 6ꯇꯒꯤꯅ 10 ꯐꯥꯎꯁꯤꯅꯅꯦ 50%꯫ ꯅꯨꯡꯗꯥꯡꯁꯤꯅ ꯑꯣꯟꯂꯤ 20%꯫ ꯅꯨꯡꯗꯥꯡꯗꯤ ꯂꯥꯏꯔꯤꯛ ꯌꯥꯝ ꯄꯥꯕ ꯀꯥꯟꯅꯗꯦ꯫ ꯅꯣꯏꯅ ꯅꯨꯡꯗꯥꯡ ꯂꯣꯏ ꯄꯥꯅꯦꯕ ꯑꯉꯥꯡꯁꯦ, ꯑꯩ ꯁꯨꯝ ꯌꯦꯡꯉꯤꯅꯦ꯫ ꯑꯗꯨꯅ ꯐꯥꯅꯤ꯫ ꯃꯥꯁꯦ 10% ꯈꯛꯇ, 20% ꯈꯛꯇ ꯉꯥꯏꯕꯅꯤꯅꯀꯣ꯫ 4ꯒ 6ꯀꯁꯦ ꯄꯥꯍꯧꯕ꯫ 4 6ꯁꯦ ꯅꯪ ꯄꯨꯡ 2ꯁꯦ ꯐꯖꯅ ꯄꯥꯍꯧꯔꯗꯤ, ꯅꯣꯏꯒꯤꯗꯤ ꯄꯨꯡ 1 ꯄꯥ ꯂꯣꯏꯔꯒ ꯒꯦꯞ ꯂꯩꯒꯗꯕꯀꯣ, ꯕ꯭ꯔꯦꯛ ꯂꯩꯒꯗꯕ꯫ ꯀꯟꯇꯤꯅ꯭ꯌꯨꯁꯂꯤ ꯄꯥꯅꯨ, ꯄꯔꯥ ꯐꯥꯔꯣꯏ꯫ ꯄꯨꯡ 1 ꯍꯦꯛ ꯐꯥꯕꯒ ꯍꯧꯒꯠꯂꯒꯅꯦ, ꯉꯥꯛꯇꯪ ꯆꯠꯊꯣꯛ ꯈꯣꯠꯇꯣꯛ ꯇꯧꯔꯦꯗꯅ꯫ ꯑꯗꯩ ꯀꯩꯅꯣꯝ ꯇꯧꯒꯦꯔꯥ, ꯆꯥꯒꯦꯔꯥ, ꯊꯛꯀꯦ, ꯑꯗꯨꯒ ꯑꯃꯨꯛ ꯄꯥꯁꯤꯟꯕ ꯄꯨꯡ 1 ꯀꯣ꯫ ꯄꯨꯡ 1 ꯈꯨꯗꯤꯡꯒꯤ ꯕ꯭ꯔꯦꯛ ꯂꯩꯒꯗꯕ ꯅꯣꯏ ꯆꯍꯤ ꯃꯇꯥꯡꯁꯦ꯫ ꯅꯔꯁꯔꯤ ꯇꯝꯕ ꯑꯉꯥꯡꯁꯦ ꯃꯤꯅꯤꯠ 12 ꯈꯛꯇꯅꯦ꯫ ꯍꯧꯖꯤꯛ ꯅꯔꯁꯔꯤ ꯇꯝꯕ ꯑꯉꯥꯡ ꯑꯃ ꯂꯥꯏꯔꯤꯛ ꯄꯥꯍꯜꯂꯣ, ꯏꯍꯜꯂꯣꯕ꯫ ꯃꯤꯅꯤꯠ 12ꯒ ꯌꯧꯔꯛꯄꯩꯗꯣ, 12, 13, 15 ꯌꯧꯔꯝꯗꯥꯏꯗꯣ ꯍꯧꯔꯛꯑꯗꯝ ꯇꯣꯛꯇꯒꯤ꯫ "ꯑꯁ, ꯀꯥꯡ ꯆꯤꯛꯑꯦ, ꯑꯗꯥ ꯇꯧꯋꯦ, ꯑꯗꯨ ꯇꯧꯋꯦ"꯫ ꯀꯩꯅꯣ, ꯃꯥꯏ ꯕ꯭ꯔꯦꯟꯁꯤꯅꯅꯦ ꯃꯉꯣꯟꯗ ꯃꯤꯅꯤꯠ 12 ꯈꯛꯇꯅꯦ ꯄꯤꯔꯤꯁꯦ꯫ ꯑꯗꯨꯒ ꯀ꯭ꯂꯥꯁ ꯑꯃꯃꯝ ꯍꯦꯟꯕ ꯈꯨꯗꯤꯡꯒꯤ ꯃꯤꯅꯤꯠ 2 2 ꯍꯥꯞꯀꯗꯕ꯫ ꯃꯦꯇ꯭ꯔꯤꯛ ꯊꯥꯕ ꯑꯉꯥꯡꯁꯦ 45 ꯃꯤꯅꯤꯠꯁ ꯈꯛꯇꯅꯦꯕ꯫ ꯑꯩꯈꯣꯏꯅ ꯄꯨꯡ 1 ꯍꯥꯏꯖꯟꯕꯤꯕ ꯋꯥꯅꯤ꯫ ꯑꯗꯨꯒ BAꯒꯨꯝꯕ ꯇꯝꯃꯤꯕ, 12 ꯇꯝꯕ, MA ꯇꯝꯃꯤꯁꯦ ꯄꯨꯡ 1꯫ ꯑꯗꯨ ꯃꯣꯏ ꯄꯦꯔꯦꯠꯁꯦ 45 ꯁꯥꯔꯤꯁꯦ ꯃꯤꯅꯤꯠ 45꯫ ꯌꯨꯅꯦꯁꯀꯣ ꯑꯣꯏꯅ ꯄ꯭ꯔꯤꯊꯤꯕꯤꯒꯤ ꯏꯗꯨꯀꯦꯁꯟꯒꯤ ꯃꯔꯤ ꯂꯩꯅꯕ UNOꯒꯤ, UNꯒꯤ ꯀꯩꯅꯣꯗꯨꯅ ꯄꯤꯔꯤꯅꯦꯕ 45ꯁꯦ꯫ ꯑꯣꯖꯥꯅꯒ ꯇꯧꯕ ꯅꯠꯇꯦꯕ꯫ ꯑꯗꯨꯅ ꯅꯣꯏꯅ ꯑꯗꯨꯃꯥꯏꯅ 4ꯒ 6ꯀ ꯂꯥꯏꯔꯤꯛ ꯄꯥꯍꯧꯔꯕꯀꯣ, ꯑꯗꯨ ꯑꯣꯏꯔꯗꯤ ꯅꯨꯃꯤꯠꯇꯨꯃꯅꯦ, ꯑꯁꯤꯒꯤ ꯍꯦꯕꯤꯠꯁꯦ ꯑꯃ ꯁꯦꯝꯃꯣ꯫ ꯑꯩꯗꯤ ꯂꯩꯌꯦꯕ, ꯑꯩꯁꯨ ꯌꯥꯝ ꯐꯥꯎꯔꯦ ꯀꯥꯏꯅ ꯇꯧꯕ ꯅꯠꯇꯦ, ꯑꯗꯨ ꯈꯪꯕꯗ ꯑꯩꯅ ꯁꯨꯝ ꯄꯥꯈꯤꯕꯗꯒꯤ ꯍꯧꯖꯤꯛꯅꯦ 4 ꯇꯥꯔꯦ ꯍꯧꯒꯠꯀꯅꯦꯕ, ꯂꯥꯏꯔꯤꯛ ꯑꯗꯨꯝ ꯄꯥꯅꯦꯕ, ꯄꯥꯅꯤꯡꯕ ꯑꯃ ꯑꯗꯨꯝ ꯌꯥꯎꯅꯦꯕ꯫ ꯑꯗꯒꯤ ꯍꯧꯖꯤꯛꯁꯦ ꯑꯩꯈꯣꯏ ꯄꯨꯡ 5, 6 ꯂꯥꯏꯔꯤꯛ ꯑꯗꯨꯝ ꯄꯥꯔꯤꯕꯀꯣ, ꯍꯥꯟꯅꯗꯤ ꯌꯥꯝ ꯄꯥꯔꯝꯃꯦ, ꯍꯧꯖꯤꯛꯇꯤ ꯃꯤꯠꯁꯤ ꯗꯣꯛꯇꯔꯅ ꯈꯔ ꯄꯣꯊꯥꯕꯤꯌꯣ ꯍꯥꯏꯅ, ꯑꯩ ꯃꯤꯠꯁꯦ ꯄꯤ ꯌꯥꯝ ꯌꯥꯎꯔꯛꯇ꯭ꯔꯦ, ꯇꯥꯡꯕꯁꯨ ꯌꯥꯏꯅ, ꯑꯩ ꯂꯥꯏꯔꯤꯛ ꯌꯥꯝ ꯄꯥꯃꯟꯈꯤꯗꯅꯀꯣ꯫ ꯑꯗꯨꯅ ꯑꯩ ꯈꯔ ꯈꯔ ꯄꯣꯊꯥꯏ꯫ ꯄꯣꯊꯥꯕ ꯍꯥꯏꯗꯣ ꯄꯥꯅꯤꯡꯉꯦꯕ ꯑꯗꯨꯝ, ꯉꯁꯥꯏ ꯍꯦꯕꯤꯠꯇꯨ ꯂꯩꯕꯅꯤꯅ꯫ ꯑꯗꯣ ꯍꯦꯕꯤꯠꯇꯨ ꯃꯥꯡꯈꯤꯅꯦꯅ ꯑꯩ ꯄꯥꯗ꯭ꯔꯁꯨ ꯂꯥꯏꯔꯤꯛꯇꯨ ꯐꯥꯛꯇꯣꯛꯑꯦꯗꯅ, ꯑꯃꯨꯛ ꯌꯦꯡ, ꯑꯃꯨꯛ ꯌꯦꯡꯗ, ꯑꯃꯨꯛ ꯌꯦꯡ ꯌꯦꯡꯗ ꯇꯧꯋꯦꯕ꯫ ꯕꯤꯀꯣꯁ ꯑꯩꯒꯤ ꯍꯦꯕꯤꯠꯇꯨ ꯃꯥꯡꯍꯟꯅꯤꯡꯗꯕꯀꯣ꯫ ꯋꯥꯟꯁ ꯅꯪ ꯑꯗꯨꯒꯤ ꯍꯦꯕꯤꯠꯇꯨ ꯂꯩꯈ꯭ꯔꯕ, ꯑꯐꯕ ꯍꯦꯕꯤꯠꯁꯨ ꯂꯩꯈ꯭ꯔꯕ, ꯊꯥ 3-4 ꯁꯨꯕꯗꯤ ꯅꯦꯆꯔ ꯑꯣꯏꯈ꯭ꯔꯅꯦꯕ꯫ ꯅꯦꯆꯔꯕꯨ ꯑꯣꯏꯔꯕ ꯋꯥꯔꯤ ꯁꯥꯅꯤꯡꯉꯥꯏ ꯂꯩꯇ꯭ꯔꯦ, ꯑꯗꯨꯝ ꯐ ꯂꯩꯒꯗꯕꯅꯤ꯫ ꯑꯗꯨꯅ ꯃꯤꯅ ꯍꯥꯏꯅꯗ꯭ꯔꯥ, "ꯑꯁ, ꯃꯥꯏ ꯅꯦꯆꯔꯁꯦ" ꯍꯥꯏꯅꯗ꯭ꯔꯥ? "ꯑꯃ ꯇꯧꯋꯦ, ꯑꯃ ꯇꯧꯋꯦ, ꯃꯥ ꯇꯝꯖꯅꯤꯡꯉꯥꯏ ꯉꯥꯛꯇꯅꯤ, ꯃꯥꯏ ꯅꯦꯆꯔꯁꯦ ꯌꯦꯡꯉꯨꯅꯦ" ꯀꯥꯏꯅ꯫ ꯅꯦꯆꯔ ꯑꯣꯏꯈ꯭ꯔꯅꯦꯕꯀꯣ꯫ ꯇꯨꯝꯅꯤꯡꯕ꯭ꯔꯣ? ꯇꯨꯝꯕ ꯌꯥꯔꯣꯏ꯫ ꯅꯃꯤꯠ ꯁꯤꯡꯇꯣꯛꯑꯣ꯫ ꯑꯗꯨꯅ ꯑꯩꯅ ꯍꯥꯏꯅꯤꯡꯉꯤꯁꯦ, ꯍꯟꯗꯛꯀꯤ ꯅꯣꯏꯅ ꯍꯟꯈꯤꯕꯁꯦ, ꯄꯔꯤꯈꯥ ꯂꯣꯏꯕꯒꯤ ꯁꯤꯗꯅꯦ, ꯍꯦꯕꯤꯠ ꯑꯃ ꯐꯣꯝ ꯇꯧꯍꯧꯔꯣ꯫ 4ꯗꯒꯤ 6 ꯐꯥꯎ ꯂꯥꯏꯔꯤꯛ ꯄꯥꯕ ꯇꯝꯃꯣ꯫ ꯅꯣꯏꯒꯤ ꯍꯥꯟꯅꯒꯤ 10ꯗ ꯈꯔ ꯅꯣꯏꯅ ꯁꯣꯟꯈꯤꯕ ꯅꯨꯡꯉꯥꯏꯇꯕꯗꯣ ꯑꯗꯨꯝ ꯍꯟꯅ ꯌꯦꯡꯉꯨ, ꯀꯩꯁꯨ ꯀꯥꯏꯗꯦꯕꯀꯣ꯫ ꯐꯤꯖꯤꯛꯁꯀꯨꯝꯕ, ꯀꯦꯃꯤꯁꯇ꯭ꯔꯤꯒꯨꯝꯕ, ꯕꯥꯏꯑꯣꯂꯣꯖꯤꯒꯨꯝꯕ, ꯁꯥꯏꯟꯁꯀꯤ ꯁꯔꯨꯛꯀꯣ꯫ ꯁꯣꯁꯦꯜ ꯁꯥꯏꯟꯁꯇ ꯈꯔ ꯍꯦꯟꯅ ꯂꯨꯁꯤꯟꯕ, ꯁꯤꯚꯤꯛꯁ ꯅꯠꯇꯕ ꯏꯀꯣꯅꯣꯃꯤꯛꯁꯀꯨꯝꯕ ꯑꯗꯨꯝ ꯄꯥ ꯁꯥꯟꯅꯕ ꯌꯥꯏꯗꯅꯀꯣ꯫ ꯍꯥ? ꯍꯦꯕꯤꯠ ꯑꯃ ꯐꯣꯝ ꯇꯧꯍꯧꯔꯣꯕ, 4 ꯇꯨ 6 ꯀꯣ꯫ ꯑꯗꯨ ꯑꯣꯏꯔꯗꯤ ꯉꯟꯅ ꯇꯨꯝꯃꯣꯏꯗ꯭ꯔꯥ? 4ꯗ ꯌꯥꯍꯧꯒꯦ ꯍꯥꯏꯔ 12 ꯇꯨꯝꯃꯗꯤ ꯐꯔꯛ ꯇꯥꯗ꯭ꯔꯥ? ꯅꯣꯏ ꯌꯥꯝꯗ꯭ꯔꯕꯗ ꯄꯨꯡ 8ꯗꯤ ꯇꯨꯝꯒꯗꯕꯅꯤ ꯅꯣꯏ ꯆꯍꯤꯁꯦ꯫ ꯑꯩꯈꯣꯏꯅ ꯄꯨꯡ 6 ꯇꯨꯝꯒꯗꯕꯅꯤ꯫ ꯑꯩꯈꯣꯏꯗꯤ ꯄꯨꯡ 6 ꯇꯨꯝꯗ꯭ꯔꯦꯕ, ꯄꯥꯝꯃꯨꯗꯅ ꯄꯨꯡ ꯑꯃꯃꯝ ꯍꯨꯔꯥꯜꯂꯦꯕ, ꯁꯤꯗꯧ ꯀꯨꯏꯗ꯭ꯔꯦꯅꯀꯣ꯫ ꯑꯗꯣ ꯑꯉꯥꯡ ꯄꯣꯛꯇ ꯉꯥꯏꯁꯦ ꯄꯨꯡ 24 ꯇꯨꯝꯅꯦꯕ꯫ ꯑꯗ ꯈꯤꯇꯪ ꯆꯥꯎꯈꯠꯂꯕ ꯄꯨꯡ 20ꯃꯨꯛ ꯇꯨꯝꯅꯦꯕ꯫ ꯑꯗꯩ ꯈꯤꯇꯪꯃꯨꯛ ꯆꯥꯎꯈꯠꯂꯕꯀꯣ ꯄꯨꯡ 12 ꯇꯨꯝꯅꯦꯕ꯫ ꯅꯣꯏꯁꯦ ꯍꯧꯖꯤꯛ ꯄꯨꯡ 10 ꯅꯠꯇ꯭ꯔꯒ 8 ꯇꯨꯝꯕ ꯃꯇꯝꯅꯦꯕ꯫ ꯑꯗꯨꯗꯩꯗꯤ ꯑꯗꯨ ꯌꯧꯅ ꯇꯨꯝꯗꯕꯗꯤ ꯌꯥꯗꯦꯕ꯫ ꯑꯗꯨꯅ ꯑꯃꯨꯛ ꯕ꯭ꯔꯦꯟ ꯁꯣꯟꯕ ꯌꯥꯏꯕꯀꯣ꯫ ꯑꯩꯈꯣꯏꯒꯤꯅ ꯄꯨꯡ 6, ꯁꯤꯗꯒꯤ ꯁꯨꯝ ꯁꯨꯝ ꯇꯨꯝꯕ ꯌꯥꯔꯛꯇ꯭ꯔꯕ, ꯄꯨꯡ 3ꯗꯒ ꯇꯨꯝꯃꯕ, ꯄꯨꯡ 2ꯗꯒ ꯇꯨꯝꯃꯕ, ꯁꯨꯛꯇꯨꯝ ꯇꯨꯝꯕ ꯌꯥꯗ꯭ꯔꯕ, ꯊꯥ 5-6ꯀ ꯁꯨꯔꯕ, ꯁꯤꯔꯗꯕꯅꯤ꯫ ꯑꯗꯨꯅ ꯊꯥꯏꯅ ꯑꯍꯟꯁꯤꯡꯅ "ꯀꯨꯏꯔꯔꯣꯏ ꯑꯩ ꯁꯤꯔꯅꯤ"ꯒ ꯍꯥꯏꯁꯦ, ꯇꯨꯝꯕꯁꯦ ꯁꯨꯝ ꯀꯛꯊꯔꯛꯄꯁꯤꯗ ꯈꯪꯉꯛꯏꯅꯦꯕ ꯀꯣ꯫ ꯑꯗꯨꯅ ꯍꯦꯕꯤꯠꯇꯨꯃ ꯐꯣꯝ ꯇꯧꯔꯣ, ꯕꯕꯥ ꯃꯃꯥꯒꯤ ꯃꯇꯦꯡ ꯄꯥꯡꯉꯣ, ꯑꯗꯨꯒ ꯀꯣꯏꯕ ꯆꯠꯄꯁꯦ ꯕꯕꯥ ꯃꯃꯥꯒ ꯌꯥꯅꯧ, ꯁꯟꯗꯦ ꯈꯨꯗꯤꯡꯒꯤ ꯀꯣꯏꯒꯦꯁꯨ ꯌꯥꯏ꯫ ꯀꯣꯏꯕ ꯆꯠꯇꯕ ꯌꯥꯔꯣꯏ꯫ ꯀꯣꯏꯕ ꯆꯠꯇ꯭ꯔꯕ, ꯏꯃꯥꯟꯅꯕ ꯇꯤꯟꯅꯗ꯭ꯔꯗꯤ ꯅꯪꯁꯨꯅꯦ ꯂꯦꯅꯤꯟꯒꯤ ꯃꯅꯥꯛꯇ ꯑꯃꯨꯛ ꯗꯥꯛꯇꯔꯗ ꯌꯦꯡꯅꯕ ꯑꯃ ꯆꯪꯅꯦꯕꯀꯣ꯫ ꯑꯗꯣ ꯍꯧꯖꯤꯛ ꯃꯃꯥ ꯃꯄꯥꯁꯤꯡꯅ ꯁꯣꯏꯗꯅ ꯑꯉꯥꯡ ꯌꯣꯛꯄꯗ ꯌꯨꯝꯅꯒ ꯃꯊꯣꯜ ꯑꯅꯤ ꯑꯍꯨꯝ ꯋꯥꯡ ꯁꯥꯖꯜꯂꯦ, ꯌꯨꯝꯂꯣꯟꯅꯕꯒ ꯇꯤꯟꯅꯍꯟꯗꯕꯤꯗ ꯁꯨꯝ ꯊꯝꯃꯤꯗꯣ, ꯅꯣꯏꯅꯕꯨꯗꯤ ꯌꯥꯝ ꯍꯩꯔꯝꯅꯦꯅ ꯍꯥꯏꯔꯤꯕ꯫ ꯅꯣꯡꯃ ꯍꯦꯛ ꯑꯉꯥꯎꯕ ꯌꯦꯡꯕ ꯗꯥꯛꯇꯔ ꯃꯅꯥꯛ ꯆꯠꯇ꯭ꯔꯗꯤ ꯑꯩ ꯉꯛ ꯀꯦꯟꯕꯤꯒꯦ꯫ ꯃꯔꯝꯗꯤ ꯃꯤꯌꯥꯝ ꯂꯩꯕ ꯁꯣꯁꯦꯜ ꯍꯥꯏꯁꯦ, ꯁꯣꯁꯥꯏꯇꯤ ꯈꯨꯟꯅꯥꯏꯁꯦ, ꯁꯤ ꯗꯤꯜ ꯇꯧꯕ ꯃꯥ ꯁꯨꯛꯍꯩ ꯍꯩꯔꯣꯏꯕ꯫ ꯑꯗꯣ ꯈ꯭ꯋꯥꯏꯗꯒꯤ ꯁꯥꯊꯤꯔꯤꯗꯤ ꯑꯩꯅ ꯄꯥꯈꯠꯄꯤꯔꯤꯗꯤꯀꯣ, ꯈꯔ ꯆꯥꯎꯔꯒ ꯇꯧꯔꯗꯤ ꯐꯩꯌꯦ꯫ ꯀ꯭ꯂꯥꯁ 8, 9, 10 ꯁꯤꯒꯤ ꯃꯇꯥꯡ ꯇꯧꯕꯤꯔꯗꯤꯅꯦ, ꯍꯌꯦꯡ ꯀꯣꯂꯦꯖ ꯀꯥꯕ ꯀꯥꯟꯗ ꯃꯥꯒꯤ ꯃꯃꯥꯟꯅꯕꯤ ꯑꯝꯇ ꯂꯩꯔꯣꯏ꯫ ꯃꯃꯥꯟꯅꯕꯤ ꯑꯇꯩꯗꯨꯒ ꯃꯥ ꯊ꯭ꯔꯦꯠ ꯆꯥꯟꯗꯕꯅꯤꯅ ꯃꯥꯁꯦ ꯏꯟꯊꯣꯔꯛꯀꯅꯦꯕ ꯁꯨꯝ꯫ ꯑꯗꯩꯗꯤ ꯃꯥ ꯁ꯭ꯀꯨꯜ ꯆꯠꯅꯤꯡꯉꯔꯣꯏ, ꯀꯣꯂꯦꯖ ꯀꯥꯅꯤꯡꯉꯔꯣꯏ꯫ ꯑꯗꯩ ꯂꯥꯛꯑꯦꯗꯅ ꯃꯣꯏ ꯉꯥꯡꯅꯔꯅꯤ, "ꯑꯁ, ꯀ꯭ꯔꯦꯛ ꯆꯨꯕꯤꯁꯤ ꯂꯥꯛꯑꯦ" ꯀꯥꯏꯅ꯫ ꯃꯥ ꯂꯥꯛꯑꯅꯤ ꯈꯟꯗ ꯑꯩꯈꯣꯏ ꯍꯧꯒꯠꯂꯁꯤꯔꯥ, ꯀꯥꯏꯗꯅꯣꯝ ꯆꯠꯈ꯭ꯔꯁꯤꯔꯥ ꯀꯥꯏꯅ꯫ ꯑꯗꯣ ꯃꯥꯁꯨ ꯎꯔꯛꯇꯣꯏꯅꯦꯕ꯫ ꯑꯗꯩꯗꯤ ꯀꯣꯂꯦꯖ ꯀꯥꯎ ꯌꯥꯗꯗꯅ ꯂꯥꯏꯔꯤꯛ ꯇꯝꯕ ꯇꯣꯛꯄ ꯑꯉꯥꯡ ꯚꯥꯔꯤ ꯂꯩꯌꯦꯕ, ꯑꯩꯅ ꯀꯥꯎꯟꯁꯤꯂꯤꯡ ꯇꯧꯕ꯫ ꯑꯗꯣ ꯀꯩꯒꯤꯅꯣ, ꯃꯃꯥ ꯃꯄꯥꯁꯤꯡꯅ ꯄꯤꯁꯛ ꯄꯤꯛꯉꯩꯗꯒꯤ ꯑꯉꯥꯡꯁꯦ ꯃꯔꯝ ꯃꯣꯛꯏꯅꯦꯅ ꯐꯥꯖꯤꯜꯂ ꯌꯣꯛꯄꯩꯅꯦꯕ꯫ ꯑꯗꯣ ꯃꯤ ꯇꯤꯟꯅꯕ ꯍꯩꯕ ꯌꯥꯝ ꯃꯔꯨ ꯑꯣꯏ, ꯃꯃꯥꯟꯅꯕ ꯂꯣꯏꯅꯕꯁꯨ ꯌꯥꯝ ꯃꯔꯨ ꯑꯣꯏ꯫ ꯃꯃꯥꯟꯅꯕ ꯃꯌꯥꯝꯗꯣ ꯈꯪꯗꯤ ꯈꯪꯗꯣꯛ ꯇꯥꯔꯦ, ꯀꯅꯥ ꯀꯅꯥꯅꯣ ꯃꯥꯏ ꯃꯃꯥꯟꯅꯕꯁꯦ꯫ ꯑꯗꯨꯒ ꯃꯥꯏ ꯃꯃꯥ ꯃꯄꯥꯁꯤꯡꯗꯨꯁꯨ ꯏꯆꯥ ꯁꯦꯝꯒꯦꯗꯤ ꯄꯨꯂꯞ ꯈꯪꯃꯤꯟꯅꯕ ꯆꯪꯉꯤ꯫ ꯔꯣꯇꯦꯁꯟ ꯅꯥꯏꯔ ꯅꯥꯏꯔꯒ ꯑꯩꯈꯣꯏꯗ ꯅꯣꯡꯃ ꯅꯣꯡꯃꯥꯏꯖꯤꯡ ꯑꯃꯗ ꯂꯩꯕ, ꯃꯣꯏꯗ ꯅꯣꯡꯃ ꯅꯣꯡꯃꯥꯏꯖꯤꯡ ꯑꯃꯗ꯫ ꯑꯗꯣ ꯑꯩꯈꯣꯏꯅ ꯏꯆꯥ ꯅꯨꯄꯥ ꯏꯆꯥ ꯅꯨꯄꯤ ꯄꯥꯈꯪ ꯂꯩꯁꯥꯕꯤ ꯐꯥꯕꯗꯣ, ꯁꯤꯒꯤ ꯂꯩꯀꯣꯜꯁꯤꯗ ꯒꯥꯔꯗꯦꯟꯁꯤꯗ ꯄꯨꯔꯛꯏꯅꯤ ꯀꯥꯏꯅ ꯒꯥꯔꯤꯗꯒ ꯄꯨꯔꯒ ꯌꯦꯡꯍꯟꯕ ꯀꯔꯤꯝ ꯍꯔꯥꯎꯔꯣꯏ꯫ ꯃꯌꯥꯝꯅ ꯀꯥꯎꯔꯣꯏꯗꯕꯁꯦ, ꯆꯍꯤ 1ꯗꯒꯤꯅ 5 ꯐꯥꯎꯕꯁꯤꯅꯅꯦ, ꯃꯤꯒꯤ ꯃꯇꯦꯡ ꯌꯥꯎꯗꯅ ꯑꯉꯥꯡꯁꯦ ꯀꯔꯤꯝ ꯇꯧꯕ ꯉꯝꯃꯣꯏ꯫ ꯈꯣꯡ ꯍꯥꯝꯕ ꯑꯣꯏꯒꯦꯔꯥ, ꯐꯤ ꯁꯦꯠꯄ ꯑꯣꯏꯒꯦꯔꯥ, ꯆꯥꯛ ꯆꯥꯕ ꯑꯣꯏꯒꯦꯔꯥ, ꯂꯨ ꯂꯨꯅ ꯐꯖꯅ ꯇꯧꯕꯤꯒꯗꯕꯅꯤ ꯁꯤ ꯃꯇꯥꯡꯁꯦꯀꯣ꯫ ꯆꯍꯤ 5 ꯍꯦꯛ ꯍꯦꯜꯂꯕ ꯑꯉꯥꯡꯁꯦ ꯆꯥꯛ ꯆꯥꯒꯦ ꯍꯥꯏꯔꯁꯨꯅꯦ, ꯃꯈꯨꯠꯅ ꯆꯥꯒꯦ ꯍꯥꯏꯔꯛꯑꯅꯦꯕ꯫ ꯑꯗ ꯅꯝ ꯅꯝ ꯏꯟꯖꯟꯕꯤꯔꯨꯅꯣꯕ꯫ ꯑꯉꯥꯡ ꯃꯌꯥꯝ ꯑꯃ ꯍꯧꯖꯤꯛ ꯅꯝ ꯅꯝꯗ ꯏꯟꯖꯟꯕꯤꯗꯅꯀꯣ, ꯃꯤ ꯐꯤ ꯁꯨꯖꯒꯦ ꯍꯥꯏꯕꯗ ꯁꯨꯍꯜꯂꯣꯕ ꯑꯗꯨꯝ꯫ ꯁꯨꯕꯤꯗ꯭ꯔꯦ, ꯑꯩꯈꯣꯏꯅ ꯁꯨꯔꯦꯅ꯫ ꯉꯁꯤ ꯑꯉꯥꯡꯈꯩ ꯂꯥꯏꯔꯤꯛ ꯁꯨꯝ ꯇꯝꯃ ꯇꯝꯃ ꯃꯃꯥ ꯃꯄꯥ ꯃꯤꯅꯥꯏ ꯂꯣꯏ ꯑꯣꯏꯔꯦ꯫ ꯀ꯭ꯂꯥꯁ 10 ꯌꯧꯐꯥꯎ ꯆꯥꯛ ꯏꯜꯂꯛꯑꯕꯅꯤꯅꯀꯣ, "ꯏꯃꯥ, ꯆꯥꯛ ꯆꯥꯒꯦ ꯂꯥꯛꯑꯣ", ꯏꯜꯂꯔꯣ ꯍꯥꯏꯅꯤ꯫ "ꯏꯃꯥ, ꯐꯤ ꯁꯨꯕꯤꯌꯨ", ꯂꯩꯁꯥꯕꯤꯁꯤꯅꯅꯤꯀꯣ ꯍꯥꯏꯁꯦ꯫ "ꯍꯥ, ꯏꯃꯥ, ꯈꯣꯡ ꯍꯥꯝꯒꯦ" ꯍꯥꯏꯁꯦ, ꯏꯁꯤꯡ ꯄꯨꯔꯛꯑꯣ ꯍꯥꯏꯅꯤ꯫ "ꯏꯃꯥ, ꯑꯗꯨ ꯇꯧꯒꯦ, ꯇꯨꯝꯃꯒꯦ" ꯍꯥꯏꯁꯦ, ꯐꯝ ꯂꯣꯏꯁꯟꯕꯤꯌꯨ ꯍꯥꯏꯅꯤꯀꯣ꯫ ꯑꯩ ꯂꯩꯁꯥꯕꯤ ꯄꯥꯈꯪꯁꯤꯅꯤꯀꯣ ꯍꯥꯏꯁꯦ꯫ "ꯕꯕꯥ, ꯈꯣꯡꯎꯞ ꯊꯥꯕꯤꯌꯨ, ꯕꯕꯥ, ꯒꯥꯔꯤꯗꯨ ꯑꯝꯇ ꯏꯟꯊꯕꯤꯔꯨ"꯫ ꯃꯄꯥꯁꯦ ꯍꯔꯥꯎꯈ꯭ꯔ ꯄꯣꯠꯅꯤ꯫ ꯃꯃꯥꯅ, "ꯏꯆꯥ ꯄꯥꯈꯣꯟ ꯁꯤꯔꯕꯅꯤ, ꯐꯤꯁꯨ ꯍꯩꯇꯦ, ꯆꯥꯛ ꯆꯥꯕ ꯍꯩꯇꯦ, ꯃꯤ ꯀꯌꯥꯝ ꯐꯈ꯭ꯔꯕꯅꯣ ꯌꯦꯡꯉꯨꯅꯦ꯫ ꯍꯟꯗꯛ ꯃꯦꯇ꯭ꯔꯤꯛ ꯄꯔꯤꯈꯥ ꯊꯥꯔꯤꯅꯦꯕ, ꯍꯧꯖꯤꯛꯐꯥꯎ ꯏꯜꯂꯤꯅꯦ ꯄꯔꯤꯈꯥ ꯆꯠꯂꯝꯗꯥꯏꯁꯦ" ꯀꯥꯏꯅꯀꯣ꯫ ꯉꯥꯎꯔꯦꯗꯤ ꯈꯪꯗ꯭ꯔꯤ꯫ ꯃꯃꯥꯁꯨ ꯉꯥꯎꯔꯦ, ꯃꯄꯥꯁꯨ ꯉꯥꯎꯔꯦ, ꯃꯆꯥꯗꯨꯁꯨ ꯉꯥꯎꯔꯕꯅꯦ꯫ ꯄꯨꯂꯞꯇꯣ ꯍꯦꯔꯥꯅꯤ ꯃꯅꯥꯛꯇ ꯂꯥꯌꯦꯡꯕ ꯗꯔꯀꯥꯔ ꯑꯣꯏꯔꯕꯅꯦꯕ꯫ ꯑꯩꯈꯣꯏ ꯈꯪꯗꯕ ꯋꯥꯅꯦꯕ꯫ ꯑꯗꯨꯅ ꯀꯩꯗꯧꯔꯦ? ꯂꯥꯏꯔꯤꯛ ꯇꯝꯃ ꯇꯝꯃꯒ ꯑꯉꯥꯡꯁꯤꯡꯁꯤꯅ ꯃꯃꯥ ꯃꯄꯥꯁꯦ ꯃꯤꯅꯥꯏ ꯑꯣꯏꯍꯜꯂꯦꯕ꯫ ꯏꯆꯥ ꯆꯥꯎꯔꯒ ꯍꯤꯟꯖꯥꯡ ꯁꯦꯝꯕ ꯌꯥꯎꯁꯟꯕꯤꯔꯛꯀꯗ꯭ꯔꯥ? ꯏꯆꯥ ꯆꯥꯎꯔꯛꯑꯒ ꯐꯤꯔꯣꯜ ꯁꯨꯕ ꯃꯥꯅ ꯁꯨꯕꯤꯈꯤꯗ꯭ꯔꯥ? ꯏꯆꯥ ꯆꯥꯎꯔꯛꯑꯒ ꯒꯥꯔꯤ ꯆꯥꯝꯕꯤꯒꯗ꯭ꯔꯥ? ꯏꯆꯥ ꯆꯥꯎꯔꯒ ꯑꯩꯅ ꯍꯤꯡꯒꯣꯜ ꯀꯣꯏꯔꯒ ꯆꯪꯁꯤꯜꯂꯒ ꯌꯣꯄꯥꯛ ꯇꯧꯕ ꯌꯥꯎꯕꯤꯒꯗ꯭ꯔꯥ ꯍꯥꯏꯔꯒꯅꯦ, "ꯕꯕꯥ, ꯑꯗꯨ ꯇꯧꯔꯣ, ꯃꯃꯥ, ꯑꯗꯨ ꯇꯧꯔꯣ" ꯍꯥꯏꯁꯤꯗ ꯃꯃꯥꯒ ꯃꯄꯥꯒ ꯍꯨꯃꯥꯏ ꯍꯨꯝꯃꯦ, ꯃꯤꯅꯥꯏ ꯑꯣꯏꯔꯦ꯫ ꯑꯅꯧꯕ ꯃꯑꯣꯡꯅꯤ ꯍꯧꯖꯤꯛ ꯂꯥꯛꯏꯁꯦ꯫ ꯁꯤ ꯀꯨꯏꯔꯛꯑꯗꯤꯅꯦ, ꯂꯣꯏ ꯐꯔꯔꯣꯏ꯫ ꯑꯉꯥꯡꯗ ꯅꯠꯇꯦ, ꯃꯃꯥ ꯃꯄꯥꯁꯨ ꯑꯗꯨꯝ ꯐꯔꯔꯣꯏꯀꯣ꯫ ꯑꯗꯨꯅ ꯆꯦꯟꯖ ꯇꯧꯁꯦꯕ꯫ ꯀꯃꯥꯏꯅ ꯆꯦꯟꯖ ꯇꯧꯅꯤ ꯅꯣꯏ? ꯑꯗꯨꯅꯤ ꯉꯁꯥꯏ ꯍꯥꯏꯗꯣ꯫ ꯅꯣꯏꯁꯨ ꯌꯨꯝꯗ ꯍꯧꯖꯤꯛ ꯂꯩꯔꯤꯗꯨꯗ ꯑꯩꯅ ꯍꯥꯏꯕ ꯍꯦꯕꯤꯠ ꯑꯃ ꯁꯦꯝꯕꯗꯣ, ꯑꯗꯨꯗ ꯃꯃꯥ ꯕꯕꯥꯒꯤ ꯃꯇꯦꯡ ꯄꯥꯡꯕ ꯊꯕꯛ ꯁꯨꯕꯁꯤꯁꯨ ꯇꯧꯁꯜꯂꯣꯕ꯫ ꯐꯤ ꯁꯨꯕ ꯇꯝꯍꯧꯔꯣ, ꯌꯥꯝ ꯃꯔꯨ ꯑꯣꯏꯈ꯭ꯔ ꯄꯣꯠꯅꯤ꯫ ꯍꯌꯦꯡ ꯌꯨꯝ ꯄꯥꯟꯕꯗ ꯅꯅꯦꯝꯕꯣꯛꯇꯨꯅꯀꯣ, ꯈꯣꯡꯀꯥꯞ ꯈꯨꯗꯤꯡꯒꯤ ꯌꯦꯡꯕ ꯑꯣꯏꯔꯗꯤꯀꯣ, ꯅꯣꯡꯉꯥꯟꯕꯗꯩ ꯅꯨꯃꯤꯠ ꯇꯥꯕ ꯑꯁꯣꯏꯕ ꯌꯦꯡꯉꯒ ꯃꯁꯤ ꯀꯥꯎꯔꯒꯦꯅ ꯇꯧꯕ ꯅꯨꯄꯤ ꯂꯩꯔꯝꯃꯗꯤꯅꯦ, ꯐꯤ ꯁꯨꯕꯧ ꯊꯥꯡꯀꯠ ꯊꯥꯡꯀꯠ ꯌꯦꯡꯉꯛꯇꯣꯏꯅꯤ꯫ ꯍꯤꯟꯖꯥꯡꯒꯁꯦ ꯁꯠ ꯁꯠ ꯆꯥꯔꯣꯏ, ꯊꯛ ꯂꯥꯎ ꯇꯧꯔꯒ ꯍꯥꯏꯅ ꯇꯧꯔꯛꯇꯣꯏꯅꯤ꯫ ꯑꯗꯥꯏꯗꯨꯗ, "ꯌꯦꯡꯉꯨ, ꯑꯩꯅ ꯇꯧꯔꯤꯁꯤ ꯅꯪ ꯄꯦꯟꯕ꯭ꯔꯥ ꯄꯦꯟꯗꯕ꯭ꯔꯥ ꯌꯦꯡꯉꯨ, ꯅꯪꯅ ꯀꯔꯤ ꯍꯥꯏꯕ ꯉꯝꯒꯦ ꯌꯦꯡꯉꯨ, ꯑꯩ ꯀꯌꯥꯝ ꯍꯩꯒꯦ ꯌꯦꯡꯉꯨ" ꯀꯥꯏꯅ ꯃꯨꯛꯈꯥꯏꯕꯗꯣ, ꯂꯥꯏꯁꯨ ꯈꯪꯕ ꯑꯉꯥꯡ ꯀꯧꯏꯗꯅꯀꯣ꯫ ꯑꯗꯨꯅ ꯂꯥꯏꯁꯨ ꯍꯥꯏꯕꯁꯤ ꯂꯥꯏꯔꯤꯛꯇ ꯌꯥꯎꯗꯦ ꯀꯣ, ꯃꯥꯗꯤ ꯏꯃꯨꯡꯗꯒꯤ ꯇꯝꯒꯗꯕꯅꯤ꯫ ꯑꯗꯨꯅ ꯅꯣꯏꯅ ꯍꯟꯈ꯭ꯔꯀꯥꯟꯗ ꯍꯧꯖꯤꯛꯀꯤ ꯑꯗꯨꯃꯥꯏꯅꯅꯦ, ꯑꯗ ꯆꯥꯛꯁꯦ ꯅꯨꯡꯇꯤꯒꯤ ꯆꯥꯃꯤꯟꯅꯕꯁꯦ ꯌꯥꯝ ꯃꯔꯨ ꯑꯣꯏꯌꯦꯕ꯫ ꯃꯔꯨ ꯑꯣꯏꯅ ꯏꯆꯥꯅꯨꯄꯥ, ꯏꯆꯥꯅꯨꯄꯤ ꯑꯩꯈꯣꯏ ꯄꯨꯂꯞ ꯆꯥꯛ ꯆꯥꯃꯤꯟꯅꯕꯁꯦꯀꯣ, ꯁꯤ ꯁꯨꯝ ꯇꯧꯕ ꯀꯌꯥꯝ ꯀꯥꯟꯅꯒꯦꯗꯅꯦ, ꯑꯉꯥꯡ ꯑꯝꯇ ꯀꯣꯏꯔꯣꯏꯕ꯫ ꯑꯩ ꯕꯕꯥꯒ ꯃꯃꯥꯒ ꯆꯥꯛ ꯆꯥꯃꯤꯟꯅꯕ ꯃꯇꯝꯁꯦ ꯃꯣꯏ ꯑꯗꯨꯝ ꯍꯦꯛꯇ ꯂꯥꯛꯀꯅꯤ꯫ ꯀꯩꯗꯧꯉꯩꯗ ꯊꯦꯡꯅ ꯂꯥꯛꯑꯣꯏ꯫ ꯃꯥ ꯍꯦꯕꯤꯠ ꯑꯃ ꯂꯩꯈꯤꯕꯗꯨꯒꯤꯅꯦꯕ꯫ ꯃꯣꯏ ꯅꯨꯄꯤꯒ ꯊꯤꯔꯀꯥꯟꯗ ꯐꯔꯛ ꯌꯥꯝ ꯇꯥꯕ ꯌꯥꯎꯖꯥꯠꯅꯤ꯫ ꯅꯨꯄꯤ ꯊꯤꯔꯕ ꯃꯃꯥꯒ ꯑꯗꯨꯝ ꯆꯥꯛ ꯆꯥꯃꯤꯟꯅꯕ, ꯃꯥꯏ ꯅꯨꯄꯤꯗ ꯁꯥꯎꯅꯤꯡꯕ꯫ "ꯑꯦ, ꯆꯥꯛ ꯏꯃꯥꯒ ꯆꯥꯃꯤꯟꯅꯗꯣꯏꯁꯦ ꯄꯨꯛ ꯊꯟꯗꯦ" ꯀꯥꯏꯅ ꯑꯗꯨꯝ ꯇꯧ, ꯃꯆꯥ ꯑꯍꯨꯝ ꯁꯨꯔꯐꯥꯎ ꯆꯥꯕ ꯂꯩꯕꯅꯦ꯫ This is ꯐꯖꯗ꯭ꯔꯣ? ꯌꯥꯝ ꯅꯨꯡꯁꯤꯕ ꯄꯣꯠ ꯑꯃꯅꯦꯕ ꯁꯦ꯫ ꯃꯃꯥ ꯃꯄꯥꯅ ꯃꯌꯨꯝꯗꯒꯤ, ꯌꯨꯝ, ꯏꯃꯨꯡ ꯃꯅꯨꯡꯗ ꯇꯥꯔꯒ ꯁꯦꯝꯃꯛꯄ ꯄꯣꯠ ꯑꯃꯅꯦꯕ꯫ ꯁꯤ ꯑꯩꯈꯣꯏꯅ ꯇꯧꯕ ꯌꯥꯏ ꯍꯥꯏꯕꯅꯦꯕ꯫ ꯑꯗꯨꯅ ꯅꯣꯏꯗꯤ ꯍꯧꯖꯤꯛ ꯑꯍꯥꯟꯕ ꯈ꯭ꯋꯥꯏꯗꯒꯤ ꯋꯥꯡꯕ ꯆꯦꯛꯄꯜ ꯑꯃ ꯂꯥꯟꯕ ꯍꯧꯔꯛꯏꯅꯤꯀꯣ꯫ ꯆꯦꯛꯄꯜ ꯃꯊꯪ ꯃꯊꯪ ꯂꯥꯛꯈꯤꯅꯤ, ꯌꯥꯝ ꯋꯥꯠꯂꯤꯀꯣ꯫ ꯑꯗꯨꯕꯨ ꯀꯔꯤꯝ ꯈꯜꯂꯨꯅꯨ, ꯑꯩꯅ ꯈꯟꯕ ꯑꯃ ꯂꯩꯀꯣ, ꯂꯥꯏꯔꯅ ꯑꯩꯒꯤ ꯏꯃꯥ ꯏꯄꯥꯅ ꯄꯣꯛꯂꯛꯄꯗꯤ ꯌꯥꯏꯑꯕ, ꯑꯩ ꯂꯥꯏꯔꯅꯗꯤ ꯁꯤꯔꯣꯏꯕ, ꯏꯅꯥꯛ ꯈꯨꯜꯂꯒ ꯁꯤꯒꯗꯕꯅꯦꯕ꯫ ꯗꯦꯠ ꯃꯤꯟꯁ ꯑꯩꯅ ꯇꯥꯟꯕ ꯌꯥꯕ, ꯇꯧꯕ ꯌꯥꯕ ꯃꯌꯥꯝ ꯇꯧꯅꯦꯕ, ꯏꯃꯥ ꯏꯄꯥꯅ ꯇꯧꯔꯝꯗ꯭ꯔꯁꯨ꯫ ꯏꯃꯥ ꯏꯄꯥꯗ ꯁꯥꯎꯕ ꯅꯠꯇꯦꯀꯣ ꯍꯥꯏꯁꯦ, ꯆꯨꯝꯗ꯭ꯔꯥ? ꯑꯗꯨꯒ ꯄꯨꯟꯁꯤꯗꯅꯦ ꯑꯋꯥꯕ ꯃꯌꯥꯝ ꯊꯦꯡꯅꯔꯕ ꯃꯥꯁꯦ ꯁꯣꯏꯗꯅ ꯐꯔꯗꯕꯅꯤ꯫ ꯌꯥꯝꯅ ꯉꯝꯃꯕ ꯅꯥꯏꯕ ꯐꯔꯕꯅꯤ ꯀꯣ꯫ ꯃꯔꯝꯗꯤ ꯀꯩꯅꯣꯗ ꯂꯥꯏꯔꯤꯛꯇ ꯌꯥꯎꯗꯕ ꯄꯔꯥ ꯃꯌꯥꯝ ꯂꯩꯔꯤꯕ ꯄꯨꯟꯁꯤꯗ꯫ ꯂꯥꯏꯔꯤꯛꯇꯤ ꯀꯔꯤꯝ ꯅꯠꯇꯦ, ꯄꯥꯔꯦꯗꯅ, ꯑꯣꯖꯥꯅ ꯇꯥꯛꯑꯦꯗꯅ, ꯄꯔꯤꯈꯥ ꯇꯧꯕꯅꯦꯕ꯫ ꯄꯨꯟꯁꯤꯗꯤ ꯄꯔꯤꯈꯥꯅ ꯍꯥꯟꯅ ꯇꯧꯅꯦꯕ꯫ ꯍꯥ? ꯑꯗꯨꯒ ꯄꯔꯥꯅ ꯀꯣꯟꯅ ꯂꯥꯛꯀꯅꯦꯕ꯫ ꯑꯗ ꯄꯨꯟꯁꯤꯗ ꯐꯪꯉꯛꯏꯕ ꯄꯔꯥ ꯃꯌꯥꯝꯁꯦ ꯂꯥꯏꯔꯤꯛꯇꯒꯤ ꯁꯤꯅ ꯍꯦꯟꯅ ꯃꯔꯨ ꯑꯣꯏꯌꯦꯕ꯫ ꯀꯩꯗꯧꯉꯩꯗꯁꯨ ꯑꯗꯣ ꯑꯩꯅ ꯁꯤ ꯇꯧꯕꯗ ꯁꯣꯏꯈ꯭ꯔꯦ ꯍꯥꯏꯔꯗꯤ ꯑꯃꯨꯛ ꯍꯟꯅ ꯑꯃꯨꯛ ꯍꯟꯖꯜꯂꯣꯏꯗꯕ, ꯔꯤꯄꯤꯠ ꯇꯧꯔꯣꯏꯗꯕꯀꯣ꯫ ꯑꯗꯨ ꯄꯨꯟꯁꯤꯅ ꯄꯤꯕ ꯄꯔꯥ ꯑꯃꯅꯦ ꯀꯣ꯫ ꯑꯗꯨꯅ ꯀꯣꯏꯒꯦꯁꯨ ꯅꯣꯡ ꯐꯥꯗꯣꯛ ꯑꯗꯨꯃꯥꯏꯅ ꯀꯣꯏꯔꯣ, ꯌꯥꯅꯔꯒꯀꯣ꯫ ꯃꯣꯕꯥꯏꯜ ꯃꯤꯁꯌꯨꯁ ꯇꯧꯔꯅꯨ, ꯊꯕꯛ ꯏꯪꯈꯥꯡ ꯁꯨꯕꯗ ꯃꯃꯥ ꯕꯕꯥꯒꯤ ꯃꯇꯦꯡ ꯄꯥꯡꯉꯣ꯫ ꯂꯥꯏꯔꯤꯛꯇꯤ ꯍꯧꯖꯤꯛꯁꯨ ꯊꯥꯗꯣꯛꯄ ꯌꯥꯔꯣꯏ, ꯍꯦꯕꯤꯠ ꯑꯣꯏꯍꯟꯒꯗꯕꯅꯤ꯫ ꯑꯗꯣ ꯌꯥꯔꯤꯉꯩ ꯅꯣꯏ ꯍꯥꯟꯅ ꯄꯥꯕ꯭ꯔꯥ ꯄꯥꯗꯕ꯭ꯔꯥ ꯈꯪꯗꯦ, ꯄꯨꯡ 4ꯗꯒꯤ 6 ꯐꯥꯎ ꯄꯥꯎ꯫ ꯄꯔꯤꯈꯥ ꯃꯌꯥ ꯈꯛꯇꯗ ꯄꯥꯔꯒ ꯇꯣꯛꯀꯅꯨ꯫ ꯂꯥꯏꯔꯤꯛꯇꯤ ꯑꯗꯨꯝ ꯄꯥꯎ, ꯄꯔꯤꯈꯥ ꯃꯌꯥꯗ ꯌꯥꯝ ꯄꯥꯗ꯭ꯔꯁꯨ ꯌꯥꯏꯀꯣ꯫ ꯑꯩꯈꯣꯏꯅ ꯑꯉꯥꯡ ꯑꯣꯏꯔꯤꯉꯩꯗꯗꯤ ꯄꯔꯤꯈꯥ ꯃꯌꯥꯗꯗꯤ ꯑꯩꯈꯣꯏ ꯁꯤꯅꯦꯃꯥ ꯌꯦꯡꯕ ꯆꯠꯂꯦ꯫ ꯂꯥꯏꯔꯤꯛ ꯂꯣꯏ ꯄꯥꯕ ꯂꯣꯏꯔꯕ꯫ ꯑꯗꯣ ꯀꯣꯛ ꯁꯤꯃꯦꯟ ꯇꯥꯅ ꯁꯤꯅꯦꯃꯥꯒ ꯌꯦꯡꯗꯅ ꯈꯣꯠꯇꯅ ꯇꯧꯔꯒ ꯐꯥꯔꯤꯕ ꯄꯔꯥ ꯃꯌꯥꯝꯗꯨ ꯐꯖꯅ ꯃꯔꯣꯟ ꯃꯔꯣꯟ ꯊꯨꯞꯄꯒ ꯊꯝꯅꯕꯩꯅꯀꯣ꯫ ꯑꯩꯈꯣꯏ ꯏꯀꯥꯏꯕ ꯌꯥꯝ ꯌꯥꯎꯖꯥꯠꯅꯤ꯫ ꯍꯪꯆꯤꯠ ꯄꯔꯤꯈꯥꯅꯦ ꯑꯗꯨꯗ ꯁꯤꯅꯦꯃꯥ ꯌꯦꯡꯕꯀꯣ꯫ ꯑꯗꯣ ꯑꯩꯒꯤ ꯑꯣꯖꯥ ꯑꯃ ꯂꯩꯌꯦ, ꯄ꯭ꯔꯣꯐꯦꯁꯔ ꯑꯃ꯫ ꯃꯥꯅ, ꯃꯥꯏꯁꯨ ꯇꯤꯀꯦꯠ ꯀꯛꯑꯦ꯫ ꯑꯩꯅ ꯇꯤꯀꯦꯠ ꯀꯛꯑꯒ ꯁꯤꯅꯦꯃꯥ ꯌꯦꯡꯒꯦ ꯇꯧꯕꯗ ꯏꯝꯐꯥꯜꯗꯒꯤꯁꯤꯗ꯫ ꯑꯗ ꯃꯥꯅ ꯅꯣꯛꯑꯒ ꯍꯥꯏꯕ ꯀꯥꯟꯗ, "ꯌꯥꯝ ꯐꯩꯌꯦ, ꯅꯪ ꯂꯥꯏꯔꯤꯛ ꯄꯥꯕ ꯂꯣꯏꯔꯝꯃꯅꯦꯅ"꯫ ꯑꯩꯅ, "ꯂꯣꯏꯔꯦ ꯑꯣꯖꯥ" ꯍꯥꯏ꯫ ꯑꯩꯈꯣꯏꯁꯨ ꯇꯧꯔꯛꯑꯦ ꯁꯨꯃꯥꯏꯅ, ꯄꯔꯤꯈꯥ ꯈꯔ ꯋꯥꯠꯂꯤꯉꯩꯗ ꯂꯥꯏꯔꯤꯛ ꯄꯥꯕꯁꯦ ꯂꯣꯏꯊꯣꯛꯄ ꯀꯣ꯫ ꯑꯗꯣ ꯅꯨꯡꯇꯤꯒꯤ ꯄꯥꯔꯗꯤ ꯂꯣꯏꯕꯅꯦ꯫ ꯅꯣꯏ ꯂꯥꯏꯔꯤꯛ ꯁꯨꯛꯇ ꯄꯤꯛꯏ ꯀꯩꯅꯣ꯫ 365ꯅꯤꯅꯦ ꯅꯨꯃꯤꯠꯁꯦ꯫ ꯁꯤꯗ ꯅꯨꯡꯇꯤꯒꯤ ꯁꯨꯛꯇꯪ ꯄꯤꯛꯄ ꯂꯥꯏꯔꯤꯛꯇꯨꯕꯨ ꯑꯩꯈꯣꯏꯗ ꯍꯧꯖꯤꯛ ꯄꯥꯔꯤ ꯁꯨꯝ ꯁꯨꯝ ꯆꯥꯎ ꯄꯥꯔꯦ꯫ ꯅꯣꯏꯁꯨ ꯆꯍꯤ ꯑꯃꯗ ꯁꯨꯝ ꯆꯥꯎꯕ ꯂꯥꯏꯔꯤꯛ ꯈꯛꯇꯨꯕꯨ ꯅꯣꯏ ꯂꯣꯏ ꯄꯥ ꯉꯝꯗ꯭ꯔꯗꯤ ꯕꯦꯔꯥ ꯂꯩꯇ꯭ꯔꯣ? ꯅꯨꯡꯇꯤꯒꯤ ꯄꯥꯎ, ꯄꯥꯅꯤꯡꯉꯥꯏ ꯂꯩꯇꯕꯅꯤ꯫ ꯍꯧꯖꯤꯛꯀꯤ ꯑꯗꯨꯃꯥꯏꯅ ꯅꯨꯡꯇꯤꯒꯤ ꯄꯥꯔ ꯆꯠꯂꯣꯕ, ꯂꯥꯏꯔꯤꯛꯁꯨ ꯍꯩꯔꯣꯏꯗꯕ ꯋꯥ ꯂꯩꯇꯦ ꯀꯣ꯫ ꯑꯗꯨꯃꯥꯏꯅ ꯍꯦꯕꯤꯠ ꯑꯃ ꯐꯣꯝ ꯇꯧꯅꯕ ꯄꯔꯤꯈꯥ ꯂꯣꯏꯔꯦꯅ ꯂꯥꯏꯔꯤꯛ ꯄꯨꯔꯥ ꯊꯥꯗꯣꯛꯄꯗꯤ ꯌꯥꯔꯔꯣꯏ ꯀꯣ꯫ ꯑꯗꯒꯤꯗꯤ ꯑꯩꯅ ꯍꯧꯖꯤꯛ ꯍꯥꯏꯔꯤꯕ ꯑꯍꯜ ꯂꯃꯟ ꯂꯣꯏꯅꯕ, ꯄꯨꯄꯨ ꯕꯣꯕꯣꯛ ꯂꯩꯔꯒꯗꯤ ꯃꯣꯏꯒꯤ ꯁꯦꯕꯥ ꯇꯧꯕꯤꯕ, ꯏꯃꯥ ꯏꯄꯥꯒ ꯂꯣꯏꯅꯔꯒ ꯂꯩꯕ ꯀꯣ꯫ ꯑꯗ ꯃꯣꯕꯥꯏꯜ ꯌꯦꯡꯕꯗꯣ, ꯑꯗꯣ ꯑꯍꯜ ꯂꯃꯟꯒ ꯌꯥꯅꯧꯋꯣ, ꯀꯔꯝ ꯀꯥꯟꯗ ꯌꯦꯡꯒꯦ ꯅꯣꯏ ꯍꯥꯏꯌꯣ꯫ ꯑꯩ ꯑꯌꯨꯛꯀꯤ ꯄꯨꯡ ꯑꯗꯩꯅ ꯑꯗꯨꯐꯥꯎ ꯌꯦꯡꯒꯦ ꯍꯥꯏꯒꯦꯔꯥ, ꯅꯨꯡꯗꯥꯡꯋꯥꯏꯔꯝ ꯌꯦꯡꯒꯦ ꯍꯥꯏꯒꯦꯔꯥ, ꯅꯨꯡꯗꯥꯡꯅ ꯄꯨꯡ ꯑꯗ ꯄꯤꯁꯟꯕ ꯀꯥꯏꯅ ꯌꯥꯅꯧꯕ ꯀꯣ꯫ ꯁꯤ ꯑꯦꯒ꯭ꯔꯤꯃꯦꯟ ꯑꯃ ꯇꯧꯅꯕ ꯌꯥꯝ ꯅꯨꯡꯉꯥꯏꯕꯅꯦ꯫ ꯅꯣꯏꯒꯤ ꯀꯨꯁꯤ ꯇꯧꯕꯁꯨ ꯌꯥꯔꯣꯏ, ꯑꯍꯜ ꯂꯃꯟ ꯀꯨꯁꯤ ꯇꯧꯕꯁꯨ ꯌꯥꯔꯣꯏ, ꯅꯣꯏ ꯆꯥꯎꯔꯦ, ꯅꯣꯏꯒꯤ ꯅꯁꯥꯒꯤ ꯑꯣꯏꯕ ꯋꯥꯔꯦꯞ ꯂꯧꯖꯕ ꯃꯇꯝꯁꯨ ꯑꯣꯏꯔꯦꯗꯅ꯫ ꯑꯗ ꯃꯣꯏꯅ ꯍꯦꯛ ꯇꯧꯔꯤꯉꯩ 100ꯗ 100 ꯇꯧꯕꯗꯤ ꯌꯥꯗꯦ, ꯃꯔꯝꯗꯤ ꯅꯪ ꯍꯌꯦꯡ ꯋꯥꯈꯜ ꯈꯟꯕ ꯉꯝꯃꯣꯏꯀꯣ꯫ ꯑꯗꯨꯅ ꯑꯉꯥꯡꯁꯦ ꯁꯦꯝꯕ ꯃꯇꯝꯗ ꯑꯩꯈꯣꯏꯅ ꯍꯧꯖꯤꯛꯀꯥꯟꯗ ꯃꯆꯥꯁꯦ ꯑꯗꯨꯝ ꯃꯃꯥ ꯃꯄꯥꯁꯤꯅ ꯍꯥꯏꯔ ꯑꯗꯨꯝ ꯇꯧ, ꯃꯆꯥꯒꯤ ꯀꯔꯤꯝ ꯈꯪꯗꯕ ꯂꯩꯌꯦ, ꯑꯣꯐꯤꯁꯥꯔ ꯂꯩꯌꯦ꯫ ꯑꯗꯨꯅꯤ ꯅꯨꯄꯤ ꯊꯤ ꯌꯥꯔꯕ ꯍꯪꯉꯦ ꯍꯥꯏꯁꯦ꯫ ꯆꯥꯛ ꯆꯥꯃꯤꯟꯅꯕꯗ ꯃꯃꯥ ꯃꯄꯥꯒꯗ, ꯑꯣꯐꯤꯁꯥꯔꯅꯤꯀꯣ ꯍꯥꯏꯁꯦ, "ꯕꯕꯥ, ꯃꯃꯥ, ꯑꯩ ꯅꯨꯄꯤ ꯊꯤ ꯌꯥꯔꯗ꯭ꯔꯣ?" ꯍꯥꯏꯅ ꯍꯪꯉꯦ ꯍꯥꯏꯁꯦ꯫ ꯉꯁꯥꯏꯒꯤ ꯃꯃꯥꯒ ꯃꯄꯥꯒꯅ ꯍꯥꯏꯗ꯭ꯔꯤꯉꯩ ꯁꯨꯝ ꯇꯧꯔꯛꯇꯕ, ꯑꯗꯣ ꯈꯪꯗ꯭ꯔꯕ ꯑꯉꯥꯡꯁꯦꯀꯣ꯫ ꯑꯗꯨꯒꯤ ꯈꯨꯠꯁꯦꯝꯗꯨꯁꯨ ꯌꯥꯗꯦ꯫ 50-50ꯅꯤ꯫ ꯑꯉꯥꯡꯅ ꯂꯦꯞꯆꯕ ꯋꯥꯔꯦꯞꯇ ꯑꯩꯅ ꯌꯥꯒꯗꯕ 50, ꯃꯃꯥ ꯃꯄꯥꯅ ꯂꯦꯞꯄ ꯐꯤꯔꯦꯞꯇ ꯃꯆꯥꯅ ꯌꯥꯒꯗꯕ 50, ꯄꯨꯜꯂꯒ 100 ꯑꯣꯏꯗꯣꯏꯕ꯫ ꯅꯣꯏ ꯉꯥꯛꯇꯒꯤ 100 ꯑꯣꯏꯕ ꯌꯥꯔꯣꯏ, ꯑꯍꯜ ꯂꯃꯟ ꯉꯥꯛꯇ 100 ꯑꯣꯏꯕ ꯌꯥꯔꯣꯏ꯫ ꯍꯦꯛ ꯁꯤ ꯇꯧꯀꯥꯟꯗ ꯀꯣꯟꯐ꯭ꯂꯤꯛ ꯑꯗꯨꯝ ꯂꯥꯛꯑꯅꯦꯕ꯫ This is my special request ꯀꯣ, ꯅꯣꯏꯗ ꯍꯥꯏꯔꯤꯁꯦ꯫ ꯅꯪꯉꯣꯟꯗ ꯌꯥꯎꯔꯤꯕ ꯐꯠꯇ꯭ꯔꯦꯅ ꯈꯟꯕ ꯃꯌꯥꯝꯗꯣ ꯄꯔꯤꯈꯥ ꯂꯣꯏꯔꯛꯄꯁꯤ ꯂꯣꯏ ꯑꯝꯇ ꯆꯨꯝꯊꯣꯛꯈꯣꯕ, ꯂꯣꯏ ꯆꯨꯝꯊꯣꯛꯈꯣꯕ꯫ 21 ꯗꯦꯖ ꯈꯛꯇ ꯆꯨꯝꯊꯣꯛꯑꯣꯕ꯫ ꯀꯌꯥꯝ ꯐꯒꯦ ꯌꯦꯡꯉꯣꯕꯀꯣ꯫ ꯀꯣꯏꯌꯨ, ꯕꯕꯥ ꯃꯃꯥ ꯇꯥꯟꯅꯔꯒ ꯆꯌꯣꯜ ꯑꯃꯗ ꯑꯃꯨꯛ ꯀꯣꯏꯒꯦꯔꯥ, ꯊꯥ ꯑꯃꯗ ꯑꯅꯤꯔꯛ ꯈꯛꯇ ꯀꯣꯏꯒꯦꯔꯥ, ꯅꯣꯏꯒꯤ ꯗꯔꯀꯥꯔ ꯂꯩꯕꯒꯤ ꯃꯇꯨꯡ ꯏꯟꯅ, ꯑꯗꯨꯒ ꯌꯥꯝꯃꯕꯗ ꯊꯥ ꯑꯃꯗ ꯃꯔꯤꯔꯛꯇ ꯍꯦꯟꯅ ꯀꯣꯏꯕ ꯌꯥꯔꯣꯏ꯫ ꯃꯔꯝꯗꯤ ꯅꯣꯏ ꯀꯔꯤꯌꯔ ꯌꯥꯝ ꯋꯥꯠꯂꯤ꯫ ꯀꯔꯤꯌꯔꯒꯤ ꯈꯟꯈꯤꯗꯧꯅꯦꯕ꯫ ꯅꯣꯏꯅ ꯀꯣꯏꯅꯤꯡꯗ꯭ꯔꯗꯤ ꯆꯍꯤ ꯑꯃ ꯀꯣꯏꯗ꯭ꯔꯁꯨ ꯌꯥꯏ꯫ ꯑꯗꯨ ꯑꯣꯏꯔꯁꯨ ꯅꯃꯥꯟꯅꯕꯒꯤ ꯃꯔꯛꯇ ꯆꯠꯇꯅ ꯁꯤꯒꯨꯝꯕꯗ ꯀꯣꯏꯕ ꯈꯣꯠꯄ ꯈꯔ ꯇꯧꯗꯕꯗꯤ ꯁꯨꯡꯌꯥ ꯌꯥꯔꯣꯏꯀꯣ꯫ ꯉꯁꯥꯏꯒꯤ ꯍꯦꯔꯥꯝꯅꯤ ꯃꯅꯥꯛ ꯆꯠꯄꯒꯤ ꯐꯤꯕꯝꯗꯨ ꯂꯥꯛꯀꯅꯦꯕ꯫ ꯒ꯭ꯌꯥꯟ ꯇꯥꯏꯀꯣ ꯍꯥꯏꯁꯦ? ꯑꯗꯨꯅ ꯑꯗꯨꯃꯥꯏꯅ ꯇꯧꯔꯣ꯫ ꯑꯗꯨ ꯃꯣꯕꯥꯏꯜꯁꯦ ꯌꯥꯝ ꯅꯤꯌꯣꯝ ꯆꯨꯝꯅ ꯄꯥꯏꯔꯣꯀꯣ꯫ ꯍꯥꯏꯕꯗꯤ ꯑꯍꯟꯁꯤꯡꯒ ꯌꯥꯅꯔꯣ, ꯉꯟꯅ ꯑꯍꯟꯁꯤꯡꯗ ꯄꯤꯁꯜꯂꯣ, 7ꯇ ꯄꯤꯒꯦꯔꯥ, 8ꯗ ꯄꯤꯒꯦꯔꯥ, ꯆꯥꯛꯆꯥ ꯇꯣꯛꯑꯒ ꯄꯤꯔꯁꯨ ꯌꯥꯏꯗꯅꯀꯣ꯫ ꯑꯗꯨꯒ ꯁꯥꯟꯅꯕꯒꯤ ꯃꯍꯨꯠꯇ ꯃꯣꯕꯥꯏꯜꯃꯨꯛ ꯀꯥꯟꯅꯕ, ꯁ꯭ꯃꯥꯔꯠꯐꯣꯟꯃꯨꯛ ꯀꯥꯟꯅꯕ ꯂꯩꯇꯕꯅꯤ꯫ ꯑꯩꯈꯣꯏꯃꯛꯁꯨꯅꯤ ꯂꯥꯏꯔꯤꯛ ꯃꯌꯥꯝ ꯄꯥꯔꯤꯁꯤꯗꯒꯤꯀꯣ, ꯂꯥꯏꯕ꯭ꯔꯦꯔꯤ ꯃꯌꯥꯝꯗꯨꯅꯤ ꯁꯤ ꯌꯥꯎꯔꯤꯁꯦ꯫ ꯑꯗꯣ ꯅꯣꯏꯅ ꯑꯐꯕꯗ ꯁꯤꯖꯤꯟꯅꯔꯒꯗꯤ ꯁꯤꯃꯨꯛ ꯐꯕ ꯄꯣꯠ ꯂꯩꯇ꯭ꯔꯦ ꯄ꯭ꯔꯤꯊꯤꯕꯤꯗ ꯍꯧꯖꯤꯛꯀꯣ꯫ ꯑꯗꯣ ꯐꯅ ꯁꯤꯖꯤꯟꯅꯔꯒꯗꯤ ꯀꯩꯁꯨ ꯀꯥꯏꯗ꯭ꯔꯦ, ꯐꯠꯇꯅ ꯁꯤꯖꯤꯟꯅꯔꯒꯗꯤ ꯌꯥꯗꯦ ꯍꯥꯏꯕꯅꯤ꯫ ꯑꯗꯨ ꯑꯣꯏꯔꯁꯨ ꯇꯨꯝꯒꯗꯕ ꯄꯨꯡ 1 ꯋꯥꯠꯂꯤꯉꯩ, ꯇꯨꯝ ꯍꯧꯒꯠꯂꯛꯄ ꯄꯨꯡ 1 ꯌꯧꯗ꯭ꯔꯤꯉꯩꯗ ꯃꯣꯕꯥꯏꯜ ꯄꯥꯏꯕ ꯁꯨꯛꯌꯥ ꯌꯥꯔꯣꯏ, ꯁꯤꯃ ꯈꯪꯉꯣ꯫ ꯆꯥꯛ ꯆꯥꯕꯗ ꯃꯣꯕꯥꯏꯜ ꯌꯦꯡꯕ ꯌꯥꯗꯦꯀꯣ꯫ ꯑꯗꯣ ꯀꯔꯤꯒꯨꯝꯕ ꯂꯥꯏꯔꯤꯛ ꯂꯥꯏꯁꯨ ꯇꯧꯅꯤꯡꯉꯗꯤ ꯃꯣꯕꯥꯏꯜ ꯁ꯭ꯋꯤꯆ ꯑꯣꯐ ꯇꯧꯔ ꯊꯝꯃꯣꯕ꯫ ꯍꯟꯗꯛꯀꯤꯗ ꯂꯥꯏꯕꯛ ꯐꯕ ꯍꯥꯏꯒꯗ꯭ꯔꯥ, ꯊꯤꯕ ꯍꯥꯏꯒꯗ꯭ꯔꯥ, ꯑꯣꯟꯂꯥꯏꯟ ꯇꯧꯕꯗꯒꯤ ꯑꯉꯥꯡꯁꯤ ꯃꯣꯕꯥꯏꯜ ꯂꯣꯏ ꯂꯩꯈ꯭ꯔꯦꯕ ꯃꯣꯏꯒꯤ꯫ ꯑꯉꯥꯡ ꯃꯆꯥ ꯄꯤꯁꯛꯄ ꯃꯥꯏ ꯃꯁꯥꯒꯤ ꯑꯣꯟ ꯁ꯭ꯃꯥꯔꯠꯐꯣꯟ ꯑꯃ ꯂꯣꯏ ꯂꯩꯈ꯭ꯔꯦꯕ꯫ ꯑꯗꯨꯅ ꯃꯁꯤ ꯀꯟꯇ꯭ꯔꯣꯜ ꯐꯖꯅ ꯔꯤꯒꯨꯂꯦꯁꯟ ꯇꯧꯗ꯭ꯔꯗꯤ ꯑꯉꯥꯡꯁꯨ ꯃꯥꯡꯅꯤꯡꯉꯥꯏ ꯌꯥꯝ ꯑꯣꯏꯕ꯫ ꯅꯣꯏꯗꯤ ꯌꯥꯝ ꯃꯦꯆ꯭ꯌꯣꯔ ꯑꯣꯏꯔꯕꯅꯤꯅ ꯅꯣꯏꯅ ꯅꯁꯥꯅ ꯈꯪꯅ ꯑꯗꯨꯃꯥꯏꯅ ꯇꯧꯔꯣꯕꯀꯣ꯫ ꯑꯗꯨꯒ ꯉꯁꯥꯏꯒꯤ ꯇꯨꯡꯗ ꯅꯣꯏ ꯍꯧꯖꯤꯛ 11 ꯇꯝꯃꯛꯀꯗꯣꯔꯤ, 12 ꯇꯝꯃꯛꯀꯗꯣꯔꯤ, ꯀꯔꯤ ꯀꯔꯤ ꯁ꯭ꯀꯨꯜꯗ ꯇꯝꯁꯤꯒꯦ, ꯀꯩꯗꯧꯁꯤꯒꯦ, ꯄ꯭ꯂꯥꯅꯤꯡ ꯇꯧꯕ ꯌꯥꯏ꯫ ꯅꯪꯅ ꯊꯥꯈꯤꯕ ꯄꯔꯤꯈꯥꯗꯨꯒꯤ ꯃꯇꯨꯡ ꯏꯟꯅ ꯑꯩ ꯁꯤ ꯃꯥꯔꯛ ꯁꯤ ꯌꯧꯅ ꯐꯪꯉꯛꯀꯅꯤ, ꯑꯗꯨꯗ ꯑꯩ ꯁꯤ ꯇꯧꯒꯦ, ꯁꯤ ꯇꯧꯒꯦ꯫ ꯑꯗꯣ ꯍꯧꯖꯤꯛ ꯈꯔ ꯑꯦꯗꯚꯥꯟꯁ ꯑꯣꯏꯅ ꯄꯥꯕꯁꯨ ꯌꯥꯏꯀꯣ꯫ ꯑꯗꯨꯅꯦ ꯑꯩꯅ ꯂꯥꯏꯔꯤꯛ ꯄꯥꯕꯒꯤ ꯍꯦꯕꯤꯠꯇꯨ ꯊꯨꯒꯥꯏꯒꯅꯨ ꯍꯥꯏꯗꯣ꯫ ꯑꯗꯣ ꯑꯌꯨꯛꯀꯨꯝꯕ ꯄꯥꯔꯁꯨ ꯌꯥꯏ, ꯅꯨꯡꯗꯥꯡ ꯉꯥꯛꯇꯪ ꯄꯥꯔꯁꯨ ꯌꯥꯏ꯫ ꯑꯌꯨꯛ ꯅꯨꯡꯗꯥꯡ ꯑꯅꯤꯃꯛꯁꯦ ꯉꯥꯏꯍꯥꯛ ꯉꯥꯏꯍꯥꯛ ꯁꯨꯝ ꯅꯨꯡꯇꯤꯒꯤ ꯂꯦꯞꯄ ꯇꯣꯛꯄ, ꯂꯦꯞꯇꯅ ꯇꯧꯕꯁꯤꯃ ꯌꯥꯝ ꯐꯔꯦꯀꯣ꯫ ꯑꯗꯨ ꯅꯨꯄꯥ ꯃꯆꯥꯁꯤꯡ, ꯅꯨꯄꯤ ꯃꯆꯥꯗꯤ ꯐꯔꯦ꯫ ꯑꯁ, ꯅꯨꯄꯤ ꯃꯆꯥꯁꯨ ꯕꯤꯌꯥꯔ ꯌꯥꯝ ꯊꯛꯈ꯭ꯔꯦ ꯍꯧꯖꯤꯛꯀꯥꯟꯁꯤꯀꯣ꯫ ꯅꯣꯏꯗꯤ ꯈꯪꯉꯝꯃꯔꯣꯏ, ꯊꯛꯄꯁꯨ ꯌꯥꯎꯔꯝꯃꯅꯤ꯫ ꯅꯨꯄꯤ ꯃꯆꯥꯁꯦ ꯍꯧꯖꯤꯛ ꯑꯉꯛꯄꯗ ꯌꯨ ꯕꯤꯌꯥꯔꯁꯦ ꯊꯛꯑꯦ꯫ ꯍꯣꯇꯦꯜꯗ ꯀꯩꯗ ꯑꯉꯛꯄ ꯊꯛꯈ꯭ꯔꯖꯥꯠꯅꯤ, ꯔꯦꯁꯇꯨꯔꯦꯟꯁꯤꯡꯗꯀꯣ꯫ ꯀꯥꯏꯗꯦ ꯊꯛꯄꯀꯣ꯫ ꯍꯌꯦꯡ ꯊꯕꯛ ꯏꯪꯈꯥꯡꯒ ꯇꯧꯔꯀꯥꯟꯗ, ꯃꯦꯆ꯭ꯌꯣꯔ ꯑꯣꯏꯔꯀꯥꯟꯗ ꯊꯛꯄ ꯑꯗꯨꯝ ꯀꯥꯏꯗꯦꯀꯣ꯫ ꯊꯛꯅꯔꯤ ꯉꯥꯛꯇꯅꯦ꯫ ꯅꯨꯄꯥ ꯃꯆꯥꯁꯤꯡ ꯅꯣꯏꯒꯤꯗꯤꯅꯦ, ꯅꯣꯏꯅ ꯑꯃꯨꯛ ꯍꯦꯟꯅ ꯆꯦꯛꯁꯤꯟꯒꯗꯕꯅꯤꯀꯣ꯫ ꯍꯧꯖꯤꯛ WYꯁꯦ ꯑꯉꯛꯄꯗ ꯐꯪꯉꯦꯗꯅ, ꯈꯪꯉꯤꯀꯣ? WY ꯎꯔꯕ? ꯎꯕ ꯌꯥꯎꯔꯕꯣ? ꯍꯥ? ꯋꯥꯔꯜ is ꯌꯣꯔꯁ ꯁꯤꯗ ꯎꯕ ꯌꯥꯎꯔꯕ꯭ꯔꯕ? ꯌꯥꯎꯔꯦꯀꯣ? ꯌꯥꯎꯔꯕꯣ? ꯊꯝꯕꯥꯜ ꯃꯥꯟꯕꯅꯦ, ꯃꯆꯨ ꯃꯆꯨꯒ ꯌꯥꯝ ꯇꯧꯗ꯭ꯔꯣ? ꯍꯦꯛ ꯎꯕꯗ ꯋꯥꯎ ꯀꯥꯏꯅ ꯇꯧꯕꯗꯣ, ꯑꯗꯨꯒ ꯁꯠ ꯂꯥꯎ ꯆꯥꯁꯜꯂ ꯐꯔꯛ ꯇꯥꯕ꯫ ꯑꯗꯨ ꯆꯥꯗꯅꯕ, ꯑꯦꯚꯣꯏꯗ ꯇꯧꯒꯗꯕ꯫ ꯒꯨꯂꯤ ꯆꯥꯗꯅꯕ, ꯗ꯭ꯔꯒ ꯆꯥꯗꯅꯕ ꯀꯣ꯫ ꯑꯗꯨ ꯅꯣꯏ ꯑꯗꯨꯒꯤꯗꯨ ꯑꯦꯚꯣꯏꯗ ꯇꯧꯒꯦ ꯍꯥꯏꯔꯗꯤ, ꯑꯩ ꯉꯁꯥꯏ ꯍꯥꯏꯕꯗꯣ, ꯑꯍꯜ ꯂꯃꯟꯁꯤꯡꯒ ꯁꯨꯝ ꯂꯣꯏꯅꯔꯒ ꯂꯩꯕꯁꯦ ꯌꯥꯝ ꯐꯩꯌꯦꯕ꯫ ꯁꯣ ꯂꯣꯡ ꯑꯦꯁ ꯕꯕꯥ ꯃꯃꯥꯒ ꯃꯅꯥꯛ ꯌꯥꯝ ꯅꯛꯅ ꯂꯩꯔꯤꯉꯩ, ꯄꯨꯄꯨ ꯕꯦꯕꯦꯟ ꯅꯛꯅ ꯂꯩꯔꯤꯉꯩ, ꯃꯣꯏꯒ ꯁꯦꯕꯥ ꯇꯧꯔꯤꯉꯩ, ꯑꯩꯒꯤꯁꯨ ꯂꯥꯏꯔꯤꯛ ꯈꯔ ꯄꯥꯕ, ꯏꯃꯥꯟꯅꯕꯁꯨ ꯑꯗꯨꯝ ꯇꯤꯟꯅꯕꯀꯣ, ꯑꯗꯨ ꯑꯣꯏꯔꯗꯤ ꯅꯪꯒꯤ ꯂꯥꯏꯒ ꯇꯤꯟꯅꯕꯒꯨꯝꯕꯅꯦ, ꯅꯪ ꯑꯗꯨꯝ ꯐꯅꯦꯕ꯫ ꯑꯗꯨ ꯌꯥꯝ ꯇꯥꯡꯕ ꯅꯒꯨꯟꯁꯨ ꯑꯣꯏꯅꯦꯕ꯫ ꯑꯗꯨꯕꯨ ꯅꯣꯏꯗꯤ ꯆꯥꯎꯔꯕꯅꯤꯅ ꯊꯕꯛꯇꯤ ꯈꯔ ꯁꯨꯕ ꯇꯥꯕ, ꯅꯨꯄꯥꯁꯨ ꯅꯨꯄꯤꯁꯨꯀꯣ꯫ ꯍꯧꯖꯤꯛ ꯂꯩꯔꯤꯉꯩꯁꯤꯗ ꯏꯃꯨꯡꯒꯤ ꯊꯕꯛ ꯏꯪꯈꯥꯡ ꯑꯃ ꯑꯃ, ꯑꯗꯒꯤ ꯌꯨꯝ ꯍꯤꯡꯒꯣꯜ ꯀꯣꯏꯅꯤꯡꯉꯥꯏ ꯂꯩꯔꯗꯤ ꯍꯤꯡꯒꯣꯜ ꯐꯖꯅ ꯀꯣꯏꯕ ꯀꯩꯁꯨ ꯀꯥꯏꯗꯦꯀꯣ꯫ ꯑꯗꯨꯒ ꯍꯤꯡꯒꯣꯜ ꯀꯣꯏꯅꯤꯡꯉꯥꯏ ꯂꯩꯇ꯭ꯔꯐꯥꯎ ꯌꯨꯝ ꯅꯥꯜꯍꯟꯕ ꯌꯥꯏ꯫ ꯌꯦꯅꯈꯥ, ꯂꯨꯈꯥ, ꯐꯛꯂꯥꯡ ꯅꯨꯡꯂꯥꯡ, ꯑꯗꯒꯤ ꯏꯃꯨꯡꯒꯤ ꯀꯩ ꯁꯦꯡꯗꯣꯛꯄ ꯌꯥꯕꯁꯤꯗ ꯔꯨꯇꯤꯟ ꯅꯥꯏꯅ ꯌꯥꯝ ꯅꯨꯡꯉꯥꯏꯕꯅꯦ꯫ ꯑꯩꯗꯤ ꯑꯩꯈꯣꯏꯒꯤ ꯏꯃꯨꯡꯁꯦ ꯑꯩꯈꯣꯏ ꯄꯨꯂꯞꯁꯦ ꯑꯩꯅ ꯀꯣꯜꯂꯤꯅꯦꯕꯀꯣ, ꯌꯨꯝ ꯃꯔꯤꯅꯦꯕ꯫ ꯑꯩꯈꯣꯏꯒꯤ ꯍꯦꯛ ꯁꯨꯃꯥꯡꯗꯨꯗꯒꯤꯅ ꯑꯩꯈꯣꯏꯒꯤ ꯊꯣꯡꯒꯥꯟꯗꯨꯐꯥꯎ ꯌꯧꯕꯁꯦ ꯂꯣꯏ ꯄ꯭ꯂꯥꯁꯇꯔ ꯇꯧꯋꯦ꯫ ꯁꯤ ꯋꯥꯏ ꯁꯤꯠꯄꯗꯅꯦ, ꯁꯤ ꯑꯌꯨꯛꯀꯤ ꯅꯨꯡꯗꯥꯡ ꯋꯥꯏꯔꯝꯒꯤ ꯋꯥꯏ ꯁꯤꯠꯄꯗꯅꯦ, ꯑꯩ ꯍꯨꯃꯥꯡꯅ ꯄꯣꯂꯨꯞ, ꯑꯦꯛꯁꯔꯁꯥꯏꯁ ꯇꯧꯗ꯭ꯔꯁꯨ ꯌꯥꯏ꯫ ꯑꯗꯣ ꯑꯇꯩꯅ ꯇꯧꯗ ꯌꯥꯝ ꯍꯣꯠꯅꯩꯕ, ꯑꯩꯅ ꯁꯨꯛꯇꯧ ꯇꯧꯍꯟꯗꯦꯕ, ꯑꯩ ꯑꯦꯛꯁꯔꯁꯥꯏꯁ ꯇꯧꯕꯒꯤ꯫ ꯑꯩꯅ ꯍꯥꯏꯅꯤꯡꯉꯤꯗꯤ ꯅꯣꯏꯗ ꯑꯦꯅꯤ ꯊꯕꯛ ꯑꯃ ꯑꯗꯨꯃꯥꯏꯅ ꯕꯕꯥ ꯃꯃꯥꯒ ꯄꯨꯟꯕꯗꯣ ꯇꯧꯕꯤꯌꯣꯕ꯫ ꯑꯗꯒꯤ ꯅꯨꯄꯤꯁꯤꯡꯅꯅꯦ, ꯑꯉꯥꯡ ꯆꯠꯂꯝꯗꯥꯏꯗ ꯃꯅꯝ ꯅꯝꯕꯁꯦ ꯇꯣꯛꯊꯣꯛꯑꯣꯕ, ꯍꯜꯂꯛꯄꯗ ꯑꯣꯏꯅ ꯅꯝꯃꯣ꯫ ꯆꯠꯂꯝꯗꯥꯏꯗ ꯅꯝꯃꯤꯁꯤꯅ ꯂꯥꯏ ꯇꯤꯟ ꯑꯣꯛꯅꯗꯅꯕꯅꯤꯅ, ꯍꯜꯂꯛꯄꯗ ꯑꯣꯛꯏꯁꯤꯅ ꯂꯥꯏ ꯇꯤꯟ ꯑꯣꯛꯅꯔꯝꯕꯗꯨ ꯃꯥꯡꯅꯅꯕꯅꯦ ꯍꯥꯏꯔꯣꯕ꯫ ꯀꯩꯅꯣꯗ ꯇꯞ ꯇꯥꯏ ꯅꯥꯟꯅ ꯏꯔꯨꯖꯔꯒ ꯃꯅꯝ ꯃꯍꯥ ꯐꯖꯅ ꯇꯩꯔꯒ ꯏꯆꯥꯗꯨꯅ ꯊꯣꯛꯂꯛꯄꯗ ꯃꯅꯝ ꯅꯝꯗꯅ ꯆꯤꯛꯄꯗꯨꯗꯤ ꯑꯉꯥꯡꯗꯨ ꯌꯥꯝ ꯐꯕ ꯑꯣꯏꯅꯤꯡꯉꯦꯕ꯫ ꯍꯜꯂꯛꯄꯗꯅ ꯐ꯭ꯔꯤ ꯊꯥꯗꯣꯛꯑꯦꯗꯅ꯫ ꯍꯜꯂꯛꯄꯒꯤ ꯃꯅꯝꯗꯨꯅꯦꯕ ꯈꯪꯗꯣꯏꯗꯤ꯫ ꯆꯨꯔꯨꯞ ꯃꯅꯝ ꯅꯝꯕ꯭ꯔꯥ, ꯂꯩꯍꯤꯡ ꯅꯝꯕ꯭ꯔꯥ, ꯈꯩꯅꯤ ꯃꯅꯝ ꯅꯝꯕ꯭ꯔꯥ, ꯀꯔꯤ ꯅꯣꯏ ꯀ꯭ꯋꯥ ꯄꯥꯟ ꯕꯔꯥ ꯍꯥꯏꯕ꯭ꯔꯥ, ꯑꯗꯨ ꯃꯅꯝ ꯅꯝꯕ꯭ꯔꯥ ꯂꯣꯏ ꯈꯪꯉꯅꯤ꯫ ꯅꯨꯡꯇꯤꯒꯤ ꯅꯝꯃꯕ ꯀꯔꯤꯝ ꯆꯥꯔꯛꯑꯔꯣꯏ꯫ ꯍꯣꯔꯦꯟ ꯃꯅꯝ ꯅꯝꯗꯅ ꯑꯃꯨꯛ ꯁꯕꯅꯥ ꯁꯥꯅꯤꯁꯦꯅ ꯐꯅꯌꯥꯝꯅ ꯆꯨꯔꯨꯞ ꯊꯛꯅꯤꯡꯉꯁꯨ ꯊꯛꯂꯛꯑꯔꯣꯏꯕ꯫ ꯑꯗꯣ ꯁꯤ ꯈꯛꯇꯪ ꯑꯣꯟꯊꯣꯛꯄꯗ ꯑꯉꯥꯡꯁꯦ, ꯃꯅꯤꯄꯨꯔꯒꯤ ꯑꯉꯥꯡ ꯃꯌꯥꯝꯁꯦ 100ꯗ 50ꯗꯤ ꯀꯥꯟꯅꯕ ꯐꯪꯗꯧ ꯃꯥꯜꯂꯦ꯫ ꯇꯧꯗꯦ꯫ ꯑꯩ ꯍꯥꯏꯔꯛꯏꯁꯦ ꯀꯨꯏꯔꯝꯅꯤ꯫ ꯑꯩꯈꯣꯏ ꯃꯃꯥꯁꯤꯡꯗꯤ ꯑꯗꯨꯝ ꯅꯪꯅ ꯆꯤꯛꯇꯅꯕꯨ ꯂꯥꯏ ꯆꯪ ꯉꯝꯗꯦꯕ꯭ꯔꯣ? ꯇꯧꯅꯔꯤꯕꯅꯤ ꯁꯨꯝ꯫ ꯑꯗꯣ ꯑꯣꯟꯊꯣꯛꯎ ꯀꯩꯅꯣ꯫ ꯂꯥꯏ ꯆꯪꯉꯝꯃꯁꯨ ꯍꯣꯔꯦꯟ ꯍꯜꯂꯛꯄꯗ ꯆꯤꯛꯑꯗꯤ ꯑꯗꯨꯝ ꯀꯣꯛꯑꯦ ꯀꯩꯅꯣ꯫ ꯃꯅꯝꯗꯤ ꯂꯣꯏ ꯈꯪꯒꯅꯤ ꯅꯠꯇ꯭ꯔꯥ? ꯅꯨꯄꯤꯁꯨ ꯑꯗꯨꯝ ꯅꯝꯕꯤꯌꯨ, ꯀꯩꯁꯨ ꯀꯥꯏꯗꯦ ꯍꯜꯂꯛꯄꯗ꯫ ꯅꯨꯄꯤꯁꯨ ꯇꯨꯃꯤꯟ ꯇꯨꯃꯤꯟ ꯐꯔꯛ ꯇꯥꯕ ꯌꯥꯝ ꯌꯥꯎꯕꯅꯦꯕ, ꯑꯩ ꯉꯁꯥꯏ ꯍꯥꯏꯖꯕꯗꯣ꯫ ꯑꯗꯨꯅ ꯁꯤꯒꯤꯁꯤꯐꯥꯎꯗꯤ ꯄꯔꯤꯈꯥ ꯂꯣꯏꯕꯒꯤ ꯅꯣꯏꯅ ꯇꯧꯒꯗꯕ ꯄꯣꯠꯇꯣ ꯑꯩ ꯁꯨꯃꯥꯏꯅ ꯊꯝꯒꯦꯀꯣ꯫ ꯑꯗꯨꯒ ꯅꯨꯄꯥ ꯃꯆꯥꯗ ꯀꯔꯤꯒꯨꯝꯕ ꯕꯕꯥꯅ ꯃꯃꯥꯅ ꯊꯕꯛ ꯁꯨꯕ ꯌꯥꯎꯔꯗꯤꯀꯣ, ꯅꯣꯏ ꯅꯨꯄꯤ ꯃꯆꯥ ꯃꯃꯥꯅ ꯐꯤ ꯁꯥꯕ ꯌꯥꯎꯔꯗꯤ ꯐꯤ ꯁꯥꯕ ꯌꯥꯏ꯫ ꯅꯣꯏ ꯐꯤ ꯁꯥꯕ ꯑꯃꯨꯛ ꯍꯩꯔꯝꯃꯣꯏꯅꯦ꯫ ꯑꯍꯩꯕ ꯈꯨꯠ ꯊꯥꯡꯒꯠꯂꯣ꯫ ꯐꯖꯅ ꯊꯥꯡꯒꯠꯂꯣ, ꯆꯞ ꯆꯞ ꯇꯤꯡꯅ꯫ ꯑꯗꯩ ꯐꯤ ꯁꯥꯕꯁꯨ ꯏꯀꯥꯏꯕ꯭ꯔꯥ ꯈꯪꯗꯦ꯫ ꯑꯩ ꯁꯥꯕꯗꯨ ꯎꯗ꯭ꯔꯤꯕꯣ? ꯑꯩꯅ ꯐꯤ ꯁꯥꯕ ꯎꯔꯕ? ꯎꯔꯝꯃꯅꯤ꯫ ꯑꯗꯨꯅꯤ ꯑꯩꯁꯨ ꯁꯥꯔꯤꯅꯦ꯫ ꯊꯥꯗꯣꯛ꯫ ꯏꯃꯥꯅ ꯐꯤ ꯁꯥꯔꯗꯤ ꯅꯣꯏꯅ ꯑꯗꯨꯝ ꯁꯥꯈꯤ ꯌꯥꯏ꯫ ꯑꯗ ꯏꯃꯥ ꯍꯣꯏꯅ ꯁꯥꯕ ꯐꯤꯗꯒꯤ ꯅꯣꯏ ꯁꯥꯒ ꯃꯥꯟꯅꯔꯣꯏꯕ꯫ ꯑꯩꯅ ꯐꯤ ꯁꯥꯏꯗꯨ ꯀꯩꯝꯐꯥꯎꯒꯤ ꯅꯠꯇꯦꯕ꯫ ꯑꯩꯅ ꯗꯤꯖꯥꯏꯟꯁꯦ ꯌꯥꯝ ꯄꯨꯊꯣꯛꯄ ꯍꯩꯌꯦꯕ꯫ ꯅꯀꯣꯛꯇꯨ ꯈꯔ ꯊꯥꯏꯅ ꯇꯧꯔꯝꯃꯤꯁꯤꯗꯤ ꯑꯁ, ꯊꯥꯏꯅ ꯉꯜꯂꯤꯉꯩꯗꯗꯤ ꯁꯥꯂꯨꯉꯥꯡꯕ, ꯁꯥꯂꯨꯉꯥꯡ ꯉꯥꯛꯇꯅꯤ꯫ ꯍꯤꯒꯣꯛ, ꯍꯤꯒꯣꯛ ꯉꯥꯛꯇꯅꯤ꯫ ꯐꯅꯦꯛ ꯑꯃ ꯍꯧꯕꯗ ꯑꯩꯅ ꯑꯉꯧꯕ ꯁꯠ ꯍꯧꯔꯦꯅ, ꯑꯩ ꯀ꯭ꯂꯥꯁ 10ꯒ ꯇꯝꯃꯛꯄꯗꯅꯦ ꯍꯥꯏꯁꯦ, ꯐꯤ ꯑꯉꯧꯕ ꯃꯌꯨꯝ ꯀꯥꯏꯅ ꯑꯁꯪꯕꯅ ꯖꯠ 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 ꯐꯦꯟꯖꯜꯂꯦꯅ, ꯌꯦꯟꯗꯦꯝ ꯂꯣꯟꯕꯤ, ꯑꯉꯧꯕꯅ ꯊꯛ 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 ꯐꯦꯟꯖꯜꯂꯦꯅ, ꯑꯉꯥꯡꯕꯅ ꯑꯂꯨ ꯂꯣꯟꯕꯤ, ꯑꯗꯩ ꯑꯇꯣꯞꯄ ꯃꯆꯨ ꯐꯦꯜꯂꯦꯅ, ꯃꯆꯨ ꯃꯆꯨ꯫ ꯑꯩꯈꯣꯏ ꯏꯃꯥꯅ ꯀꯩꯊꯦꯜꯗꯅꯦ ꯅꯨꯡꯇꯤꯒꯤ ꯐꯅꯦꯛꯁꯦ 10 10ꯃꯨꯛ ꯄꯨꯏꯕ ꯌꯣꯟꯕ ꯆꯠꯄ꯫ ꯑꯗꯩ ꯑꯩ ꯄꯥꯡꯁꯦ ꯌꯥꯝ ꯆꯥꯎꯋꯦꯕ, ꯑꯩꯅ ꯁꯥꯅꯕꯅꯦ ꯁꯥꯕꯒꯤ꯫ ꯑꯅꯤꯔꯛ ꯑꯅꯤꯔꯛ ꯍꯪ ꯇꯤꯡꯅ ꯂꯦꯞ ꯊꯥꯕꯁꯦ ꯄꯨꯔꯥ ꯑꯩꯈꯣꯏ ꯀꯩꯅꯣꯒ ꯃꯥꯟꯅꯩ, ꯈ꯭ꯋꯥꯡ ꯁꯥꯕꯒ ꯃꯥꯟꯅꯩꯕ꯫ ꯑꯗꯣ ꯀꯩꯊꯦꯜ ꯀꯥꯕꯤꯁꯤꯡꯅ ꯂꯨꯄꯥ 2 2 ꯂꯣꯏ ꯍꯦꯟꯅꯦꯕ ꯑꯩ ꯐꯤꯁꯤꯡꯁꯦ꯫ ꯑꯗꯨ ꯁꯥꯗ꯭ꯔꯗꯤ ꯆꯔꯥ ꯍꯦꯟꯗꯣꯏꯅꯦ꯫ ꯑꯩ ꯂꯥꯏꯔꯤꯛꯁꯦ ꯐꯤ ꯃꯊꯛ ꯊꯝꯃ ꯁꯥꯏꯅꯦ꯫ ꯅꯣꯡꯃꯗ ꯑꯩꯈꯣꯏꯒꯤ ꯍꯪꯒꯥꯄꯥꯟꯒꯨꯝꯕ ꯁꯦ ꯐꯤ ꯃꯇꯦꯛꯁꯦ, ꯁꯤꯗ ꯑꯩ ꯖꯨꯔꯥ ꯃꯉꯥ ꯃꯉꯥ ꯁꯥꯖꯟ, ꯐꯤ 10 10꯫ ꯇꯥꯕꯤꯕꯖꯥꯠ ꯅꯠꯇꯦ꯫ ꯂꯥꯏꯔꯤꯛꯁꯦ ꯃꯊꯛ ꯄꯥꯏꯅꯦ꯫ ꯂꯣ ꯇꯝꯃ ꯄꯥꯏꯅꯦ ꯃꯇꯝꯗꯨꯗ꯫ ꯕꯣꯠ ꯈꯣꯝꯕ ꯀꯣꯂꯦꯖꯀꯤ ꯂꯥꯛꯄꯗ ꯐꯤ ꯁꯥꯏꯉꯩꯗ ꯊꯦꯡꯅꯗꯅ ꯍꯧꯖꯤꯛꯐꯥꯎꯕ ꯂꯛꯅꯕ ꯅꯨꯄꯤ ꯌꯥꯎꯔꯤꯅꯦ ꯑꯩꯉꯣꯟꯗ꯫ ꯑꯩ ꯍꯥꯏꯅ ꯅꯣꯡꯃꯒꯤ, ꯑꯩ ꯅꯣꯏꯗ ꯀꯩꯅꯣꯝ ꯍꯥꯏꯒꯦ, ꯅꯨꯄꯥ ꯃꯆꯥꯗꯁꯨ ꯅꯨꯄꯤ ꯃꯆꯥꯗꯁꯨꯀꯣ, ꯑꯩꯒꯤ ꯏꯃꯨꯡꯁꯤꯗ ꯋꯥꯔꯤꯁꯤ ꯀꯩꯒꯤꯅꯣ? ꯃꯃꯥꯅ ꯌꯦꯟꯗꯦꯝ ꯌꯣꯜꯂꯒ ꯑꯩꯅ ꯃꯣꯇꯣꯔ ꯁꯥꯏꯀꯜ ꯂꯩꯌꯨ ꯍꯥꯏꯕ ꯍꯧꯅꯗꯦ꯫ ꯑꯩꯈꯣꯏ ꯏꯃꯨꯡꯁꯤꯗ ꯋꯥꯔꯤꯁꯤ ꯀꯩꯒꯤꯅꯣ? ꯄꯩꯁꯥ ꯂꯥꯛꯇꯕꯩ ꯅꯠꯇ꯭ꯔꯣ? ꯏꯟꯀꯝ ꯂꯥꯛꯇꯕꯩ ꯅꯠꯇ꯭ꯔꯕ? ꯏꯟꯀꯝꯗꯨ ꯂꯥꯛꯇ꯭ꯔꯗꯤ ꯂꯥꯛꯅꯅꯕ ꯄꯥꯝꯕꯣꯝ ꯆꯥꯎꯔꯕ ꯅꯨꯄꯥ ꯅꯨꯄꯤ ꯂꯩꯁꯥꯕꯤ ꯄꯥꯈꯪ ꯅꯣꯏ ꯑꯍꯨꯝ ꯃꯔꯤ ꯂꯩꯗꯨꯗꯤ ꯑꯦꯅꯤ ꯍꯥꯎ ꯃꯦꯅꯤ ꯍꯥꯎ ꯕꯕꯥꯒꯤ ꯃꯃꯥꯒꯤ ꯃꯇꯦꯡ ꯄꯥꯡꯉꯗꯤ ꯍꯦꯟꯅ ꯄꯩꯁꯥ ꯂꯥꯛꯑꯣꯏꯗ꯭ꯔꯣ? ꯍꯥꯟꯅ ꯊꯥ ꯑꯃꯗ ꯂꯨꯄꯥ 6,000 ꯂꯥꯛꯑꯝꯃꯦ, ꯑꯗꯨ 10,000 ꯍꯦꯟꯅ ꯂꯥꯛꯀꯗꯣꯏꯅꯤ꯫ ꯑꯗꯨꯗꯤ ꯀꯣꯟꯅꯩꯗꯅ꯫ ꯑꯗꯨꯒꯤ ꯀꯣꯛꯇꯨ ꯌꯥꯎꯁꯜꯂꯛꯇ꯭ꯔꯦ, ꯕꯦꯔꯥ ꯀꯥꯗ꯭ꯔꯣ? ꯍꯥ? ꯃꯇꯦꯡ ꯌꯥꯔꯤꯉꯩ ꯄꯥꯡꯒꯗꯕꯅꯦ꯫ ꯂꯥꯏꯔꯤꯛꯇꯤꯅꯦ, ꯑꯩ ꯂꯥꯏꯔꯤꯛ ꯐꯠꯂꯛꯇꯕ ꯅꯠꯇꯦꯕ꯫ ꯗꯨꯀꯥꯟ ꯐꯝ ꯐꯝꯅ MA, PhDꯒ ꯂꯣꯏ ꯇꯧꯔꯛꯏꯅꯦ꯫ ꯗꯨꯀꯥꯟ ꯐꯝ ꯐꯝꯅ ꯆꯥꯛ ꯆꯥꯕ ꯍꯥꯏꯗꯔꯛꯄꯗ ꯑꯩꯒꯤ ꯋꯥꯔꯤꯗꯨ ꯇꯥꯗ꯭ꯔꯤꯕꯅꯦ? ꯑꯩꯒꯤ Unreturning Journey of My Life ꯍꯥꯏꯅ ꯑꯃ ꯇꯧꯕꯗꯣ, ꯑꯗ ꯑꯩꯅ ꯑꯩ ꯑꯉꯥꯡ ꯑꯣꯏꯔꯤꯉꯩꯗ ꯂꯣꯏ ꯂꯤꯕꯅꯦꯕ꯫ ꯑꯩ ꯗꯨꯀꯥꯟ ꯂꯣꯏ ꯐꯝꯃꯒ ꯂꯥꯏꯔꯤꯛ ꯇꯝꯃꯛꯏꯅꯦ꯫ MA ꯂꯣꯏꯔꯒ MPhil, PhD ꯐꯥꯎꯕ ꯒꯣꯜ ꯃꯦꯗꯥꯂꯤꯁꯅꯤ꯫ ꯂꯥꯡꯈ꯭ꯔꯕ ꯗꯨꯀꯥꯟꯒꯤ ꯃꯤ ꯄꯣꯠ ꯇꯝ ꯇꯝꯅ ꯖꯨꯝ ꯖꯨꯝ ꯊꯥꯕ ꯂꯥꯏꯔꯤꯛꯇꯨ ꯊꯝꯃꯒ ꯄꯣꯠ ꯍꯦꯛ ꯁꯤꯠꯇꯕꯒ ꯁꯥꯠꯇꯣꯛ ꯁꯥꯠꯇꯣꯛ ꯄꯥꯔꯤꯅꯦ꯫ ꯃꯤꯅꯒ ꯉꯝꯒꯦ ꯀꯥꯏꯅ ꯈꯜꯂꯗꯤ ꯉꯝꯃꯣꯏꯗꯕ ꯅꯠꯇꯦ꯫ ꯑꯗꯣ ꯑꯩ ꯏꯃꯥ ꯁꯥꯎꯔ ꯀꯩꯗꯧꯗꯣꯏꯅꯣ? ꯅꯣꯏꯅ ꯄꯩꯁꯥ ꯂꯩꯔꯝꯗ꯭ꯔꯦ, ꯂꯧ ꯂꯩꯔꯝꯗ꯭ꯔꯦ, ꯑꯩꯕꯨ ꯁꯦꯝꯕ ꯉꯝꯗ꯭ꯔꯦ, ꯅꯪꯗꯤ ꯁꯦꯝ ꯌꯥꯗ꯭ꯔꯣ? ꯅꯪ ꯅꯇꯣꯝꯇ ꯁꯦꯝꯖꯕ ꯌꯥꯗ꯭ꯔꯕ? ꯅꯪ ꯏꯃꯥ ꯏꯄꯥ ꯇꯥꯏꯅꯔꯤꯗꯣ ꯅꯪ ꯅꯇꯣꯝꯇ ꯁꯦꯝꯕ ꯌꯥꯗ꯭ꯔꯕ ꯅꯪꯗꯤ? ꯏꯃꯥꯅ ꯅꯪꯅ ꯍꯧꯔꯝꯃꯦ, ꯏꯄꯥꯅ ꯃꯇꯤꯛ ꯆꯥꯔꯝꯗ꯭ꯔꯦꯅ ꯍꯟꯖꯤꯟ ꯍꯟꯖꯤꯟ ꯉꯥꯡꯒꯗ꯭ꯔꯣ? ꯅꯪꯗꯤ? ꯅꯪꯗꯤ? Now the question is you. ꯑꯩꯅꯅꯤꯅꯦ ꯁꯦꯝꯒꯥꯏꯗꯣꯏꯁꯦ꯫ ꯃꯃꯥ ꯃꯄꯥ ꯂꯟ ꯊꯨꯝ ꯕꯥꯔꯤꯗ ꯄꯥꯏꯕ ꯃꯌꯥꯝꯒꯤ ꯑꯉꯥꯡ ꯂꯣꯏ ꯃꯥꯡ ꯂꯩꯔꯤꯁꯤꯗꯤ꯫ ꯀꯔꯤꯝ ꯂꯩꯖꯗꯕ ꯃꯃꯥ ꯃꯄꯥꯒꯤ ꯃꯆꯥ ꯑꯐꯥꯎ ꯑꯐꯥꯎꯕ ꯌꯥꯎꯔꯤꯁꯤꯗꯤ꯫ ꯑꯩꯅꯅꯤꯅꯦ ꯇꯧꯒꯗꯕꯁꯤꯗꯤ ꯀꯥꯏꯕ ꯐꯤꯔꯦꯞꯇꯨ ꯂꯧꯒꯗꯧꯅꯦꯕ꯫ ꯑꯩꯗꯤ ꯑꯗꯨꯃꯥꯏꯅ ꯌꯥꯝ ꯂꯤꯡꯖꯦꯜ ꯂꯩꯅ ꯇꯧꯍꯟꯅꯤꯡꯉꯤꯀꯣ꯫ ꯑꯗꯩ ꯏꯃꯥ ꯏꯄꯥ ꯌꯥꯝꯅ ꯂꯣꯏꯅꯍꯟꯅꯤꯡꯉꯤ, ꯅꯨꯡꯁꯤꯅꯀꯣ꯫ ꯌꯥꯝ ꯅꯨꯡꯁꯤꯕꯅꯤ ꯏꯃꯥ ꯏꯄꯥ ꯅꯨꯡꯁꯤꯅ ꯂꯣꯏꯅꯕꯁꯦ꯫ ꯁꯨꯝ ꯅꯨꯡꯁꯤꯈ꯭ꯔꯕꯀꯣ, ꯏꯃꯥꯅ ꯅꯣꯛꯐꯦꯠ ꯅꯣꯛꯐꯦꯠꯀ ꯇꯧꯔ ꯇꯨꯝꯈꯤꯗꯣꯏꯅꯦꯕ꯫ "ꯅꯪꯅ ꯍꯌꯦꯡ ꯃꯇꯤꯛ ꯆꯥꯔꯛꯄ ꯃꯇꯝꯗ ꯅꯨꯡꯉꯥꯏꯅꯤꯗꯀꯣ" ꯀꯥꯏꯅ ꯇꯨꯝꯈꯤꯗꯣꯏꯅꯦꯕ꯫ ꯑꯗꯨ ꯏꯃꯥꯗꯣ ꯃꯈꯖꯥꯏ ꯉꯥꯡꯁꯪ ꯉꯥꯡꯅꯤ ꯅꯨꯡꯉꯥꯏꯕꯅ꯫ ꯑꯗꯨ ꯋꯥꯈꯟꯗꯣ ꯌꯥꯝ ꯅꯨꯡꯉꯥꯏꯕ꯫ ꯆꯥꯔꯁꯨ ꯆꯥꯗ꯭ꯔꯁꯨ ꯈꯤꯇꯪ ꯆꯥꯔꯁꯨꯅꯦ ꯑꯗꯨꯝ ꯃꯆꯤ ꯑꯣꯏꯅꯤ꯫ ꯑꯁ, ꯃꯆꯥꯅꯨꯄꯥ ꯉꯥꯎꯁꯟꯅꯕ ꯏꯅꯥꯛꯇ ꯌꯥꯝ ꯈꯨꯟꯕ, ꯍꯤꯟꯖꯥꯡ ꯃꯊꯦꯜ ꯃꯊꯦꯜ ꯂꯩꯕꯀꯣ꯫ ꯃꯆꯥꯅꯨꯄꯥꯗꯣ ꯉꯥꯏꯍꯥꯛ ꯂꯩ ꯂꯩꯍꯤꯡ ꯃꯅꯝ ꯅꯝꯃ ꯂꯥꯛ, ꯉꯥꯏꯍꯥꯛ ꯂꯩ ꯁꯨꯒꯠꯂ ꯂꯥꯛ ꯇꯧꯕꯁꯤꯗꯤꯅꯦ, ꯆꯥꯛꯀꯁꯨ ꯍꯧꯐꯝ ꯈꯪꯖꯥꯠꯇꯦ ꯏꯕꯨꯡꯉꯣ꯫ ꯇꯨꯝꯕꯒ ꯌꯥꯄꯣꯟꯇꯦ, ꯀꯣꯛꯀ ꯃꯣꯟꯒ ꯇꯥꯅ 12 ꯃꯇꯨꯡ ꯄꯨꯡ 1-2 ꯃꯊꯥ ꯁꯥꯗ ꯑꯗꯨꯝ ꯂꯩꯗꯣꯏꯅꯦ꯫ ꯀꯅꯥꯒꯤꯗꯃꯛꯇ? ꯃꯆꯥꯒꯤꯗꯃꯛꯇ꯫ ꯃꯆꯥ ꯅꯣꯏꯅ ꯏꯃꯥ ꯏꯄꯥ ꯅꯣꯛꯍꯟꯕꯕꯨ ꯀꯔꯤ ꯀꯥꯏꯒꯦ? ꯄꯩꯁꯥ ꯇꯤꯡꯕ꯭ꯔꯣ ꯁꯤꯕꯣ? ꯅꯨꯡꯉꯥꯏ ꯅꯨꯡꯉꯥꯏ ꯇꯨꯝꯍꯟꯒꯗꯕꯅꯦ꯫ ꯑꯩ ꯏꯆꯥ ꯂꯩꯁꯥꯕꯤꯁꯤꯗꯤꯀꯣ, ꯑꯩ ꯏꯆꯥ ꯄꯥꯈꯪꯁꯤꯗꯤꯀꯣ, ꯍꯌꯦꯡ ꯃꯣꯏꯅ ꯆꯥꯎꯔꯛꯄꯗꯨꯗꯅꯦ ꯀꯝꯗꯧꯒꯦ ꯌꯦꯡꯒꯦ ꯀꯥꯏꯅ ꯈꯜꯂꯒ ꯅꯨꯡꯉꯥꯏ ꯅꯨꯡꯉꯥꯏ ꯇꯨꯝꯊꯍꯟꯒꯗꯧꯅꯦ꯫ ꯅꯨꯡꯁꯨ ꯅꯨꯡꯉꯥꯏꯍꯟꯒꯗꯕꯅꯦ꯫ ꯍꯥ? ꯑꯩꯅ ꯍꯦꯛ ꯊꯕꯛ ꯇꯧꯕ ꯀꯥꯔ ꯑꯃ, ꯊꯕꯛ ꯍꯥꯏꯗꯤ ꯑꯣꯐꯤꯁꯀꯤ ꯋꯥ ꯅꯠꯇꯦ꯫ ꯍꯧꯖꯤꯛꯇꯤ ꯐꯥꯔꯝ ꯇꯧꯔꯁꯨ, ꯅꯪꯒꯤ ꯕꯥꯏꯑꯣꯐꯣꯛꯇ ꯇꯧꯕꯗ ꯐꯨꯠ 12-13ꯗ, ꯃꯥꯒꯤ ꯑꯀꯣꯏꯕ ꯀꯣꯝ ꯑꯍꯨꯝꯗꯪ ꯂꯩꯕꯗ, ꯀꯣꯝ ꯑꯃꯗ ꯊꯥ 3ꯗ ꯂꯨꯄꯥ ꯂꯥꯈ ꯃꯈꯥꯏ ꯑꯃ ꯇꯣꯡꯉꯦ꯫ ꯀꯣꯝ ꯑꯍꯨꯝ ꯁꯨꯖꯜꯂꯦ꯫ ꯅꯣꯏ, ꯑꯩꯈꯣꯏ ꯁ꯭ꯋꯥꯏ ꯂꯝꯍꯥꯡ ꯉꯥꯛꯇꯅꯤꯅ ꯌꯥꯝ ꯇꯧꯕ ꯌꯥꯈ꯭ꯔꯦ ꯀꯩꯅꯣ꯫ ꯔꯤꯁꯣꯔꯁ ꯚꯥꯔꯤꯗ ꯂꯩꯈ꯭ꯔꯖꯥꯠꯅꯤ꯫ ꯂꯧꯕꯨꯛ ꯀꯔꯤ ꯀꯔꯤ ꯂꯩꯔꯤ ꯃꯌꯥꯝꯁꯤꯗ ꯑꯀꯥꯟꯅꯕꯁꯦ ꯑꯉꯛꯄꯗ ꯂꯧꯕ ꯌꯥꯈ꯭ꯔꯕ꯫ ꯁꯤ ꯂꯣꯏꯅ ꯀꯔꯤꯝ ꯈꯟꯗꯕꯤꯗ ꯅꯣꯏꯅ ꯑꯣꯐꯤꯁꯀꯤ, ꯑꯣꯐꯤꯁꯀꯤꯅ ꯈꯟꯕꯒꯤ ꯃꯤ ꯑꯣꯏꯗꯕ ꯋꯥꯅꯦꯕ꯫ ꯅꯣꯏ ꯃꯌꯥꯝꯒꯤ ꯑꯅꯧꯕ ꯃꯤꯠꯌꯦꯡꯗ ꯍꯌꯦꯡ ꯂꯩꯔꯤꯕ ꯔꯤꯁꯣꯔꯁ ꯃꯌꯥꯝꯁꯤ ꯇꯛꯈꯥꯏꯔꯒ ꯏꯅꯥꯛ ꯈꯨꯟꯒꯦ ꯈꯜꯂꯛꯄ ꯃꯇꯝꯗꯅꯦ, ꯃꯅꯤꯄꯨꯔꯃꯨꯛ ꯅꯨꯡꯉꯥꯏꯕ ꯂꯩꯕꯥꯛ ꯄ꯭ꯔꯤꯊꯤꯕꯤꯗ ꯂꯩꯔꯣꯏꯕ꯫ ꯃꯔꯝꯗꯤ ꯊꯝꯕꯥꯜꯒꯤ ꯆꯥ ꯃꯅꯥ ꯅꯣꯏ ꯊꯛꯑꯝꯃꯔꯣꯏ꯫ ꯑꯩꯅ ꯍꯦꯛ ꯉꯥꯡꯗ꯭ꯔꯦ ꯌꯥꯝꯅ, ꯇꯥꯡꯗ꯭ꯔꯦ ꯌꯥꯝꯅ꯫ ꯍꯧꯖꯤꯛ ꯂꯩꯕꯒ ꯐꯪ ꯄꯣꯟꯇꯦ꯫ ꯑꯗꯣ ꯃꯣꯏꯒꯤ ꯊꯝꯕꯥꯜꯒꯤ ꯆꯥ ꯃꯅꯥ ꯄꯨꯊꯣꯛꯏꯕ ꯑꯣꯟꯇꯔꯄ꯭ꯔꯤꯅꯔꯁꯤꯞꯇꯨꯅ, ꯑꯦꯟꯇꯔꯄ꯭ꯔꯥꯏꯖꯇꯨꯅ ꯄꯩꯁꯥ ꯀꯌꯥꯝ ꯇꯥꯟꯈ꯭ꯔꯦ ꯈꯪꯕ ꯆꯍꯤꯁꯤꯗ? ꯍꯥꯏꯗꯤ ꯄꯪꯁꯥꯗ ꯁꯥꯠꯄ ꯊꯝꯕꯥꯜ ꯃꯌꯥꯝꯁꯦ꯫ ꯑꯗꯣ ꯑꯩꯅ ꯅꯣꯡꯃ ꯉꯥꯡꯕꯗꯒꯤ ꯃꯣꯏꯒꯤ ꯂꯥꯛꯑꯒ ꯇꯥꯟꯅꯔꯒ ꯇ꯭ꯔꯦꯅꯤꯡꯒ ꯇꯧꯔꯒ ꯄꯨꯊꯣꯛꯈꯤꯕꯅꯦꯕ꯫ ꯑꯗꯨꯃꯥꯏꯅ ꯌꯥꯝ ꯂꯩꯈ꯭ꯔꯦꯕ ꯄꯨꯊꯣꯛꯄ ꯌꯥꯕ꯫ ꯑꯗꯣ ꯅꯣꯏꯅ ꯑꯗꯨ ꯇꯧꯅꯤ ꯑꯗꯥ ꯇꯧꯅꯤ ꯍꯥꯏꯕꯒꯤ ꯃꯍꯨꯠꯇ ꯁꯤ ꯃꯌꯥꯝꯁꯤ ꯇꯧꯔ ꯇꯧꯔꯒ ꯏꯅꯥꯛ ꯈꯨꯠꯒꯦꯒ ꯈꯜꯂꯛꯄ ꯄꯥꯈꯪ ꯂꯩꯁꯥꯕꯤ ꯃꯌꯥꯝ ꯊꯣꯛꯂꯛꯈꯤꯅꯦꯕ꯫ ꯑꯗꯥꯏ ꯀꯥꯟꯗꯅꯦꯕ Manipur will be the golden peacock in the world ꯍꯥꯏꯁꯦ꯫ ꯑꯗꯨꯅ ꯑꯗꯨ ꯂꯣꯏꯅ ꯉꯝꯅꯕꯁꯦ ꯄꯔꯤꯈꯥ ꯂꯣꯏꯕꯒꯤ ꯑꯍꯥꯡꯕ ꯃꯇꯝꯁꯤꯗ ꯄ꯭ꯔꯦꯛꯇꯤꯁ ꯇꯧꯍꯧꯔꯣꯕꯀꯣ꯫ ꯍꯦꯕꯤꯠ ꯑꯃ ꯐꯣꯝ ꯇꯧꯔꯣ꯫ ꯑꯗꯨꯒꯅꯦ, ꯏꯁꯨꯖꯥ ꯍꯥꯏꯕ ꯇꯥꯔꯦ, ꯑꯩ ꯆꯍꯤ 70 ꯍꯦꯜꯂꯦꯀꯣ, ꯑꯩ 70 ꯑꯕꯞꯅꯦ, ꯆꯍꯤ ꯌꯥꯝ ꯌꯥꯝꯃꯟꯅꯦ꯫ ꯑꯗꯨꯅ ꯑꯩꯅ ꯄꯨꯟꯁꯤꯒ ꯄꯨꯟꯁꯤꯔꯗ ꯆꯍꯤ 85, ꯆꯍꯤ 5 ꯇꯨꯝꯕꯒꯤ ꯈꯥꯏꯗꯣꯛꯈ꯭ꯔꯣ, ꯆꯍꯤ 10ꯗ ꯉꯥꯏꯔꯦꯕ꯫ ꯑꯗꯨꯅ ꯑꯩ ꯆꯍꯤ 5ꯁꯦ ꯇꯨꯝꯕꯒꯤꯁꯦ ꯑꯩꯅ ꯄꯨꯡ ꯑꯃꯃꯨꯛ ꯍꯨꯔꯥꯜꯂꯤꯅꯦꯕ, ꯈꯔ ꯁꯥꯡꯅꯕ ꯍꯥꯏꯅ꯫ ꯑꯗꯣ 85ꯁꯦ ꯌꯧꯗꯕꯁꯨ ꯌꯥꯏ꯫ ꯑꯗꯨꯅ ꯑꯩꯅ ꯋꯥ ꯉꯥꯡꯕ ꯄꯪꯆꯠꯇ ꯆꯠꯂꯤꯁꯦ ꯀꯔꯤꯝꯐꯥꯎꯒꯤ ꯅꯠꯇꯦꯕ꯫ ꯑꯩꯒꯤ ꯍꯤꯡꯉꯤꯉꯩ ꯃꯇꯦꯛ ꯈꯔꯁꯦ ꯅꯣꯏ ꯃꯌꯥꯝꯒ ꯎꯅꯍꯧꯔꯒ, ꯍꯌꯦꯡ ꯅꯣꯏꯅ ꯁꯤꯒꯤ ꯋꯥꯈꯜꯂꯣꯟꯁꯦ ꯈꯟꯕꯤꯔꯒ, ꯃꯔꯝ ꯃꯣꯛꯂꯛꯄ ꯃꯇꯝꯗ ꯑꯅꯧꯕ ꯃꯅꯤꯄꯨꯔ ꯑꯃ ꯎꯅꯦꯕ꯫ ꯃꯟꯇ꯭ꯔꯤ ꯊꯥꯖꯔꯨꯔꯅꯨ, ꯀꯥꯟꯅꯔꯣꯏꯀꯣ꯫ ꯑꯣꯐꯤꯁꯥꯔ ꯀꯔꯤꯝ ꯀꯥꯟꯅꯔꯣꯏ꯫ ꯍꯧꯖꯤꯛ ꯂꯩꯔꯤꯕꯁꯦ ꯀꯔꯤꯝ ꯀꯥꯟꯅꯔꯣꯏ, ꯅꯣꯏ ꯅꯠꯇꯅ꯫ ꯁꯤꯗꯤ ꯑꯗꯨꯝ ꯃꯦꯟ ꯇꯥꯔꯔꯣꯏꯗꯕꯅꯤ, ꯍꯧꯈ꯭ꯔꯁꯅꯨ ꯃꯣꯏꯗꯤꯀꯣ꯫ ꯅꯣꯏꯅ ꯑꯅꯧꯕ ꯃꯅꯤꯄꯨꯔ ꯑꯃ ꯄꯨꯔꯛꯀꯗꯣꯏꯅꯦꯕ꯫ ꯀꯔꯝꯕ ꯀꯥꯟꯗ? ꯍꯧꯖꯤꯛꯀꯤ ꯍꯥꯏꯔꯤꯕ ꯒꯨꯟ ꯃꯌꯥꯝꯗꯨ ꯆꯦꯜꯂꯀꯥꯟꯗꯀꯣ꯫ ꯃꯔꯝ ꯃꯣꯛꯄ, ꯃꯤꯅꯨꯡꯁꯤ ꯆꯥꯎꯕ, ꯍꯨꯔꯥꯟ ꯆꯤꯟꯊꯤ ꯇꯧꯗꯕ ꯀꯣ, ꯑꯗꯒꯤꯗꯤ ꯆꯥꯔ ꯆꯥꯏ, ꯍꯨꯔ ꯍꯨꯏ ꯍꯥꯏꯕ, ꯗꯤꯁꯤꯄ꯭ꯂꯤꯟ ꯐꯖꯅ ꯂꯩꯕ, ꯂꯦꯞꯈ꯭ꯔꯕ ꯐꯤꯔꯦꯞ ꯆꯤꯡꯗꯨꯝꯗꯧꯅ ꯍꯣꯡꯗꯕ꯫ ꯑꯩ ꯑꯗꯨ ꯍꯟꯗꯛ 12ꯇ ꯄꯣꯖꯤꯁꯟ ꯂꯥꯛꯀꯦ ꯍꯥꯏꯔ ꯁꯣꯏ ꯂꯥꯛꯀꯗꯕꯅꯤ꯫ ꯑꯁ ꯂꯥꯛꯀꯦ, ꯑꯩ ꯄꯣꯖꯤꯁꯟ ꯂꯥꯛꯀꯅꯤ ꯍꯥꯏꯔ ꯉꯥꯏꯍꯥꯛ ꯂꯩꯔ ꯀꯣꯏ, ꯄꯣꯖꯤꯁꯟ ꯂꯥꯛꯀꯅꯤ ꯍꯥꯏꯔꯒ ꯊꯥꯕꯜ ꯆꯣꯡꯕꯁꯨ ꯗꯤꯟ ꯗꯤꯟ ꯑꯗꯨꯝ ꯇꯧ ꯂꯩꯔꯝꯀꯣ꯫ ꯂꯥꯛꯀꯅꯤ ꯄꯣꯖꯤꯁꯟ, ꯄꯣꯖꯤꯁꯟꯗꯣ ꯃꯑꯣꯡ ꯇꯥꯅꯦꯕ, ꯆꯨꯝꯗ꯭ꯔꯥ? ꯑꯗꯨ ꯌꯥꯗꯦ꯫ ꯋꯤꯠ ꯐꯥꯔꯝ ꯗꯤꯇꯔꯃꯤꯅꯦꯁꯟ ꯀꯣ, ꯗꯤꯁꯤꯄ꯭ꯂꯤꯟ ꯂꯩꯒꯗꯕꯅꯤ, ꯁꯤꯟꯁꯤꯌꯔꯤꯇꯤ ꯂꯩꯒꯗꯕꯅꯤ ꯀꯣ꯫ ꯑꯗꯨꯒ ꯌꯥꯝ ꯃꯔꯨ ꯑꯣꯏꯅ ꯑꯍꯜ ꯂꯃꯟ ꯌꯥꯝ ꯂꯨꯅ ꯇꯧꯒꯗꯧꯅꯤ, ꯕꯕꯥ ꯃꯃꯥ ꯅꯣꯛꯍꯟꯒꯗꯕꯅꯤ, ꯃꯇꯦꯡ ꯌꯥꯝ ꯄꯥꯡꯒꯗꯕꯅꯤ, ꯃꯣꯏꯒ ꯂꯣꯏꯅꯔꯒ ꯏꯃꯣꯁꯅꯦꯜ ꯀꯣꯁꯦꯟ ꯍꯥꯏꯕꯗꯨ ꯐꯪꯒꯗꯣꯏꯅꯤ꯫ ꯁꯤꯅꯤ ꯂꯥꯏꯁꯨ ꯍꯥꯏꯁꯦꯀꯣ꯫ ꯁꯤꯒꯤ ꯏꯃꯣꯁꯅꯦꯜ ꯀꯣꯁꯦꯟꯁꯤꯒ ꯏꯟꯇꯦꯂꯤꯖꯦꯟꯁ ꯀꯣꯁꯦꯟ, IQꯒ ꯑꯅꯤꯁꯦ ꯈꯥꯕꯛ ꯂꯥꯛꯑꯒꯅꯦꯕ ꯃꯤꯒꯤ ꯄꯔꯁꯅꯦꯂꯤꯇꯤ ꯍꯦꯟꯒꯠꯂꯤꯁꯦ꯫ ꯑꯗꯨꯃꯥꯏꯅ ꯇꯧꯔꯀꯥꯟꯗ ꯅꯪꯒꯤ ꯄꯔꯁꯅꯦꯜ ꯐꯤꯂꯣꯁꯣꯐꯤ ꯑꯅ ꯑꯃ ꯂꯥꯛꯈꯤꯅꯦꯕꯀꯣ ꯍꯌꯦꯡ꯫ ꯑꯩꯗꯤ ꯑꯗꯨ ꯇꯧꯔꯣꯏ, ꯑꯗꯥ ꯇꯧꯔꯣꯏ, ꯑꯩꯗꯤ ꯑꯗꯨꯒꯨꯝꯕ ꯊꯥꯛ ꯄꯥꯝꯖꯩ, ꯑꯩꯗꯤ ꯑꯗꯨꯒꯨꯝꯕ ꯃꯤ ꯑꯣꯏꯒꯦ ꯀꯥꯏꯅ ꯅꯪꯒꯤ ꯑꯃ ꯂꯥꯛꯈꯤꯅꯦꯕ, ꯄꯔꯁꯅꯦꯜ ꯐꯤꯂꯣꯁꯣꯐꯤꯅ꯫ ꯑꯗꯨꯗ ꯉꯁꯥꯏ ꯄꯔꯁꯅꯦꯜ ꯗꯤꯁꯤꯄ꯭ꯂꯤꯟꯁꯤꯅ ꯌꯣꯝꯃꯒ ꯁꯦꯝꯃꯛꯀꯗꯣꯏꯅꯦꯕꯀꯣ꯫ ꯃꯇꯥꯡ ꯃꯇꯥꯡ ꯂꯥꯛꯈꯤꯅꯤ, ꯑꯩꯈꯣꯏ ꯉꯁꯤ ꯅꯣꯡꯇ ꯅꯠꯇꯦ ꯎꯅꯗꯣꯏꯁꯦ, ꯌꯥꯝ ꯎꯅꯔꯛꯈꯤꯅꯤꯀꯣ꯫ ꯑꯗꯨꯅ ꯁꯤ ꯂꯣꯏꯅ ꯊꯝꯃꯕ ꯃꯇꯨꯡꯗ ꯋꯥꯔꯤ ꯁꯥꯊꯤꯅ ꯅꯨꯡꯉꯥꯏꯕ ꯑꯃꯒ ꯂꯤꯔꯒ ꯂꯣꯏꯁꯤꯟꯒꯦꯀꯣ꯫ ꯑꯣꯟꯇꯔꯄ꯭ꯔꯦꯅꯔ ꯍꯥꯏꯔꯒꯗꯤ ꯑꯩꯅ ꯄꯣꯠ ꯄꯨꯊꯣꯔꯛꯀꯗꯣꯏꯅꯤ꯫ ꯁꯤ ꯅꯪꯒꯤ ꯑꯣꯟꯇꯔꯄ꯭ꯔꯦꯅꯔꯁꯤꯞ ꯃꯈꯥꯗ ꯃꯤ ꯂꯤꯁꯤꯡ ꯂꯤꯁꯤꯡ ꯃꯁꯤꯡ ꯊꯤꯉꯝꯗꯉꯩ ꯊꯕꯛ ꯄꯤꯔꯛꯄ ꯌꯥꯅꯤꯀꯣ꯫ ꯑꯣꯟꯇꯔꯄ꯭ꯔꯦꯅꯔꯁꯤꯞꯀꯤ ꯑꯥꯏꯗꯤꯌꯥ ꯂꯩꯍꯟꯅꯤꯡꯉꯦ ꯍꯥꯏꯕꯀꯣ꯫ ꯑꯗꯨꯅ ꯍꯧꯖꯤꯛꯀꯤꯁꯦ ꯑꯣꯟꯇꯔꯄ꯭ꯔꯦꯅꯔ ꯃꯉꯥ ꯀꯣꯏꯕ ꯂꯥꯛꯄ, ꯃꯣꯏ ꯏꯪꯂꯦꯟꯗ ꯀꯣꯏꯕ ꯂꯥꯛꯑꯦꯀꯣ꯫ ꯏꯪꯂꯦꯟꯗ ꯀꯣꯏꯕ ꯂꯥꯛꯄꯁꯤꯗ ꯃꯣꯏ ꯑꯁ ꯍꯣꯇꯦꯜꯒꯁꯦ 7 ꯁ꯭ꯇꯥꯔ ꯍꯣꯇꯦꯜ ꯈꯜꯂꯦ꯫ ꯑꯗꯨꯒ ꯈ꯭ꯋꯥꯏꯗꯒꯤ ꯋꯥꯡꯕ ꯃꯇꯣꯟꯗꯣ ꯑꯗꯨ ꯂꯩꯁꯤ ꯀꯥꯏꯅ ꯂꯩ꯫ ꯃꯣꯏ ꯁꯨꯝ ꯌꯥꯝ ꯄꯩꯁꯥ ꯄꯥꯏꯈꯠꯂꯛꯄ ꯌꯥꯝ ꯅꯨꯡꯉꯥꯏꯕꯗꯣ꯫ ꯃꯇꯣꯟ ꯂꯩꯔꯦ, ꯅꯨꯡꯇꯤ ꯀꯨꯝꯊꯔꯛꯑꯦ, ꯆꯠꯂꯤ, ꯀꯣꯏꯔꯤ, ꯍꯜꯂꯛꯑꯦ, ꯁꯨꯝ ꯇꯧꯏ꯫ ꯅꯣꯡꯃꯗꯤ ꯂꯤꯐꯁꯤ ꯌꯥꯔꯝꯗ꯭ꯔꯦꯕꯀꯣ꯫ ꯃꯣꯏꯒꯤ ꯏꯂꯦꯛꯇ꯭ꯔꯤꯛ ꯁꯥꯔꯀ꯭ꯋꯤꯠ ꯐꯦꯜ ꯑꯣꯏꯕ ꯀꯩꯅꯣꯝ ꯂꯩꯕꯗꯒꯤ ꯂꯤꯐꯁꯤ ꯌꯥꯔꯝꯗ꯭ꯔꯦ꯫ ꯑꯗ ꯃꯣꯏꯅ ꯉꯥꯏꯗꯅ ꯈꯣꯠꯇꯅ ꯁꯦꯝꯕ ꯂꯩꯗꯣꯏ ꯁꯔꯨꯛꯄꯨꯗꯤ ꯀꯥꯈꯠꯂꯁꯦ, ꯀꯥꯈꯠꯂꯛꯑꯦ꯫ ꯁꯨꯝ ꯀꯥꯈꯠꯂꯛ, ꯁꯨꯝ ꯀꯥꯈꯠꯂꯛ, ꯃꯊꯣꯟ 100ꯅꯤꯀꯣ, ꯃꯇꯣꯟꯗꯅꯤꯀꯣ ꯃꯣꯏ ꯂꯩꯔꯤꯁꯦ꯫ ꯁꯨꯝ ꯀꯥꯈꯠꯂꯛ, ꯁꯨꯝ ꯀꯥꯈꯠꯂꯛ ꯇꯧꯗ 99 ꯁꯨꯕ, 99 ꯁꯨꯔꯛꯄꯗꯣ, ꯑꯃ ꯐ꯭ꯂꯣꯔ ꯑꯃ ꯋꯥꯠꯂꯤꯉꯩꯒꯤꯗꯣ, ꯑꯗꯨꯗ ꯃꯣꯏ ꯃꯌꯥꯝꯗꯨꯒꯤ ꯃꯔꯛꯇ ꯑꯃꯗꯤ ꯋꯣ ꯈꯣꯡ ꯀꯞꯄꯦꯕ꯫ ꯍꯥ? ꯋꯣ ꯈꯣꯡ ꯀꯞꯄꯗꯤ ꯃꯣꯏ ꯃꯌꯥꯝ ꯄꯥꯈꯠꯇꯅꯀꯣ꯫ ꯍꯥꯔꯠꯀꯨꯝꯕ ꯅꯥꯕ ꯃꯤꯁꯦ ꯑꯉꯝꯕ ꯁꯨꯝ ꯀꯥꯔꯗꯤ ꯑꯦꯇꯦꯛ ꯇꯧꯕ ꯌꯥꯎꯋꯤꯗꯅ꯫ ꯑꯗ ꯍꯥꯔꯠ ꯑꯦꯇꯦꯛ, ꯀꯥꯔꯗꯤꯌꯦꯛ ꯑꯦꯔꯦꯁ ꯇꯧꯈ꯭ꯔ ꯃꯥꯜꯂꯦꯅ ꯃꯣꯏꯅ ꯀꯩꯗꯧꯔꯒꯦ, ꯊꯕꯥꯛ ꯀꯩꯗꯧꯔꯒꯦ, ꯊꯕꯥꯛꯀꯁꯦ ꯃꯦꯠꯇꯅ ꯈꯣꯠꯇꯅ ꯇꯧ꯫ ꯑꯃ, "ꯑꯩ ꯀꯩꯁꯨ ꯇꯧꯗꯦ, ꯑꯩ ꯀꯩꯁꯨ ꯇꯧꯗꯦ", ꯃꯌꯥꯝ ꯊꯥꯡꯒꯠꯂꯦꯅꯦ꯫ ꯊꯥꯡꯉ ꯄꯨꯔꯒ ꯃꯥꯒꯤ ꯊꯣꯡ ꯃꯌꯥꯗ ꯊꯝꯃꯦ꯫ "ꯀꯩꯗꯧꯔꯒꯦ, ꯀꯩꯗꯧꯔꯒꯦ?" ꯍꯪꯉꯦꯕꯀꯣ꯫ ꯑꯗ ꯃꯥ ꯍꯥꯏꯕ, "ꯑꯩ ꯁꯣꯗꯣ ꯃꯈꯥꯏ ꯐ꯭ꯂꯣꯔꯗ ꯊꯅꯝꯃꯦ" ꯍꯥꯏꯔꯛꯏ꯫ ꯇꯥꯏꯀꯣ? ꯇꯥꯏꯀꯣ? ꯇꯥꯕ꯭ꯔꯕ? ꯋꯥꯔꯤꯁꯤ ꯇꯥꯏꯀꯣ? ꯅꯣꯏ ꯑꯩꯈꯣꯏꯅ ꯇꯧꯔꯤꯁꯦ ꯑꯗꯨꯅꯤ꯫ ꯌꯥꯝ ꯀꯥꯈꯠꯂꯛꯑꯕꯅꯦ ꯍꯧꯖꯤꯛꯁꯦꯀꯣ꯫ ꯃꯣꯕꯥꯏꯜ ꯄꯥꯏꯗꯅ, ꯇꯤꯚꯤꯒꯁꯦ ꯄꯦꯠ ꯄꯦꯠ ꯃꯦꯠꯇꯅ ꯌꯦꯡꯗꯅ, ꯀꯥꯔꯒꯁꯦ ꯑꯅꯧ ꯑꯅꯧꯕ ꯀꯥꯔ ꯃꯌꯥꯝꯒꯁꯦ ꯇꯧꯈꯥꯏꯗꯅ, ꯐꯤꯒꯁꯦ ꯁꯦꯠꯅꯤꯡ ꯁꯦꯠꯅꯤꯡꯕ ꯃꯌꯥꯝ ꯁꯦꯠꯇꯅ, ꯑꯩꯈꯣꯏꯁꯦ ꯋꯥꯈꯥꯛ ꯌꯥꯝꯅ ꯆꯥꯎꯈꯠꯂꯛꯇ꯭ꯔꯣ? ꯍꯥ? ꯑꯗꯨꯒꯅꯦ, ꯌꯨꯝ ꯃꯅꯨꯡꯗ, ꯀꯥ ꯃꯅꯨꯡꯗ ꯆꯪꯒꯗꯕ ꯁꯣꯗꯣ ꯑꯩꯈꯣꯏꯁꯨ ꯍꯧꯖꯤꯛ ꯊꯅꯝꯃꯤꯕ ꯃꯈꯥꯗ꯫ ꯁꯣ ꯌꯥꯎꯔꯛꯇ꯭ꯔꯤꯀꯣ꯫ ꯁꯣꯁꯦ ꯀꯌꯥꯝ ꯁꯥꯊꯤꯒꯦꯗꯅꯦ, ꯄꯤꯁꯛ ꯄꯤꯛꯇ꯭ꯔꯥ? ꯑꯗꯨꯅꯕꯨ ꯍꯥꯡꯗꯣꯛꯑꯗꯤꯅꯦ, ꯊꯣꯡ ꯃꯅꯨꯡꯗꯨꯗꯕꯨ ꯍꯥꯡꯗꯣꯛꯑ ꯆꯪꯈ꯭ꯔꯗꯤ ꯆꯥꯛꯈꯨꯝ ꯂꯩꯔꯝꯃꯅꯤ, ꯇꯨꯝꯐꯝ ꯂꯩꯔꯝꯃꯅꯤ, ꯂꯣꯏ ꯂꯩꯔꯝꯃꯅꯤ ꯅꯠꯇ꯭ꯔꯥ? ꯁꯣꯁꯦ ꯃꯔꯨ ꯌꯥꯝ ꯑꯣꯏ꯫ ꯁꯣꯗꯨꯗꯤ ꯀꯔꯤꯅꯣ? ꯍꯥ? ꯑꯗꯨꯅꯤ, ꯁꯣꯁꯤ ꯀꯔꯤꯝꯐꯥꯎ ꯅꯠꯇꯦꯕ꯫ ꯅꯝꯕꯔ 1, ꯃꯨꯟꯅ ꯇꯥꯎ, ꯍꯥꯔꯗ ꯋꯥꯔꯀꯤꯡ, ꯊꯕꯛ ꯀꯟꯅ ꯁꯨꯕꯁꯦ꯫ ꯊꯕꯛ ꯀꯟꯅ ꯁꯨꯕ ꯍꯥꯏꯁꯦ ꯂꯥꯏꯔꯤꯛ ꯇꯝꯕ ꯁꯥꯇ꯭ꯔꯅ ꯃꯑꯣꯡ ꯇꯥꯅ ꯂꯥꯏꯔꯤꯛ ꯄꯥꯕ, ꯐꯥꯔꯝ ꯇꯧꯕꯅ ꯐꯥꯔꯝ ꯐꯖꯅ ꯇꯧꯕ, ꯊꯕꯛ ꯌꯥꯝ ꯀꯟꯅ ꯁꯨꯕꯁꯦ, ꯉꯁꯥꯏꯒꯤ ꯊꯕꯛ ꯀꯟꯅ ꯁꯨꯕꯀꯣ꯫ ꯑꯅꯤꯁꯨꯕꯗ ꯁꯤꯟꯁꯤꯌꯔꯤꯇꯤ, ꯄꯨꯛꯆꯦꯜ ꯁꯦꯡꯕ, ꯆꯥꯔ ꯆꯥꯏ ꯍꯨꯔ ꯍꯨꯏ ꯍꯥꯏꯕꯀꯣ꯫ ꯑꯗꯨ ꯅꯠꯇ꯭ꯔꯗꯤ ꯀꯔꯤꯝ ꯈꯪꯅꯔꯣꯏ, ꯈꯠꯁꯨ ꯈꯠꯅꯔꯣꯏ, ꯁꯤ ꯁꯦꯡꯉꯗꯤꯀꯣ꯫ ꯑꯗꯩ ꯑꯍꯨꯝꯁꯨꯕꯗꯅꯅꯦ, ꯊꯛꯁꯤ ꯈꯥꯁꯤ ꯀꯣ꯫ ꯃꯔꯤꯁꯨꯕꯗ ꯄꯪꯆꯨꯋꯦꯂꯤꯇꯤ, ꯃꯇꯝꯀꯣ꯫ ꯑꯩ ꯃꯇꯝꯁꯤꯗ ꯌꯥꯝ ꯁꯦꯔꯤꯌꯁ ꯑꯣꯏꯍꯟꯅꯤꯡꯉꯦ ꯅꯣꯏꯗꯀꯣ꯫ ꯃꯇꯝꯁꯦ ꯉꯔꯥꯡꯗꯣ ꯄꯨꯟꯁꯤꯗ ꯍꯜꯂꯔꯣꯏꯗꯕꯅꯤ꯫ ꯉꯁꯥꯏ ꯑꯌꯨꯛꯇꯣ ꯄꯨꯟꯁꯤꯗ ꯍꯜꯂꯔꯣꯏꯀꯣ꯫ ꯑꯩ ꯅꯪꯒꯤ ꯄꯨꯟꯁꯤꯁꯤꯁꯨ ꯃꯃꯥꯡꯗꯁꯨ ꯄꯣꯛꯑꯣꯏ, ꯃꯇꯨꯡꯗꯁꯨ ꯑꯃꯨꯛ ꯍꯟꯅ ꯄꯣꯛꯑꯣꯏ, ꯁꯤꯔꯀꯥꯟꯗꯀꯣ꯫ ꯑꯃꯨꯛꯇꯪ ꯇꯤꯀꯦꯠ ꯐꯪꯉ ꯂꯥꯛꯏꯅꯦ꯫ ꯑꯗꯨꯅ ꯍꯜꯂꯛꯑꯔꯣꯏꯗꯕ ꯄꯨꯟꯁꯤꯅꯦ, ꯍꯜꯂꯛꯑꯔꯣꯏꯗꯕ ꯃꯇꯝꯅꯦ, ꯑꯅꯤꯁꯤ ꯇꯥꯁꯤꯜꯂꯒ ꯄꯨꯟꯁꯤ ꯈꯣꯡꯆꯠ ꯍꯥꯏꯅ ꯆꯠꯂꯤꯅꯦꯕ ꯀꯣ꯫ ꯑꯗꯨꯅ ꯄꯪꯆꯨꯋꯦꯂꯤꯇꯤ, ꯃꯇꯝꯁꯦ ꯑꯉꯛꯄꯗ ꯇꯥꯡꯅ ꯁꯤꯖꯤꯟꯅꯧꯀꯣ꯫ ꯑꯗꯨꯒ ꯐꯥꯔꯝ ꯗꯤꯇꯔꯃꯤꯅꯦꯁꯟ ꯀꯣ, ꯑꯩꯅ ꯇꯧꯒꯦ ꯈꯟꯈ꯭ꯔꯗꯤ ꯐꯤꯔꯦꯞ ꯐꯖꯅ ꯂꯩꯕ꯫ ꯑꯗꯨꯒ sense of belongingness and patriotism, ꯏꯔꯩꯄꯥꯛꯇꯤ ꯈꯔ ꯅꯨꯡꯁꯤꯒꯗꯧꯕꯀꯣ꯫ ꯏꯔꯩꯄꯥꯛ ꯅꯨꯡꯁꯤꯗ꯭ꯔꯗꯤ ꯅꯪꯅ ꯊꯥꯔꯤꯕ ꯄꯣꯠꯇꯣ ꯑꯩꯒꯤ ꯃꯤꯅ ꯆꯥꯅꯕꯅꯤꯀꯣ ꯍꯥꯏꯅ ꯈꯜꯂꯗꯤ ꯐꯠꯇꯕ ꯍꯥꯞꯇꯕ ꯌꯥꯏꯌꯦ, ꯄꯣꯠꯌꯥꯟ ꯇꯧꯗꯕ ꯌꯥꯏꯀꯣ꯫ ꯑꯣꯐꯤꯁꯥꯔ ꯑꯣꯏꯔꯁꯨ ꯁꯦꯟ ꯆꯥꯗꯕ ꯌꯥꯏ, ꯃꯟꯇ꯭ꯔꯤ ꯑꯣꯏꯔꯁꯨ ꯅꯨꯄꯤ ꯂꯣꯟꯗꯕ ꯌꯥꯏ, ꯍꯥ, ꯁꯦꯟꯁꯨ ꯆꯥꯗꯕ ꯌꯥꯏ, ꯅꯠꯇ꯭ꯔꯥ? ꯑꯗ ꯁꯤꯒꯤ sense of belongingness, sense of patriotism ꯄꯨꯂꯞꯁꯦ ꯃꯁꯤꯕꯨ ꯑꯩꯈꯣꯏꯅ ꯀꯔꯤ ꯀꯧꯒꯦꯗ, ꯅꯦꯁꯅꯦꯜ ꯀꯦꯔꯦꯛꯇꯔ ꯀꯧꯋꯦꯕ꯫ ꯖꯄꯥꯟꯅꯒ ꯆꯦꯜꯂꯤꯁꯦ꯫ ꯑꯗꯣ ꯑꯩꯈꯣꯏꯒꯤꯗꯤ ꯋꯥꯠꯍꯧꯔꯦꯕ, ꯂꯩꯇ꯭ꯔꯦꯕ꯫ ꯑꯗꯣ ꯅꯣꯏꯅꯅꯦ ꯃꯁꯤ ꯁꯥꯒꯠꯅꯕ, ꯃꯣꯜ ꯇꯧꯅꯕ ꯍꯣꯠꯅꯒꯗꯧꯅꯦꯕ꯫ ꯁꯤꯅ ꯁꯣ ꯑꯣꯏꯗꯣꯏꯅꯦꯕꯀꯣ꯫ ꯑꯗꯨꯒ ꯑꯃꯒ, ꯁꯣꯖꯩ ꯂꯩꯇꯕ ꯁꯣ ꯄ꯭ꯔꯤꯊꯤꯕꯤꯗ ꯂꯩꯇꯦꯕ꯫ ꯌꯥꯏꯀꯣ? ꯁꯣ ꯍꯥꯏꯗꯤ ꯁꯣꯕꯨꯝꯗꯣ꯫ ꯑꯗ ꯁꯣ ꯑꯃ ꯊꯤꯡꯖꯤꯜꯂ ꯍꯥꯡꯗꯣꯛꯇ꯭ꯔꯥ? ꯁꯤꯒꯤ ꯁꯣ ꯃꯄꯨꯝꯁꯦ ꯁꯥꯕ ꯀꯥꯟꯗꯅꯦ, ꯁꯣ ꯃꯆꯩꯗꯨꯒ ꯄꯨꯟ ꯄꯨꯟ ꯁꯥꯏꯅꯦꯕ ꯀꯣꯝꯄꯦꯅꯤꯅ꯫ ꯁꯣꯖꯩ ꯂꯩꯇꯕ ꯁꯣ ꯂꯩꯇꯦꯕ꯫ ꯋꯥꯊꯣꯛ, ꯄ꯭ꯔꯣꯕ꯭ꯂꯦꯝ ꯐꯅꯌꯥꯝ ꯑꯣꯏꯁꯅꯣꯕ, ꯁꯣꯂꯨꯁꯟ ꯁꯣꯏꯗꯅ ꯂꯩꯅꯦꯕ꯫ ꯅꯣꯏꯅ ꯇꯧꯗꯕꯩꯅꯤ, ꯈꯟꯗꯕꯩꯅꯦꯕ꯫ ꯄꯨꯊꯣꯛꯑꯣ, ꯈꯜꯂꯣ, ꯁꯣꯏꯗꯅ ꯂꯩꯅꯦꯕ꯫ ꯃꯤ ꯑꯣꯏꯅꯤꯡꯉꯦꯅ ꯑꯗꯨꯝ ꯑꯣꯏꯅꯦꯕ꯫ ꯁꯣ ꯂꯩꯇꯕ ꯁꯣ ꯃꯄꯨꯝ ꯂꯩꯇꯦꯕ, ꯁꯣꯖꯩ ꯌꯥꯎꯗꯕ ꯀꯣ꯫ ꯑꯗꯣ ꯄꯔꯤꯈꯥ ꯐꯖꯅ ꯐꯔꯣ, ꯍꯥꯏꯔꯤꯕ ꯃꯌꯥꯝꯁꯦ ꯐꯖꯅ ꯇꯧꯔꯁꯤ, ꯃꯔꯛ ꯃꯔꯛꯇ ꯄꯥꯎ ꯐꯥꯎꯅꯁꯤ, ꯏꯃꯥ ꯏꯄꯥ ꯌꯥꯝ ꯂꯨꯅ ꯇꯧꯀꯣ꯫ ꯕꯣꯕꯣꯛ ꯄꯨꯄꯨ ꯂꯩꯔꯒꯗꯤ ꯑꯃꯨꯛꯀ ꯍꯦꯟꯅ ꯂꯨꯅ ꯇꯧꯕꯤꯌꯣ꯫ ꯃꯣꯏꯅ ꯕꯣꯔ ꯄꯤꯔꯝꯕꯁꯦ ꯂꯥꯏꯗꯒꯤ ꯍꯦꯟꯅ ꯕꯣꯔ ꯆꯥꯎꯕꯅꯦ ꯀꯣ꯫ Thank you very much.